ꯑꯍꯥꯟꯕꯃꯛꯇꯗ ꯉꯁꯤꯒꯤ ꯄꯨꯛꯅꯤꯡꯒꯤ ꯋꯥꯔꯣꯜ ꯊꯧꯔꯝ ꯃꯤꯠꯌꯦꯡ ꯇꯥꯕꯤꯔꯤꯕꯁꯤꯡ ꯑꯃꯗꯤ ꯇꯥꯕꯤꯔꯤꯕꯁꯤꯡꯕꯨ ꯖꯦꯝꯁ ꯁꯩꯒ꯭ꯔꯨꯖꯝꯅ ꯇꯔꯥꯝꯅ ꯑꯣꯛꯆꯕꯒ ꯂꯣꯏꯅꯅ ꯑꯩꯀꯣꯛ ꯅꯣꯟꯅ ꯈꯨꯔꯨꯝꯖꯔꯤ꯫ ꯉꯁꯤꯒꯤ ꯄꯨꯛꯅꯤꯡꯒꯤ ꯋꯥꯔꯣꯜꯒꯤꯗꯃꯛꯇ ꯁꯤꯖꯤꯟꯅꯖꯔꯤꯕ ꯅꯝꯕꯔ 9077282001 ꯍꯥꯏꯔꯤꯕ ꯅꯝꯕꯔꯁꯤ ꯁ꯭ꯀ꯭ꯔꯤꯟꯗ ꯂꯩꯖꯔꯤ꯫ ꯂꯣꯏꯅꯅ ꯊꯧꯔꯝ ꯑꯁꯤꯒꯤ ꯚꯤꯗꯤꯑꯣ ꯀꯣꯜꯒꯤꯗꯃꯛ ꯊꯝꯖꯔꯤꯕ ꯅꯝꯕꯔ 7005707808 ꯍꯥꯏꯔꯤꯕ ꯅꯝꯕꯔꯁꯤ ꯁ꯭ꯀ꯭ꯔꯤꯟꯗ ꯂꯩꯖꯔꯤ꯫ ꯉꯁꯤꯒꯤ ꯊꯧꯔꯝ ꯑꯁꯤꯒꯤ ꯑꯍꯥꯟꯕꯗ ꯅꯨꯡꯇꯤꯒꯤ ꯐꯣꯡꯂꯤꯕ ꯄꯥꯎꯆꯦꯁꯤꯡꯒꯤ ꯍꯦꯗꯂꯥꯏꯟꯁ ꯈꯔ ꯑꯍꯥꯟꯕꯗ ꯄꯤꯖꯒꯦ꯫ ꯃꯄꯨꯡ ꯑꯣꯏꯕ ꯄꯥꯎ ꯄꯨꯁꯄꯔꯥꯅꯤ ꯂꯥꯏꯁ꯭ꯔꯝꯅ ꯃꯤꯌꯥꯝꯗ ꯉꯁꯤꯒꯤ ꯄꯤꯕꯤꯈ꯭ꯔꯦ꯫ ꯂꯣꯏꯅꯅ ꯉꯁꯤꯒꯤ ꯁꯟꯗꯣꯛꯆꯔꯤꯕ ꯊꯧꯔꯝ ꯑꯁꯤ 90.0 ꯋꯥꯍꯣꯡ ꯔꯦꯗꯤꯑꯣ, ꯃꯅꯤꯄꯨꯔꯗ ꯏꯅꯧ ꯅꯧꯅ ꯁꯥꯐꯣꯡ ꯂꯧꯂꯤꯕ ꯑꯁꯤꯒꯨꯝꯕ ꯔꯦꯗꯤꯑꯣ ꯆꯦꯅꯦꯜꯁꯦ ꯂꯥꯟꯊꯣꯛꯆꯕ ꯊꯧꯔꯝꯅꯤ꯫ ꯂꯣꯏꯅꯅ IS ꯀꯣꯝꯗ 1 ꯇꯨ 9, SKTV, ꯂꯣꯏꯅꯅ ꯗꯥꯏꯃꯟ TV Facebook ꯑꯃꯗꯤ ꯌꯨꯇ꯭ꯌꯨꯕ, GTPL cable, elite TV, Manipur online radio ꯍꯥꯏꯔꯤꯕ ꯇꯣꯉꯥꯟ ꯇꯣꯉꯥꯟꯕ ꯄ꯭ꯂꯦꯠꯐꯣꯔꯝꯁꯤꯡꯁꯤꯗ ꯂꯥꯟꯊꯣꯛꯆꯕ ꯊꯧꯔꯝꯅꯤ꯫ ꯁꯅꯥ ꯂꯩꯄꯥꯛ ꯄꯥꯎꯆꯦꯒꯤ ꯍꯦꯗꯂꯥꯏꯟꯁꯇ ꯃꯤꯅꯤꯁꯇ꯭ꯔꯤꯅ ꯈꯪꯍꯜꯂꯛꯄ ꯃꯇꯨꯡ ꯏꯟꯅ ꯃꯅꯤꯄꯨꯔꯗꯁꯨ ꯃꯣꯛ ꯗ꯭ꯔꯤꯜ ꯄꯥꯡꯊꯣꯛꯈ꯭ꯔꯤ꯫ ꯏꯟꯗꯤꯌꯥꯒꯤ ꯑꯦꯌꯔ ꯁ꯭ꯇ꯭ꯔꯥꯏꯛꯇ ꯇꯦꯔꯣꯔꯤꯁ 70 ꯔꯣꯝ ꯍꯥꯠꯈ꯭ꯔꯦ꯫ ꯄ꯭ꯔꯥꯏꯝ ꯃꯤꯅꯤꯁꯇꯔꯅ ꯆꯦꯌꯔ ꯂꯧꯗꯨꯅ ꯌꯨꯅꯤꯌꯟ ꯀꯦꯕꯤꯅꯦꯠ ꯐꯝꯈ꯭ꯔꯦ꯫ ꯂꯣꯏꯅꯅ ꯔꯤꯝꯁꯀꯤ ꯗꯤꯔꯦꯛꯇꯔ ꯁꯤꯟꯗꯣꯛꯎ ꯍꯥꯏꯅ ꯈꯣꯡꯖꯪ ꯆꯪꯁꯤꯜꯂꯛꯈ꯭ꯔꯦ꯫ IDPꯁꯤꯡꯅ ꯈꯣꯡꯖꯪ ꯆꯪꯁꯤꯟꯕ ꯍꯧꯔꯒꯅꯤ ꯍꯥꯏꯔꯤ꯫ ꯕꯔꯥꯛ ꯍꯣꯁꯇꯦꯜꯒꯤ ꯋꯥꯊꯣꯛ ꯌꯦꯡꯁꯤꯟꯕ ꯗꯣꯅꯔ ꯃꯤꯅꯤꯁꯇꯔꯗ ꯆꯦꯔꯣꯜ ꯄꯤꯁꯤꯟꯈ꯭ꯔꯦ ꯍꯥꯏꯔꯤ꯫ ꯂꯣꯏꯅꯅ ꯒꯕꯔꯅꯔꯅ ꯆꯥꯟꯗꯦꯜ ꯗꯤꯁꯇ꯭ꯔꯤꯛꯀꯤ ꯃꯐꯝꯁꯤꯡ ꯌꯦꯡꯁꯤꯟꯈ꯭ꯔꯦ꯫ ꯁ꯭ꯇꯦꯠ ꯂꯦꯚꯦꯜ ꯀ꯭ꯋꯤꯖ ꯄꯥꯡꯊꯣꯛꯂꯒꯅꯤ꯫ ꯂꯣꯏꯅꯅ ꯄ꯭ꯔꯁꯤꯗꯦꯟꯠ ꯔꯨꯜ ꯂꯧꯊꯣꯛꯎ, ꯕꯤꯔꯦꯟꯅ ꯂꯨꯆꯤꯡꯕ ꯂꯩꯉꯥꯛ ꯁꯦꯝꯕꯤꯔꯣ ꯍꯥꯏꯅ ꯏꯆꯝꯅ ꯐꯣꯡꯗꯣꯔꯛꯂꯤ꯫ ꯅꯦꯄꯥꯜꯒꯤ ꯏꯁꯤꯃꯣꯠꯇ ꯆꯠꯂꯨꯕ ꯃꯦꯗꯤꯌꯥ ꯑꯦꯛꯁꯄꯣꯖꯔ ꯚꯤꯖꯤꯠ ꯂꯣꯏꯁꯤꯟꯈ꯭ꯔꯦ꯫ ꯃꯁꯤꯒ ꯂꯣꯏꯅꯅ ꯇꯣꯉꯥꯟ ꯇꯣꯉꯥꯟꯕ ꯄꯥꯎꯆꯦ ꯈꯔꯗꯒꯤ ꯑꯃꯨꯛ ꯍꯦꯗꯂꯥꯏꯟꯁ ꯈꯔ ꯄꯤꯖꯒꯦ, ꯑꯗꯨꯒ ꯃꯄꯥꯟꯒꯤ ꯑꯣꯏꯕ ꯄꯥꯎ ꯈꯔ ꯑꯃꯨꯛ ꯄꯤꯖꯒꯦ꯫ ꯄꯥꯟꯗꯝꯒꯤ ꯍꯦꯗꯂꯥꯏꯟꯁꯇꯁꯨ ꯏꯟꯗꯤꯌꯥꯅ ꯄꯥꯀꯤꯁꯇꯥꯟꯒꯤ ꯇꯦꯔꯣꯔꯤꯁ ꯁꯥꯏꯠ ꯃꯥꯄꯟꯗ ꯑꯦꯌꯔ ꯁ꯭ꯇ꯭ꯔꯥꯏꯛ ꯆꯠꯊꯈ꯭ꯔꯦ꯫ ꯃꯁꯤꯒꯤ ꯄꯥꯎꯈꯨꯝ ꯑꯣꯏꯅ ꯄꯥꯀꯤꯁꯇꯥꯟ ꯂꯥꯟꯃꯤꯅ ꯖꯝꯃꯨ ꯑꯦꯟ ꯀꯥꯁꯃꯤꯔꯗ ꯑꯍꯤꯡꯗ ꯂꯥꯟꯗꯥꯔꯛꯈ꯭ꯔꯦ꯫ ꯂꯣꯏꯅꯅ ꯒꯕꯔꯅꯔꯗ ꯆꯥꯟꯗꯦꯜ ꯆꯠꯇꯨꯅ ꯂꯣ ꯑꯦꯟ ꯑꯣꯔꯗꯔ ꯐꯤꯕꯝ ꯌꯦꯡꯁꯤꯟꯈ꯭ꯔꯦ ꯍꯥꯏꯕ ꯑꯃ ꯄꯥꯎ ꯆꯞ ꯃꯥꯟꯅꯅ ꯌꯥꯎꯔꯦ꯫ ꯂꯣꯏꯅꯅ ꯒꯕꯔꯅꯔꯅ ꯑꯀꯟꯕ ꯃꯤꯠꯌꯦꯡ ꯆꯪꯕꯤꯗꯨꯅ ꯔꯤꯐ꯭ꯌꯨꯖꯤꯁꯤꯡ ꯃꯔꯝꯗ ꯍꯜꯍꯟꯈꯤꯅꯕ ꯍꯣꯠꯅꯕꯤꯌꯨ ꯍꯥꯏꯅ ꯔꯤꯞꯀꯣꯅ ꯐꯣꯡꯗꯣꯔꯛꯂꯤ꯫ ꯃꯤꯌꯥꯝꯅ ꯀꯝꯄ꯭ꯂꯦꯟ ꯇꯧꯔꯛꯅꯕ ꯃꯍꯨꯠ ꯗꯤꯔꯦꯛꯇꯔꯅ ꯈꯪꯍꯜꯂꯛꯂꯦ ꯍꯥꯏꯕ ꯋꯥꯔꯣꯜ꯫ ꯃꯅꯤꯄꯨꯔꯗꯒꯤ ꯄꯥꯎꯃꯤꯁꯤꯡꯒꯤ ꯅꯦꯄꯥꯜ ꯈꯣꯡꯆꯠ ꯂꯣꯏꯁꯤꯟꯈ꯭ꯔꯦ꯫ ꯁ꯭ꯀꯨꯜ ꯀꯦꯝꯄꯁ ꯃꯅꯨꯡꯗ ꯁꯦꯀ꯭ꯌꯨꯔꯤꯇꯤꯁꯤꯡꯅ ꯑꯣꯄꯔꯦꯁꯟ ꯆꯠꯊꯅꯕ ꯍꯣꯠꯅꯔꯝꯕꯒꯤ ꯃꯥꯌꯣꯛꯇ ꯈꯣꯡꯖꯪ ꯆꯪꯁꯤꯟꯈ꯭ꯔꯦ ꯍꯥꯏꯔꯤ꯫ ꯂꯩꯉꯥꯛꯄꯁꯤꯡꯅ ꯄꯨꯛꯆꯦꯜ ꯈꯣꯡꯌꯥꯟ ꯇꯤꯟꯅꯗꯕꯗꯒꯤ ꯂꯝꯗꯝ ꯑꯁꯤꯒꯤ ꯈꯣꯡꯊꯥꯡ ꯀꯌꯥꯔꯛ ꯑꯋꯥꯕ ꯃꯥꯌꯣꯛꯅꯕꯅꯤ ꯍꯥꯏꯅ ꯄ꯭ꯔꯣꯐꯦꯁꯔ ꯒꯣꯅꯦꯟꯗ꯭ꯔꯣꯅ ꯐꯣꯡꯗꯣꯛꯈ꯭ꯔꯦ꯫ ꯍꯨꯌꯦꯟ ꯂꯥꯟꯄꯥꯎꯒꯤ ꯍꯦꯗꯂꯥꯏꯟꯁꯇꯁꯨ ꯏꯟꯗꯤꯌꯥꯅ ꯑꯣꯄꯔꯦꯁꯟ ꯁꯤꯟꯗꯨꯔ ꯆꯠꯊꯕ ꯍꯧꯈ꯭ꯔꯦ꯫ ꯄꯥꯀꯤꯁꯇꯥꯟꯅ ꯕꯣꯝ ꯑꯃꯁꯨꯡ ꯅꯣꯡꯃꯩ ꯀꯥꯞꯁꯤꯜꯂꯛꯄꯗ 15 ꯁꯤꯔꯦ, 43 ꯁꯣꯛꯂꯦ꯫ ꯄꯥꯀꯤꯁꯇꯥꯟ ꯑꯃꯗꯤ ꯄꯥꯀꯤꯁꯇꯥꯟ ꯑꯣꯀꯨꯄꯥꯏꯗ ꯀꯥꯁꯃꯤꯔꯗ ꯂꯩꯕ ꯇꯦꯔꯣꯔ ꯀꯦꯝꯞꯁꯤꯡꯗ ꯊꯨꯒꯥꯏꯒꯗꯕꯅꯤ ꯍꯥꯏꯅ ꯔꯥꯖꯅꯥꯊꯅ ꯐꯣꯡꯗꯣꯛꯈ꯭ꯔꯦ꯫ ꯑꯔꯥꯟꯕ ꯃꯑꯣꯡꯗ ꯁꯤꯖꯤꯟꯅꯕ ꯁꯤꯝ ꯀꯥꯔꯗ ꯌꯣꯜꯂꯝꯕ ꯅꯍꯥ ꯑꯅꯤ ꯐꯥꯔꯦ ꯍꯥꯏꯔꯤ꯫ ꯃꯍꯩꯔꯣꯏꯁꯤꯡ ꯄꯨꯊꯣꯛ ꯄꯨꯁꯤꯟ ꯇꯧꯕꯗ ꯆꯠꯅ ꯀꯥꯡꯂꯣꯟ ꯉꯥꯛꯂꯤꯕ꯭ꯔꯥ ꯍꯥꯏꯕꯗꯨ ꯌꯦꯡꯁꯤꯟꯕ ꯍꯧꯔꯒꯅꯤ ꯍꯥꯏꯅ ꯏꯖꯨꯀꯦꯁꯟ ꯗꯤꯔꯦꯛꯇꯔꯅ ꯐꯣꯡꯗꯣꯔꯛꯈ꯭ꯔꯦ꯫ ꯕꯥꯔ ꯀꯥꯎꯟꯁꯤꯜ ꯑꯣꯐ ꯃꯅꯤꯄꯨꯔꯒꯤ ꯋꯥꯔꯣꯜ ꯑꯃꯁꯨ ꯌꯥꯎꯔꯤ꯫ ꯂꯣꯏꯅꯅ ꯅꯤꯡꯁꯤꯡꯂꯤ ꯈꯨꯔꯥꯏꯖꯝ ꯐꯨꯂꯦꯟꯗ꯭ꯔꯣ ꯄꯥꯡꯊꯣꯛꯀꯗꯧꯔꯤ ꯍꯥꯏꯔꯤ꯫ ꯄꯣꯅꯐꯝꯒꯤ ꯄꯥꯎꯆꯦꯒꯤ ꯍꯦꯗꯂꯥꯏꯟꯁꯇꯁꯨ ꯏꯟꯗꯤꯌꯥꯅ ꯑꯣꯄꯔꯦꯁꯟ ꯁꯤꯟꯗꯨꯔꯒꯤ ꯃꯈꯥꯗ ꯇꯦꯔꯣꯔꯤꯁ ꯀꯦꯝꯞ ꯃꯥꯄꯟ ꯊꯨꯒꯥꯏꯈ꯭ꯔꯦ ꯍꯥꯏꯕ ꯄꯥꯎ ꯆꯞ ꯃꯥꯟꯅꯅ ꯌꯥꯎꯔꯦ꯫ ꯑꯣꯄꯔꯦꯁꯟ ꯁꯤꯟꯗꯨꯔꯅ ꯑꯖꯔ ꯃꯁꯨꯗꯀꯤ ꯏꯃꯨꯡ ꯃꯅꯨꯡꯒꯤ ꯃꯤꯑꯣꯏ 10 ꯍꯥꯠꯈ꯭ꯔꯦ ꯍꯥꯏ, ꯄꯥꯎ ꯈꯔꯗꯅ 14 ꯁꯤꯈ꯭ꯔꯦ ꯍꯥꯏꯕꯅꯆꯤꯡꯕꯁꯨ ꯌꯥꯎꯔꯤ꯫ ꯑꯃꯔꯣꯝꯗ ꯂꯥꯜꯍꯧꯂꯨꯞꯀꯤ ꯃꯤꯁꯤꯡ ꯂꯦꯞꯇꯅ ꯐꯥꯒꯠꯂꯤ, ꯈꯨꯠꯂꯥꯏ ꯀꯌꯥꯁꯨ ꯐꯥꯒꯠꯂꯤ꯫ ꯀꯦꯄꯥꯁꯤꯇꯤ ꯍꯦꯟꯅ ꯄꯨꯗꯅꯅꯕ ꯃꯍꯩꯔꯣꯏ ꯄꯨꯕ ꯒꯥꯔꯤꯁꯤꯡ ꯌꯦꯡꯁꯤꯟꯕ ꯍꯧꯔꯒꯅꯤ ꯍꯥꯏꯅ ꯗꯤꯔꯦꯛꯇꯔꯅ ꯐꯣꯡꯗꯣꯛꯈ꯭ꯔꯦ꯫ ꯕꯤꯔꯂꯥ ꯑꯃꯁꯨꯡ ꯏꯔꯥ ꯐꯥꯏꯅꯥꯟꯁꯀꯤ ꯗꯤꯔꯦꯛꯇꯔ ꯃꯦꯘꯆꯟꯗ꯭ꯔ ꯐꯥꯔꯦ꯫ ꯄꯨꯂꯤꯁꯅ ꯀꯁꯇꯗꯤꯗ ꯔꯤꯃꯥꯟ ꯂꯧꯊꯈ꯭ꯔꯦ ꯍꯥꯏꯔꯤ꯫ ꯂꯣꯏꯅꯅ ꯃꯄꯥꯟꯒꯤ ꯑꯣꯏꯕ ꯄꯥꯎ ꯈꯔ ꯇꯦꯟꯇꯛꯅ ꯄꯤꯖꯔꯤ꯫ ꯄꯥꯀꯤꯁꯇꯥꯟꯒꯤ ꯇꯦꯔꯣꯔꯤꯁꯅ ꯍꯥꯠꯈꯤꯕ ꯃꯤꯆꯝ 26ꯀꯤ ꯂꯃꯟꯗꯤ ꯅꯔꯦꯟꯗ꯭ꯔ ꯃꯣꯗꯤꯅ ꯁꯨꯞꯅꯇꯪꯒꯤ ꯅꯨꯃꯤꯠ 15ꯅꯤ ꯃꯅꯨꯡꯗ ꯏꯌꯥꯔ ꯁ꯭ꯇ꯭ꯔꯥꯏꯛ 24 ꯔꯣꯝ ꯆꯠꯊꯗꯨꯅ ꯇꯦꯔꯣꯔꯤꯁ 70 ꯍꯥꯠꯂꯒ ꯄꯥꯎꯈꯨꯝ ꯄꯤꯈ꯭ꯔꯦ꯫ ꯑꯃꯔꯣꯝꯗ ꯁꯨꯞꯅꯇꯒꯤ ꯃꯤꯅꯤꯠ 25ꯗ ꯏꯟꯗꯤꯌꯥꯅ ꯁꯥꯕꯥꯁꯀꯤ ꯂꯩꯉꯥꯛꯇ ꯄꯔꯥ ꯇꯝꯕꯤꯗꯨꯅ ꯄꯥꯀꯤꯁꯇꯥꯟ ꯄꯨꯝꯅꯃꯛ ꯊꯛ ꯊꯛ ꯅꯤꯛꯍꯟꯈ꯭ꯔꯦ꯫ ꯏꯟꯗꯤꯌꯥꯒꯤ ꯑꯦꯌꯔ ꯁ꯭ꯇ꯭ꯔꯥꯏꯛꯇ ꯁꯥꯊꯤꯔꯕ ꯇꯦꯔꯣꯔꯤꯁ ꯃꯧꯂꯥꯅꯥ ꯃꯥꯁꯨꯗꯀꯤ ꯏꯃꯨꯡ ꯃꯅꯨꯡꯒꯤ ꯃꯤꯑꯣꯏ 10ꯔꯣꯝ ꯁꯤꯈ꯭ꯔꯦ ꯍꯥꯏꯕ ꯄꯥꯎ ꯌꯥꯎꯔꯤ꯫ ꯔꯁꯤꯌꯥꯅ ꯌꯨꯀ꯭ꯔꯦꯟꯗ ꯃꯤꯁꯥꯏꯜ ꯑꯃꯗꯤ ꯗ꯭ꯔꯣꯟ ꯑꯦꯇꯦꯛ ꯆꯠꯊꯗꯨꯅ ꯏꯅꯧ ꯅꯧꯅ ꯂꯥꯟꯗꯥꯈ꯭ꯔꯦ꯫ ꯄꯥꯀꯤꯁꯇꯥꯟ ꯃꯆꯦꯠ ꯑꯅꯤ ꯊꯣꯛꯅ ꯀꯥꯏꯕ ꯌꯥꯕꯒꯤ ꯐꯤꯕꯝꯗ ꯂꯥꯛꯈ꯭ꯔꯦ ꯍꯥꯏꯅ ꯔꯤꯄꯣꯔꯠ ꯑꯃꯅ ꯄꯜꯂꯤ꯫ ꯀꯞꯄ ꯅꯠꯇꯅ ꯑꯇꯣꯞꯄ ꯄꯥꯝꯕꯩ ꯂꯩꯇ꯭ꯔꯕ ꯄꯥꯀꯤꯁꯇꯥꯟꯅ ꯂꯃꯟꯗꯤ ꯈꯨꯝꯅꯤꯡꯕꯅ ꯇꯥꯟꯅꯕꯗꯤ ꯍꯧꯈ꯭ꯔꯦ꯫ ꯂꯣꯏꯅꯅ ꯏꯟꯗꯤꯌꯥꯅ ꯑꯦꯌꯔ ꯁ꯭ꯇ꯭ꯔꯥꯏꯛ ꯆꯠꯊꯕ ꯎꯕꯗ USꯅ ꯄꯥꯀꯤꯁꯇꯥꯟ ꯆꯠꯇꯅꯕ ꯇ꯭ꯔꯦꯚꯦꯜ ꯑꯦꯗꯚꯥꯏꯖꯔꯤ ꯊꯣꯛꯈ꯭ꯔꯦ ꯍꯥꯏꯔꯤ꯫ ꯒꯥꯖꯥꯒꯤ ꯁ꯭ꯀꯨꯜꯗ ꯏꯖꯔꯦꯜꯅ ꯕꯣꯝ ꯊꯥꯗꯗꯨꯅ ꯑꯉꯥꯡ ꯌꯥꯎꯅ ꯃꯤꯑꯣꯏ 60 ꯉꯔꯥꯡ ꯍꯥꯠꯈ꯭ꯔꯦ꯫ ꯃꯁꯤꯒ ꯂꯣꯏꯅꯅ ꯂꯣꯏꯖꯔꯦ ꯅꯨꯡꯇꯤꯒꯤ ꯐꯣꯡꯂꯤꯕ ꯄꯥꯎꯆꯦꯁꯤꯡ ꯈꯔꯗꯒꯤ ꯂꯧꯊꯣꯛꯆꯕ ꯃꯔꯨꯑꯣꯏꯕ ꯄꯥꯎ ꯈꯔ꯫ ꯃꯈꯥ ꯇꯥꯔꯛꯄꯁꯦ ꯑꯩꯈꯣꯏꯒꯤ ꯅꯝꯕꯔꯗ ꯀꯣꯜ ꯇꯧꯕꯤꯗꯨꯅ ꯊꯧꯔꯝ ꯑꯁꯤꯗ ꯁꯔꯨꯛ ꯌꯥꯕꯤꯌꯨ꯫ ꯑꯩꯈꯣꯏꯒꯤ ꯅꯝꯕꯔ ꯍꯥꯡꯗꯣꯛꯆꯔꯦ꯫ ꯉꯁꯤꯒꯤ ꯑꯣꯏꯅ ꯁꯤꯖꯤꯟꯅꯖꯔꯤꯕ ꯅꯝꯕꯔꯁꯤ 9077282001ꯅꯤ꯫ ꯉꯁꯤꯒꯤ ꯊꯧꯔꯝ ꯑꯁꯤ ꯁꯨꯞꯅꯇꯪꯒꯤ ꯄꯨꯡ 1ꯈꯛ ꯄꯥꯡꯊꯣꯛꯆꯒꯗꯕ ꯊꯧꯔꯝꯅꯤ꯫ ꯑꯣꯂꯦꯟꯅ ꯉꯁꯤ ꯑꯃꯨꯛ ꯑꯥꯎꯠ ꯑꯣꯐ ꯁ꯭ꯇꯦꯁꯟ ꯑꯣꯏꯕ ꯍꯥꯏꯕ ꯇꯥꯔꯦ꯫ ꯑꯗ ꯏꯁꯥꯒꯤ ꯑꯣꯏꯅꯁꯨ ꯉꯁꯤꯗꯤ ꯌꯥꯝ ꯆꯤꯟꯕ ꯅꯨꯃꯤꯠꯅꯤ꯫ ꯑꯗꯨꯒ ꯂꯤꯂꯥ ꯑꯅꯧꯕ ꯐꯣꯡꯒꯗꯕ ꯍꯥꯏꯕ ꯇꯥꯔꯦ, ꯅꯤꯉꯣꯜ ꯃꯋꯥ ꯍꯥꯏꯅ ꯊꯣꯟꯕ ꯁꯨꯃꯥꯡ ꯀꯨꯝꯍꯩ, ꯁꯨꯃꯥꯡ ꯂꯤꯂꯥ ꯋꯥꯡꯖꯤꯡ ꯍꯩꯇꯨꯞꯄꯣꯛꯄꯤꯗ ꯐꯣꯡꯒꯗꯕꯅꯤ ꯅꯨꯃꯤꯗꯥꯡ ꯋꯥꯏꯔꯝ꯫ ꯑꯗꯨꯅ ꯂꯤꯂꯥ ꯑꯁꯤꯒꯤꯁꯨ ꯑꯩꯈꯣꯏꯅ ꯌꯥꯝꯅ ꯍꯥꯏꯇꯥꯔꯦ, ꯌꯥꯝ ꯆꯤꯟꯕ ꯇꯥꯟꯖꯥ ꯑꯃ ꯑꯣꯏꯕ꯫ ꯊꯥꯒꯠꯆꯔꯤ ꯄꯨꯝꯅꯃꯛ ꯉꯁꯤꯒꯤ ꯊꯧꯔꯝꯁꯤꯗ ꯌꯥꯎꯕꯤꯔꯤꯕꯁꯤꯡ, ꯇꯥꯕꯤꯔꯤꯕ, ꯃꯤꯠꯌꯦꯡ ꯇꯥꯕꯤꯔꯤꯕꯁꯤꯡ꯫ ꯑꯗꯨꯅ ꯄꯨꯡ 1ꯒꯤ ꯄꯥꯡꯊꯣꯛꯆꯔꯤꯕ ꯄꯨꯡ 12:30ꯁꯤꯅ 12:30ꯗꯒꯤ ꯄꯨꯡ 1:30 ꯐꯥꯎꯈꯛ ꯆꯠꯊꯒꯗꯕ ꯊꯧꯔꯝꯅꯤ꯫ ꯑꯗꯨꯒ ꯃꯁꯤꯒꯤ ꯃꯇꯨꯡꯗ ꯄ꯭ꯔꯣꯒ꯭ꯔꯥꯝꯁꯤꯡ, SMSꯀꯤ ꯄ꯭ꯔꯣꯒ꯭ꯔꯥꯝ ꯑꯗꯨꯒ ꯍꯥꯟꯅꯒꯤ ꯊꯝꯖꯕ ꯄ꯭ꯔꯣꯒ꯭ꯔꯥꯝꯁꯤꯡ ꯃꯈꯥ ꯇꯥꯅ ꯑꯗꯨꯃꯛ ꯆꯠꯊꯖꯒꯅꯤ꯫ ꯄ꯭ꯔꯣꯒ꯭ꯔꯥꯝ ꯑꯁꯤ ꯃꯊꯛ ꯃꯈꯥ ꯑꯣꯟꯊꯣꯛꯆꯕꯅꯤ ꯍꯥꯏꯇꯥꯔꯦ ꯉꯁꯤꯒꯤ ꯑꯣꯏꯅ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯍꯜꯂꯣ ꯁꯥꯔ, MG ꯅꯦꯆꯔ ꯅꯣꯔꯤꯡꯊꯣꯡꯗꯩꯅꯤ ꯁꯥꯔ꯫ ꯇꯥꯛꯄꯤꯌꯨ꯫ ꯀꯔꯤ ꯍꯥꯏꯕꯤꯅꯤꯡ? ꯑꯍꯥꯟꯕꯗ ꯁꯥꯔꯕꯨ ꯅꯣꯂꯨꯛꯆꯔꯤ, ꯗꯥꯏꯃꯟ ꯔꯦꯗꯤꯑꯣ ꯂꯥꯛꯆꯔꯒꯦ, ꯌꯥꯝ ꯅꯣꯂꯨꯛꯆꯔꯤ ꯁꯥꯔ꯫ ꯁꯥꯔꯅ ꯑꯥꯎꯠ ꯑꯣꯐ ꯁ꯭ꯇꯦꯁꯟ ꯑꯣꯏꯕꯗꯒꯤ ꯁꯥꯔ ꯑꯣꯂꯦꯟꯅ ꯃꯍꯨꯠ ꯁꯤꯜꯂ ꯇꯧꯕꯗꯣ ꯁꯥꯔ꯫ ꯍꯜꯂꯣ꯫ ꯍꯥꯏꯕꯤꯌꯨ, ꯍꯥꯏꯕꯤꯌꯨ꯫ ꯑꯣ, ꯌꯥꯝꯅ ꯅꯨꯡꯉꯥꯏ ꯁꯥꯔ, ꯌꯥꯝ ꯍꯩꯔꯦ ꯁꯥꯔ ꯑꯣꯂꯦꯟꯁꯨ꯫ ꯍꯣꯏ, ꯍꯣꯏ, ꯌꯥꯝ ꯅꯨꯡꯉꯥꯏꯖꯩ꯫ ꯑꯧ, ꯇꯥꯕꯗ ꯌꯥꯝ ꯅꯨꯡꯉꯥꯏꯌꯦ꯫ ꯑꯗꯨ ꯍꯥꯏꯖꯒꯦ ꯇꯧꯕꯅꯤ ꯁꯥꯔ꯫ ꯍꯣꯏ, ꯍꯣꯏ꯫ ꯑꯗꯒꯤ ꯁꯥꯔꯒꯤ ꯑꯉꯝꯕꯒꯤ ꯋꯥꯔꯤꯗꯣ ꯑꯗꯨꯁꯨ ꯌꯥꯝ ꯅꯨꯡꯉꯥꯏ꯫ ꯑꯗꯨꯕꯨ ꯑꯩꯈꯣꯏꯗꯤ ꯑꯍꯥꯟꯕꯒꯤ ꯄꯨꯡ 8:30ꯒꯤ ꯇꯥꯔꯒ ꯑꯊꯦꯡꯕꯒꯤ ꯂꯥꯏꯚꯀꯤꯗꯤ ꯇꯥꯕ ꯉꯝꯗꯦ, ꯅꯣꯡꯉꯥꯜꯂ ꯇꯥꯔꯦꯕ ꯁꯥꯔ꯫ ꯍꯣꯏ, ꯍꯣꯏ, ꯀꯩꯁꯨ ꯀꯥꯏꯗꯦ, ꯀꯩꯁꯨ ꯀꯥꯏꯗꯦ, ꯇꯥꯕꯤꯌꯨ꯫ ꯑꯗꯨ ꯍꯥꯏꯖꯒꯦ ꯇꯧꯕꯅꯤ ꯁꯥꯔ, ꯁꯥꯔꯅ ꯇꯧꯔꯝꯕ ꯄꯨꯝꯅꯃꯛꯁꯦ꯫ ꯁꯥꯔ, ꯂꯤꯂꯥ ꯍꯣꯏ, ꯍꯣꯏ꯫ ꯇꯝꯕ ꯆꯠꯄ꯭ꯔꯣ, ꯁꯥꯔ? ꯍꯣꯏ, ꯍꯣꯏ, ꯍꯣꯏ꯫ ꯊꯥꯒꯠꯆꯔꯤ ꯃꯦꯗꯥꯝ ꯀꯣ, ꯌꯥꯝ ꯅꯨꯡꯉꯥꯏꯖꯔꯦ꯫ ꯑꯥꯎꯠ ꯑꯣꯐ ꯁ꯭ꯇꯦꯁꯟ ꯂꯤꯂꯥꯁꯨ ꯆꯠꯆꯩ, ꯑꯗꯨꯒ ꯂꯤꯂꯥꯁꯨ ꯇꯝꯕ ꯍꯥꯏꯇꯥꯔꯦ, ꯑꯅꯤꯃꯛ ꯄꯨꯂꯞ ꯄꯨꯟꯁꯤꯟꯕ ꯍꯥꯏꯇꯥꯔꯦ ꯊꯕꯛꯁꯦ꯫ ꯑꯗꯨꯅ ꯊꯥꯒꯠꯆꯔꯤ ꯃꯦꯗꯥꯝ, ꯁꯔꯨꯛ ꯌꯥꯕꯤꯔꯛꯄ꯫ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ ꯁꯥꯔ, ꯑꯩ ꯀ꯭ꯋꯥꯀꯩꯊꯦꯜꯗꯒꯤ ꯃꯃꯥ ꯃꯦꯝꯆꯥꯅꯦ꯫ ꯇꯥꯛꯄꯤꯌꯨ, ꯀꯔꯤ ꯋꯥꯐꯝ ꯍꯥꯏꯕꯤꯅꯤꯡꯕ, ꯊꯧꯔꯝ ꯁꯔꯨꯛ ꯌꯥꯕꯤꯔꯛꯄ ꯍꯥꯏꯕꯤꯌꯨ꯫ ꯔꯦꯗꯤꯑꯣꯗꯗꯤ ꯍꯦꯛ ꯃꯨꯟꯈꯤꯕ, ꯑꯗꯒꯤ ꯇꯤꯚꯤꯗ ꯊꯥꯔꯨꯔꯦ, ꯅꯣ ꯏꯟꯄꯨꯠ ꯁꯤꯒꯅꯦꯜꯅ ꯂꯩꯔꯝꯕ꯫ ꯀꯞꯅꯤꯡꯗꯅꯅꯦ, ꯀꯣꯏꯆꯦꯟ ꯆꯦꯟꯕ ꯌꯥꯝ ꯌꯥꯎꯈ꯭ꯔꯦ ꯍꯟꯗꯛꯇꯤ ꯁꯥꯔ꯫ ꯔꯦꯗꯤꯑꯣꯗꯤ ꯑꯃꯨꯛ ꯐꯥꯈꯤꯗ꯭ꯔꯕ꯭ꯔꯣ, ꯀꯩꯗꯧꯔꯒꯦ? ꯔꯦꯗꯤꯑꯣꯗꯨ ꯊꯥꯖꯩꯌꯦꯕ, ꯑꯗꯣ 9.3, 90.3, 2 ꯑꯗꯨꯗꯁꯨ ꯃꯨꯟꯅꯕ, 90ꯗꯁꯨ ꯑꯗꯨꯝ ꯃꯨꯟꯅꯕ, ꯇꯥꯐꯝ ꯁꯨꯈꯪ ꯈꯪꯗꯕ꯫ ꯃꯈꯣꯟꯁꯦ ꯃꯤꯒꯤꯗꯨꯅ ꯍꯦꯟꯖꯜꯂꯛꯑꯕ, ꯑꯩꯈꯣꯏꯗ ꯁꯣꯟꯊꯔꯕ꯫ ꯇꯥꯐꯝ ꯈꯪꯗ꯭ꯔꯦ꯫ ꯇꯤꯚꯤꯗ ꯑꯃꯨꯛ ꯍꯧꯒꯠꯂꯒ ꯊꯥꯔꯦ꯫ ꯑꯗꯩ ꯇꯤꯚꯤꯗꯁꯨ ꯅꯣ ꯏꯟꯄꯨꯠ ꯁꯤꯒꯅꯦꯜ ꯑꯅ ꯂꯩꯔꯝꯃꯦ꯫ ꯍꯣꯏ, ꯉꯁꯤ ꯅꯤꯅꯤ ꯍꯨꯝꯅꯤꯁꯦ ꯉꯥꯎꯗꯅ ꯆꯦꯜꯂꯤ ꯁꯥꯔ꯫ ꯅꯨꯡꯉꯥꯏꯔꯀꯥꯟꯗ, ꯑꯗꯣ ꯍꯧꯖꯤꯛꯇꯤ ꯌꯥꯝ ꯅꯨꯡꯉꯥꯏꯕ ꯃꯇꯥꯡ ꯂꯥꯛꯑꯦꯀꯣ ꯁꯥꯔ꯫ ꯊꯋꯥꯏꯁꯨ ꯋꯥꯔꯦ, ꯌꯥꯝ ꯅꯨꯡꯉꯥꯏꯔꯦ꯫ ꯇꯤꯚꯤꯗ ꯌꯦꯡꯉꯀꯥꯟꯗꯗꯤ ꯑꯗꯨꯝ ꯐꯪꯉꯦ ꯅꯨꯡꯉꯥꯏꯅ꯫ ꯊꯦꯡꯉꯛꯑꯕꯅꯤꯅ ꯐꯃꯨꯡꯗ ꯍꯦꯛ ꯇꯥꯅꯤꯡꯉꯛꯏꯗꯣ꯫ ꯍꯣꯏ, ꯍꯣꯏ꯫ ꯑꯗꯣ ꯃꯨꯟꯅꯕꯁꯤꯗꯅꯦ, ꯈ꯭ꯋꯥꯏꯗꯒꯤ ꯅꯨꯡꯉꯥꯏꯇꯕ ꯑꯗꯨ ꯑꯣꯏꯔꯦ ꯑꯩꯈꯣꯏꯒꯤ ꯔꯦꯗꯤꯑꯣꯒꯤ ꯂꯥꯏꯟꯁꯦ ꯁꯥꯔ꯫ ꯑꯗꯨ ꯍꯥꯏꯖꯒꯦ ꯇꯧꯕꯅꯦ ꯑꯗꯣ꯫ ꯍꯣꯏ, ꯍꯟꯗꯛꯁꯤ ꯀ꯭ꯋꯥꯀꯩꯊꯦꯜ ꯁꯥꯏꯠ ꯂꯣꯝꯗ ꯍꯥꯏꯇꯥꯔꯦ, ꯀ꯭ꯋꯥꯀꯩꯊꯦꯜ ꯍꯥꯏꯒꯗ꯭ꯔꯥ, ꯀꯋꯥ ꯍꯥꯏꯒꯗ꯭ꯔꯥ, ꯁꯣꯝ ꯁꯥꯏꯠꯇꯒꯤ ꯑꯩꯈꯣꯏꯒꯤ ꯃꯁꯛ ꯃꯃꯤꯡ ꯈꯪꯗꯕ꯫ 90.4 ꯑꯣꯏꯔ ꯃꯥꯜꯂꯦ ꯌꯥꯝ ꯀꯟꯅ ꯀꯩꯅꯣ ꯇꯧꯔꯤꯁꯦ꯫ 90.4ꯗꯤ ꯃꯤꯒꯤ ꯑꯇꯣꯞꯄꯅꯤ, ꯍꯥꯟꯅꯒꯤ ꯂꯩꯖꯩ꯫ ꯑꯗꯨ ꯅꯠꯇꯦ, ꯑꯇꯣꯞꯄ ꯆꯦꯅꯦꯜ ꯑꯃ ꯍꯥꯏꯇꯥꯔꯦꯀꯣ꯫ ꯏꯃꯥ, ꯑꯩ ꯋꯥ ꯍꯥꯏꯖꯒꯦ, ꯏꯃꯥ ꯃꯨꯟꯅ ꯇꯥꯕꯤꯌꯨ꯫ ꯏꯃꯥꯅ ꯋꯥꯔꯝꯁꯤꯗ ꯈꯪꯕꯤꯅꯤꯡꯉꯗꯤꯀꯣ, ꯏꯃꯥ ꯇꯥꯕꯤꯌꯨ꯫ ꯍꯣꯏ꯫ ꯆꯦꯅꯦꯜ ꯑꯃ ꯍꯥꯏꯇꯥꯔꯦ, 90.1 ꯍꯥꯏꯗꯅ꯫ ꯆꯦꯅꯦꯜꯁꯦ ꯀꯔꯤꯅꯣ ꯈꯪꯗꯕ ꯑꯃꯈꯛꯅ ꯊꯥꯖꯤꯜꯂꯒ ꯊꯝ ꯂꯩꯔꯦꯕ꯫ ꯑꯗꯨꯅ ꯏꯝꯐꯥꯜ ꯂꯣꯝꯒꯤ ꯁꯥꯏꯠꯇ ꯇꯥꯕꯗ ꯈꯖꯤꯛꯇꯪ ꯑꯄꯟꯕ ꯊꯣꯛꯑꯕꯅꯤ꯫ ꯑꯗꯣ ꯃꯁꯤ ꯑꯩꯈꯣꯏꯅꯁꯨ ꯇꯧꯕꯤꯒꯅꯨ ꯍꯥꯏꯗꯅ ꯑꯩꯈꯣꯏ ꯃꯥꯏꯀꯩꯗꯩꯁꯨ ꯍꯥꯏꯖꯔꯕꯅꯤ꯫ ꯑꯗꯣ ꯑꯩꯈꯣꯏꯅ ꯃꯥꯏ ꯃꯌꯨꯝ ꯍꯥꯏꯇꯥꯔꯦꯀꯣ, ꯃꯌꯨꯝꯁꯨ ꯈꯪꯗꯕ, ꯃꯐꯝꯁꯨ ꯈꯪꯗꯕ, ꯑꯗꯨꯒ ꯇꯧꯕꯤꯔꯤꯕ ꯔꯦꯗꯤꯑꯣ ꯅꯨꯡꯁꯤꯕꯤꯕ ꯍꯥꯏꯇꯥꯔꯦꯅꯦꯀꯣ, ꯇ꯭ꯔꯥꯟꯁꯃꯤꯇꯔ ꯃꯊꯣꯏ ꯍꯦꯛꯇ ꯂꯩꯔꯒ ꯍꯦꯛꯇ ꯈꯤꯟꯕꯖꯥꯠꯅꯤ, ꯊꯥꯕꯖꯥꯠꯅꯤ꯫ ꯑꯗꯨ ꯑꯁꯦꯡꯕꯗꯤ ꯃꯗꯨ ꯌꯥꯗꯕꯅꯦꯕ ꯑꯗꯨꯒꯨꯝꯕꯁꯦ꯫ ꯑꯗꯨꯒꯨꯝꯕ ꯊꯕꯛꯁꯤ ꯌꯥꯗꯕꯅꯤ꯫ ꯑꯗꯨꯕꯨ ꯀꯔꯤ ꯍꯥꯏꯅꯤ ꯏꯃꯥꯀꯣ? ꯃꯤꯃꯥꯡꯅ ꯁꯨꯝ ꯌꯦꯠꯀꯦ ꯌꯥꯎ ꯌꯦꯠꯁꯜꯂꯗꯤ ꯎꯄꯥꯏ ꯂꯩꯄꯣꯟꯇꯦ꯫ ꯑꯗꯨꯕꯨ ꯎꯄꯥꯏ ꯂꯩꯇ꯭ꯔꯦ ꯏꯃꯥ꯫ ꯑꯗꯨ ꯏꯃꯥ ꯈ꯭ꯋꯥꯏ ꯐꯕꯗꯤ ꯇꯤꯚꯤꯗ ꯑꯗꯨꯝ ꯌꯥꯔꯒꯕꯨꯗꯤ ꯃꯥꯏꯗꯤ ꯄ꯭ꯔꯣꯕ꯭ꯂꯦꯝ ꯂꯩꯇ꯭ꯔꯦꯗꯅꯀꯣ꯫ ꯑꯗꯨꯒ ꯐꯣꯟꯗꯨ ꯃꯆꯥ ꯑꯃꯇꯪ ꯍꯥꯏꯇꯥꯔꯦꯅꯦꯀꯣ, ꯑꯩꯈꯣꯏ ꯌꯨꯇ꯭ꯌꯨꯕ ꯌꯦꯡꯕ ꯌꯥꯕ ꯑꯃꯇꯪ ꯂꯩꯔꯗꯤ ꯏꯃꯥꯒꯤ ꯑꯋꯥꯕꯁꯤ ꯐꯗꯣꯏꯅꯤ꯫ ꯑꯗꯨꯕꯨ ꯐꯔꯦ ꯏꯃꯥ, ꯊꯥꯒꯠꯆꯔꯤ ꯊꯧꯔꯝ ꯁꯔꯨꯛ ꯌꯥꯕꯤꯔꯛꯄꯀꯣ꯫ ꯌꯦꯡꯃꯤꯟꯅꯔꯁꯤ꯫ ꯑꯩꯈꯣꯏꯒꯤ ꯃꯥꯏꯀꯩꯗꯒꯤꯁꯨ ꯑꯗꯨꯃꯥꯏꯅ ꯇꯧꯗꯅ ꯆꯦꯅꯦꯜ ꯑꯃ ꯍꯥꯡꯕꯤꯔꯤꯕꯗꯨ 90.0.1 ꯑꯗꯨꯋꯥꯏꯗ ꯊꯥꯕꯤꯔꯤꯕ ꯏꯆꯤꯜ ꯏꯅꯥꯎꯗꯣ ꯌꯥꯔꯒꯗꯤ ꯑꯇꯣꯞꯄ ꯃꯐꯝ ꯑꯃꯗ ꯊꯥꯕꯤꯌꯨ, ꯑꯩꯈꯣꯏꯒꯤ ꯃꯄꯥꯗꯨꯗ ꯊꯥꯕꯤꯒꯅꯨ ꯍꯥꯏꯗꯅ ꯍꯥꯟꯅꯁꯨ ꯍꯥꯏꯖꯈ꯭ꯔꯦ꯫ ꯑꯗꯣ ꯑꯩꯁꯦ ꯃꯗꯨꯒꯤꯁꯨ ꯚꯤꯗꯤꯑꯣ ꯃꯆꯥ ꯑꯃꯇꯪꯁꯨ ꯁꯦꯝꯃꯒ ꯊꯥꯒꯠꯆꯒꯦꯁꯨ ꯇꯧꯕꯅꯦ꯫ ꯑꯗꯨꯛꯀꯤ ꯃꯇꯤꯛ ꯅꯪꯗ꯭ꯔꯦ꯫ ꯇꯨꯝꯕ ꯆꯥꯕ ꯍꯧꯖꯤꯛꯁꯦ ꯄꯨꯔꯥ ꯑꯔꯣꯏꯕꯤ ꯇꯥꯔꯦ ꯍꯥꯏꯇꯥꯔꯦ꯫ ꯑꯗꯨꯅ ꯍꯥꯏꯔꯤꯕꯁꯤꯗ ꯈꯨꯗꯣꯡꯆꯥꯗꯕ ꯊꯣꯛꯂꯦ꯫ ꯑꯗꯨꯒ ꯀꯅꯥꯒꯨꯝꯕ ꯈꯪꯕꯤꯕ ꯇꯥꯕꯤꯕ ꯂꯩꯔꯝꯃꯒꯗꯤ ꯃꯌꯥꯝ ꯁꯣꯏꯗꯅ ꯇꯥꯕꯤꯔꯝꯒꯅꯤ꯫ ꯀꯋꯥꯗ ꯂꯩꯕ ꯃꯤ, ꯁꯤꯡꯖꯃꯩꯗ ꯂꯩꯕ ꯃꯤ, ꯑꯗꯨꯒ ꯀ꯭ꯋꯥꯀꯩꯊꯦꯜ ꯁ꯭ꯋꯥꯏꯗ ꯂꯩꯕ ꯃꯤ, 90 ꯊꯝꯃꯒ .1ꯗꯨꯗ ꯑꯃꯨꯛꯇ ꯆꯦꯅꯦꯜ ꯑꯃ ꯐꯥꯕꯤꯌꯣꯕ ꯅꯨꯃꯤꯗꯥꯡꯒꯤ ꯃꯇꯝ꯫ ꯑꯗꯨꯒ ꯅꯨꯡꯊꯤꯟ ꯑꯌꯨꯛ ꯄꯨꯡ 11 ꯁ꯭ꯋꯥꯏ ꯃꯇꯝ, ꯑꯍꯤꯡꯒꯥꯏꯁꯦ ꯑꯗꯨꯝ ꯂꯥꯎꯊꯣꯛꯇꯕꯅꯤ꯫ ꯑꯣꯖꯥ ꯇꯞꯇꯥꯒꯤ ꯏꯁꯩ ꯊꯥꯅꯤ, ꯑꯗꯩ ꯃꯍꯥꯚꯥꯔꯠ ꯊꯥꯅꯤ, ꯁꯨꯃꯥꯡ ꯂꯤꯂꯥ ꯊꯥꯅꯤꯀꯣ, ꯃꯥꯏ ꯃꯊꯧꯁꯦ ꯑꯗꯨꯝ ꯊꯥꯏ꯫ ꯑꯗꯨ ꯃꯥꯒꯤ ꯊꯥꯕꯗꯣ ꯑꯩꯈꯣꯏ ꯀꯩꯁꯨ ꯍꯥꯏꯖꯔꯣꯏ꯫ ꯇꯧꯕꯗꯗꯤ ꯑꯩꯈꯣꯏꯒꯤ ꯆꯦꯅꯦꯜ ꯃꯄꯥꯗꯣ ꯌꯥꯔꯒꯗꯤ ꯑꯗꯨꯗꯩꯗꯨꯗ ꯊꯥꯕꯤꯗꯕ ꯌꯥꯕ꯭ꯔꯥ, ꯑꯇꯣꯞꯄ ꯑꯃꯗ ꯊꯥꯕꯤꯕ ꯌꯥꯕ꯭ꯔꯥ ꯍꯥꯏꯗꯅ ꯍꯥꯏꯖꯕꯅꯤ꯫ ꯑꯗꯨꯕꯨ ꯇꯥꯕꯤꯔꯝꯗꯧ ꯃꯥꯟꯗꯦ꯫ ꯑꯗꯨ ꯎꯄꯥꯏ ꯂꯩꯔꯛꯇ꯭ꯔꯗꯤ ꯑꯥꯏꯟꯒꯤ ꯑꯣꯏꯕ, ꯂꯤꯒꯦꯜꯒꯤ ꯍꯥꯏꯇꯥꯔꯦꯀꯣ, ꯑꯩꯈꯣꯏ ꯀꯔꯤ ꯇꯧꯕ ꯌꯥꯒꯦ ꯑꯗꯣ ꯑꯩꯈꯣꯏ ꯌꯥꯝ ꯀꯟꯅ ꯈꯟꯅꯖꯔꯤ꯫ ꯑꯗꯨꯒ ꯇꯉꯥꯏ ꯐꯗ꯭ꯔꯒꯗꯤꯀꯣ, ꯑꯗꯨꯝ ꯐꯥꯕꯤꯌꯨ, ꯄꯨꯟꯕꯤꯌꯨ ꯍꯥꯏ ꯇꯥꯕꯅꯤ, ꯎꯄꯥꯏ ꯂꯩꯇꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ Good afternoon, sir. Bishnupur ꯔꯤꯀꯦꯝꯗꯒꯤ ꯕꯤꯔꯥ, ꯇꯥꯕꯤꯔꯤꯕ ꯃꯌꯥꯝ ꯑꯁꯤ ꯏꯀꯥꯏ ꯈꯨꯝꯅꯕ ꯎꯠꯆꯔꯤ꯫ ꯁꯥꯔ, ꯑꯩꯈꯣꯏꯒꯤ ꯂꯥꯟꯒꯤ ꯆꯩꯊꯦꯡ ꯑꯃ ꯅꯪꯉꯤꯉꯩꯗ ꯀꯩꯗꯧꯉꯩ ꯋꯥꯔꯣꯏꯁꯤꯟ ꯄꯨꯔꯛꯀꯅꯤ ꯍꯥꯏꯕꯒꯤ ꯉꯥꯏꯔꯤꯉꯩ ꯃꯔꯛꯁꯤꯗ, ꯋꯥꯅ ꯈꯥꯡꯉꯤꯉꯩ ꯃꯔꯛꯁꯤꯗ ꯑꯃꯨꯛꯁꯨ ꯑꯩꯈꯣꯏ ꯏꯟꯗꯤꯌꯥꯒ ꯄꯥꯀꯤꯁꯇꯥꯟ ꯑꯃꯒꯤ, ꯑꯩꯈꯣꯏ ꯏꯟꯗꯤꯌꯥ ꯄꯥꯀꯤꯁꯇꯥꯟꯒꯤ ꯂꯥꯟꯒꯤ ꯑꯣꯟꯈꯠꯅꯕꯒꯤ ꯃꯑꯣꯡꯁꯤꯗ ꯑꯃꯨꯛ ꯑꯅꯥꯕ ꯑꯃꯒꯤ ꯃꯊꯛꯇ ꯑꯅꯥꯕ ꯑꯃ, ꯆꯩꯊꯦꯡ ꯑꯃ ꯍꯥꯞꯆꯤꯜꯂꯛꯄꯒꯨꯝ, ꯑꯩꯈꯣꯏꯒꯤ ꯂꯩꯔꯤꯕ ꯄ꯭ꯔꯖꯥꯁꯤꯅ ꯑꯩꯈꯣꯏ ꯇꯨꯖꯨꯡꯕ ꯐꯥꯎꯋꯦ ꯍꯥꯏꯕ ꯇꯥꯔꯦ, ꯌꯥꯝ ꯅꯨꯡꯉꯥꯏꯖꯗꯦ ꯍꯥꯏꯕ ꯇꯥꯔꯦ꯫ ꯑꯗꯨꯗ ꯌꯥꯝꯅ ꯉꯛꯏꯕꯗꯤ, ꯁꯥꯔ, ꯑꯩꯈꯣꯏꯅ ꯏꯟꯗꯤꯌꯥꯒ ꯄꯥꯀꯤꯁꯇꯥꯟꯒ, ꯑꯩꯈꯣꯏꯒꯤ ꯄꯥꯀꯤꯁꯇꯥꯟꯅ ꯁꯧꯒꯠꯄ ꯑꯩꯈꯣꯏꯒꯤ ꯇꯦꯔꯣꯔꯤꯖꯝꯅ ꯑꯩꯈꯣꯏꯒꯤ ꯏꯟꯗꯤꯌꯥꯒꯤ ꯄ꯭ꯔꯖꯥ ꯍꯥꯠꯂꯒ ꯑꯩꯈꯣꯏ ꯏꯟꯗꯤꯌꯥꯅ ꯃꯗꯨꯒꯤ ꯂꯃꯟ ꯈꯨꯝꯃꯦ꯫ ꯑꯗꯨꯒ ꯑꯗꯨꯒꯤ ꯌꯥꯝ ꯉꯛꯅ ꯊꯣꯛꯏꯕꯅ, ꯕꯪꯒ꯭ꯂꯥꯗꯦꯁꯅ ꯑꯩꯈꯣꯏꯒꯤ ꯅꯣꯔꯠ ꯏꯁꯀꯤ ꯁ꯭ꯇꯦꯠ ꯅꯤꯄꯥꯟ, ꯁꯤꯛꯀꯤꯝ ꯌꯥꯎꯅ ꯀꯩꯅꯣ ꯇꯧꯔꯒ ꯂꯧꯁꯤꯜꯂꯛꯀꯅꯤ ꯍꯥꯏꯔꯤꯕꯁꯤꯕꯨ ꯀꯔꯝꯍꯥꯏꯅ ꯇꯧꯔꯤꯖꯥꯠꯅꯣ? ꯑꯩꯈꯣꯏ ꯏꯟꯗꯤꯌꯥꯒ ꯕꯪꯒ꯭ꯂꯥꯗꯦꯁꯀꯁꯨ, ꯏꯟꯗꯤꯌꯥꯅꯁꯨ ꯕꯪꯒ꯭ꯂꯥꯗꯦꯁꯀꯤ ꯂꯥꯟ ꯃꯇꯝꯗ ꯌꯥꯝꯅ ꯃꯇꯦꯡ ꯄꯥꯡꯈꯤ ꯍꯥꯏꯅꯁꯨ ꯇꯥꯏ꯫ ꯑꯗꯨꯒ ꯀꯔꯤꯒꯤꯅꯣ ꯑꯩꯈꯣꯏ ꯕꯪꯒ꯭ꯂꯥꯗꯦꯁꯀ ꯏꯟꯗꯤꯌꯥꯒ ꯌꯥꯅꯒꯗꯕꯁꯨ ꯅꯠꯇꯦ, ꯃꯣꯏꯒꯤ ꯃꯊꯛꯇ ꯑꯩꯈꯣꯏꯅ ꯀꯩꯅꯣ, ꯑꯔꯥꯟꯕ ꯇꯧꯔꯨꯕꯁꯨ ꯅꯠꯇꯦ꯫ ꯑꯗꯨ ꯀꯔꯝꯍꯥꯏꯅ ꯇꯧꯗꯅ ꯕꯪꯒ꯭ꯂꯥꯗꯦꯁꯅ ꯑꯩꯈꯣꯏꯒꯤ ꯅꯣꯔꯠ ꯏꯁꯇ ꯂꯥꯟꯗꯥꯔꯒ ꯂꯧꯁꯤꯜꯂꯛꯀꯅꯤ ꯍꯥꯏꯔꯤꯕꯁꯤꯕꯨ, ꯁꯥꯔ? ꯁꯥꯔꯅꯁꯨ ꯃꯃꯥꯡꯗꯁꯨ ꯍꯥꯏꯐꯦꯠ ꯄꯟꯕ, ꯍꯧꯖꯤꯛ ꯆꯦꯅꯦꯜꯗꯁꯨ ꯌꯥꯝ ꯇꯣꯏꯅ ꯄꯜꯂꯦ ꯍꯥꯏꯕ ꯇꯥꯔꯦ꯫ ꯁꯥꯔ, ꯁ꯭ꯋꯥꯏꯒꯤ ꯃꯇꯥꯡꯁꯤ ꯀꯃꯥꯏꯅ ꯇꯧꯕꯗꯅꯣ? ꯍꯥꯏꯐꯦꯠꯇꯪ ꯁꯄ꯭ꯂꯤꯃꯦꯟ ꯇꯧꯕ ꯌꯥꯕ꯭ꯔꯥ, ꯁꯥꯔ? Thank you. ꯑꯣꯖꯥ ꯕꯤꯔꯥ, ꯀꯩꯁꯨ ꯄꯥꯈꯠꯄꯤꯔꯨꯅꯨꯗ꯫ ꯈꯕꯔꯗ ꯌꯥꯎꯔꯛꯄ ꯄꯥꯎ ꯀꯅꯥꯅ ꯑꯗꯨꯝ ꯀꯩꯅꯣꯅ ꯂꯥꯟꯗꯥꯅꯦꯅ ꯍꯥꯏꯕꯗꯨ ꯑꯣꯐꯤꯁꯤꯌꯦꯜꯂꯤ ꯍꯥꯏꯕ ꯀꯩꯁꯨ ꯂꯩꯇꯦꯗ꯫ ꯑꯗꯨꯒꯨꯝꯕꯗꯣ ꯍꯣꯏ, ꯄ꯭ꯂꯥꯟ ꯑꯃꯗꯤ ꯑꯗꯨꯝ ꯂꯩꯀꯣ꯫ ꯃꯔꯝꯗꯤ ꯀꯩꯅꯣ ꯍꯥꯏꯀꯥꯟꯗ, ꯆꯤꯀꯟ ꯅꯦꯛ ꯍꯥꯏꯁꯦ ꯑꯩꯈꯣꯏꯒꯤ ꯀꯩꯅꯣꯗꯅꯦꯕ, ꯁꯤꯜꯒꯨꯔꯤ ꯑꯗꯨꯒꯤ ꯃꯄꯥꯗꯨꯗꯒꯤꯗꯤ ꯑꯩꯈꯣꯏꯒꯤ ꯕꯪꯒ꯭ꯂꯥꯗꯦꯁꯅ ꯆꯞꯁꯜꯂꯒ ꯂꯩꯔꯦ, ꯆꯤꯀꯟ ꯅꯦꯛ ꯍꯥꯏꯇꯥꯔꯦ꯫ ꯑꯗꯨꯗ ꯄꯠ ꯊꯗꯠꯂꯒꯗꯤ ꯅꯣꯔꯠ ꯏꯁꯁꯦ ꯃꯣꯏꯅ ꯑꯣꯀꯨꯄꯥꯏ ꯇꯧꯕ ꯌꯥꯔꯅꯤ ꯍꯥꯏꯕꯒꯤ ꯋꯥꯅꯤ꯫ ꯇꯁꯦꯡꯕꯗꯤ ꯕꯪꯒ꯭ꯂꯥꯗꯦꯁꯁꯤꯁꯨ ꯌꯥꯝ ꯁꯦꯡꯅ ꯍꯥꯏꯔꯗꯤ ꯃꯇꯝ ꯑꯃꯒꯤ ꯄꯥꯀꯤꯁꯇꯥꯟꯅꯤ꯫ ꯑꯗꯣ ꯄꯥꯀꯤꯁꯇꯥꯟꯗꯨꯗ, ꯌꯦꯁ, ꯄꯥꯀꯤꯁꯇꯥꯟꯗꯨ ꯊꯨꯒꯥꯏꯔꯒ ꯕꯪꯒ꯭ꯂꯥꯗꯦꯁ ꯑꯣꯏꯅ ꯁꯦꯝꯅꯅꯕꯒꯤ ꯍꯣꯠꯅꯕꯗ ꯃꯇꯝ ꯑꯗꯨꯗ ꯑꯩꯈꯣꯏꯒꯤ ꯏꯟꯗꯤꯌꯥꯒꯤ ꯍꯥꯏꯕ ꯇꯥꯔꯦ, ꯃꯥꯏꯀꯩꯗꯒꯤ ꯃꯇꯦꯡ ꯄꯥꯡꯈꯤꯕꯒꯤ ꯋꯥꯅꯤ꯫ ꯑꯗꯨꯒ ꯂꯩꯍꯧꯔꯤꯕꯗꯨꯗꯤ ꯑꯗꯨꯝ ꯍꯥꯟꯅꯒꯤ ꯄꯥꯀꯤꯁꯇꯥꯟꯒꯤ ꯋꯥꯈꯜꯂꯣꯟ ꯂꯩꯕꯅꯤꯅ, ꯑꯅꯧꯕ ꯂꯩꯉꯥꯛ ꯂꯥꯛꯏ, ꯑꯅꯧꯕ ꯀꯩꯅꯣ ꯃꯌꯥꯝ ꯂꯥꯛꯄꯅꯤꯅ ꯍꯥꯏꯇꯥꯔꯦ, ꯑꯗꯨꯒꯤ ꯑꯑꯣꯟꯕ ꯂꯥꯛꯄꯒꯤ ꯋꯥꯅꯤ꯫ ꯌꯦꯁ, ꯄꯥꯀꯤꯁꯇꯥꯟꯅ ꯂꯥꯟꯗꯥꯔꯒ ꯕꯪꯒ꯭ꯂꯥꯗꯦꯁꯅ ꯅꯣꯔꯠ ꯏꯁꯇ ꯑꯩꯈꯣꯏ ꯂꯥꯟꯗꯥꯅꯤꯒ ꯍꯥꯏꯕꯗꯣ ꯃꯌꯥꯝꯁꯦ ꯏꯄꯥꯏ ꯊꯕꯥꯏꯕ ꯇꯧꯕ ꯌꯥꯎꯋꯦ꯫ ꯑꯗꯒꯤ ꯄꯥꯎꯁꯨ, ꯄꯥꯎꯆꯦꯗꯒ ꯈꯤꯇꯪ ꯌꯥꯎꯈꯤꯕꯗꯨ ꯃꯌꯥꯝꯁꯤꯅ ꯍꯦꯛꯇ ꯈꯟꯖꯟꯈꯤꯗꯅꯀꯣ, ꯍꯥꯟꯅꯒꯤ ꯑꯩꯈꯣꯏꯒꯤ ꯑꯋꯥꯕꯁꯨ ꯂꯣꯏ ꯀꯥꯎꯊꯣꯛꯑꯒ, ꯉꯔꯥꯡꯒꯤ ꯃꯣꯛ ꯗ꯭ꯔꯤꯜ ꯇꯧꯕꯒꯤ ꯋꯦꯅ ꯈꯣꯡꯕꯒꯥꯏꯗꯣ, ꯑꯁ, ꯑꯩꯈꯣꯏ ꯁ꯭ꯋꯥꯏꯗꯁꯨ ꯍꯦꯛꯇ ꯖꯦꯠ ꯐꯥꯏꯇꯔꯒ ꯂꯥꯛꯑꯒ ꯍꯦꯛꯇ ꯕꯣꯝꯒꯥꯏꯁꯦ ꯇꯨꯞ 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 ꯊꯥꯗꯔꯗꯣꯏꯕꯒꯤ ꯋꯥꯈꯜꯗ ꯃꯌꯥꯝꯅ ꯄꯨꯕ ꯌꯥꯎꯋꯦ꯫ ꯀꯔꯤꯝꯇ ꯀꯤꯕꯤꯔꯨꯅꯨ, ꯀꯔꯤꯝꯇ ꯁꯣꯝ ꯅꯥꯀꯟꯗ ꯑꯗꯨꯒꯨꯝꯕ ꯀꯩꯁꯨ ꯌꯧꯕ ꯂꯩꯔꯣꯏ꯫ ꯑꯗꯨꯒ ꯏꯟꯗꯤꯌꯥ ꯑꯗꯨꯝ ꯃꯌꯥꯝ ꯈꯪꯕꯤꯔꯦꯀꯣ, 6 ꯔꯦꯡꯛ, ꯑꯗꯨꯒ 4 ꯇꯨ 6 ꯔꯦꯡꯛ ꯐꯥꯎꯕꯗ ꯂꯩꯕꯅꯤ꯫ ꯑꯗꯨꯒ ꯈ꯭ꯋꯥꯏꯗꯒꯤ ꯃꯤꯁꯤꯡ ꯌꯥꯝꯕ, ꯑꯥꯔꯃꯤ ꯃꯁꯤꯡ ꯌꯥꯝꯕꯒꯤ ꯃꯅꯨꯡꯗ ꯑꯣꯏꯁꯜꯂꯤꯕꯅꯤ, 30 ꯂꯥꯛꯁ ꯍꯦꯟꯅ ꯂꯩꯔꯤꯕꯅꯤ꯫ ꯑꯗꯨꯒꯤ ꯃꯊꯛꯇꯁꯨ ꯀꯔꯤꯒꯨꯝꯕ ꯃꯣꯏꯅ ꯑꯗꯨꯗ ꯇꯧꯔꯦꯅ ꯈꯜꯂꯁꯨ, ꯕꯪꯒ꯭ꯂꯥꯗꯦꯁ ꯍꯥꯏꯗꯨꯗꯤ ꯀꯩꯅꯣ ꯂꯩꯕ ꯅꯠꯇꯦꯕ, ꯌꯥꯝ ꯁꯦꯡꯅ ꯍꯥꯏꯔꯗꯤ ꯅ꯭ꯌꯨꯀ꯭ꯂꯤꯌꯔ ꯂꯩꯕ ꯅꯠꯇꯦꯕ꯫ ꯏꯟꯗꯤꯌꯥꯅ ꯀꯣꯛ ꯊꯥꯗꯈ꯭ꯔꯗꯤ ꯀꯃꯥꯏꯅ ꯇꯧꯅꯤ? ꯍꯌꯦꯡ ꯃꯣꯏꯗ ꯇꯨꯞ ꯊꯥꯗꯈ꯭ꯔꯗꯤ ꯃꯣꯏ ꯑꯗꯨꯝ ꯄꯨꯊꯈꯤꯅꯤ꯫ ꯄꯪꯍꯥꯏ ꯍꯥꯏꯕ ꯋꯥꯅꯤ, ꯁꯨꯡꯉꯥꯏ ꯍꯦꯛꯇ ꯌꯥꯔꯣꯏ꯫ ꯑꯗꯣ ꯉꯔꯥꯡ ꯀꯥꯞꯁꯟꯈ꯭ꯔꯦ, ꯃꯐꯝ ꯃꯥꯄꯟꯗ ꯏꯟꯗꯤꯌꯥꯅ ꯈꯨꯠ ꯍꯟꯈ꯭ꯔꯦ꯫ ꯈꯨꯠ ꯍꯟꯕꯗꯨꯗ ꯃꯣꯏ ꯉꯔꯥꯡ ꯅꯣꯔꯠ ꯏꯁꯇ ꯀꯔꯤ ꯇꯧꯔꯛꯀꯦꯅꯦ ꯕꯪꯒ꯭ꯂꯥꯗꯦꯁꯅ? ꯀꯔꯤꯝ ꯇꯧꯔꯛꯇꯦꯕ꯫ ꯕꯪꯒ꯭ꯂꯥꯗꯦꯁꯀꯤ ꯃꯅꯨꯡ ꯐꯥꯎꯕꯗ ꯍꯧꯖꯤꯛ ꯃꯦꯟ ꯇꯥꯗ꯭ꯔꯤꯕꯅꯤ꯫ ꯃꯣꯏꯁꯨ ꯂꯩꯕꯥꯛꯁꯤ ꯃꯆꯦꯠ ꯃꯆꯦꯠꯅꯤ ꯍꯧꯖꯤꯛ ꯇꯥꯔꯛꯀꯗꯣꯏꯁꯤ꯫ ꯌꯦꯁ, ꯕꯪꯒ꯭ꯂꯥꯗꯦꯁꯀꯤꯁꯨ ꯃꯈꯣꯏ ꯄ꯭ꯂꯥꯟ ꯑꯃ ꯂꯩꯇꯕꯗꯤ ꯅꯠꯇꯦ꯫ ꯃꯈꯣꯏꯒꯤ ꯄ꯭ꯂꯥꯟꯗꯤ ꯑꯩꯈꯣꯏ ꯑꯗꯨ ꯈꯛꯇꯒꯤꯐꯥꯎ ꯀꯩꯅꯣ ꯅꯠꯇꯦꯕ꯫ ꯏꯚꯟ ꯍꯧꯖꯤꯛ ꯃꯣꯏꯁꯨ ꯀꯩꯅꯣꯗ ꯂꯥꯟꯗꯥꯅꯤ, ꯃ꯭ꯌꯥꯟꯃꯥꯔ ꯂꯥꯟꯗꯥꯅꯤ ꯂꯩꯔꯤ꯫ ꯌꯦꯁ, ꯅꯣꯔꯠ ꯏꯁꯄꯨꯗꯤ ꯃꯣꯏꯅ ꯃꯁꯤꯡ ꯊꯥꯗꯦ꯫ ꯃꯔꯝꯗꯤ ꯀꯩꯅꯣꯗ ꯑꯩꯈꯣꯏ ꯁꯤꯗꯩꯗ ꯃꯣꯏꯒ ꯂꯝꯕꯥ ꯄꯥꯅꯕ ꯃꯇꯝꯗ ꯑꯩꯈꯣꯏ ꯅꯣꯔꯠ ꯏꯁꯇꯒꯤ ꯂꯩꯔꯤꯕ ꯑꯥꯔꯃꯤ ꯂꯥꯈ 1 ꯂꯩꯔꯒ ꯂꯥꯈ 1ꯗꯨꯅꯗꯤ ꯀꯩꯅꯣ ꯇꯧꯕꯗꯤ ꯉꯝꯃꯣꯏ꯫ ꯕꯠ ꯑꯗꯨꯕꯨ ꯁꯣꯝꯗ ꯂꯩꯔꯤꯕ ꯏꯟꯗꯤꯌꯥꯒꯤ ꯍꯥꯏꯇꯥꯔꯦ, ꯑꯗꯨꯅ ꯕꯪꯒ꯭ꯂꯥꯗꯦꯁꯀ ꯏꯟꯗꯤꯌꯥꯒꯗꯤ ꯂꯥꯟ ꯄꯥꯅꯕ ꯃꯇꯝꯗ ꯌꯥꯝ ꯈꯦꯠꯅꯈ꯭ꯔꯦ꯫ ꯍꯨꯏꯒ ꯀꯩꯅꯣꯒꯅꯤ ꯍꯥꯏꯇꯥꯔꯦ, ꯁꯥꯃꯨꯒ ꯂꯝꯕꯥ ꯄꯥꯕꯒꯨꯝꯕꯅꯦ꯫ ꯑꯗꯨꯅ ꯕꯪꯒ꯭ꯂꯥꯗꯦꯁꯀꯨꯝꯕ ꯂꯩꯕꯥꯛ ꯑꯃꯅ ꯍꯦꯛꯇ ꯏꯟꯗꯤꯌꯥꯗ ꯇꯧꯕ ꯄꯪꯌꯥꯗ ꯌꯥꯔꯣꯏꯗ꯫ ꯑꯗꯨ ꯍꯣꯏ, ꯃꯅꯨꯡꯗ ꯄ꯭ꯂꯥꯟꯗꯤ ꯂꯩ꯫ ꯀꯅꯥꯒꯤ ꯄ꯭ꯂꯥꯟ ꯂꯩ? ꯆꯥꯏꯅꯥꯒ ꯏꯟꯗꯤꯌꯥꯒ ꯌꯥꯅꯗꯕꯅꯤꯅ ꯆꯥꯏꯅꯥꯒ ꯕꯪꯒ꯭ꯂꯥꯗꯦꯁꯀ ꯃꯔꯤ ꯁꯦꯝꯒꯠꯅꯕ ꯍꯣꯠꯅꯩ꯫ ꯑꯗꯨꯒ ꯆꯥꯏꯅꯥꯒꯤ ꯑꯃꯨꯛ ꯁꯦꯝꯒꯠꯅꯕ ꯍꯣꯠꯅꯩ ꯍꯥꯏꯁꯦ ꯑꯃꯨꯛ ꯃ꯭ꯌꯥꯟꯃꯥꯔꯗ ꯂꯥꯟꯗꯥꯁꯜꯂꯗꯤ ꯃ꯭ꯌꯥꯟꯃꯥꯔ ꯍꯥꯏꯗꯨꯗꯤ ꯆꯥꯏꯅꯥꯅꯦꯕ, ꯑꯃꯨꯛ ꯑꯃꯔꯣꯝꯗ ꯃꯣꯏ ꯈꯨꯠ ꯆꯪꯉ ꯂꯩꯅꯤ꯫ ꯔꯁꯤꯌꯥꯒꯤ ꯂꯥꯟꯃꯤ ꯂꯩꯁꯟꯈ꯭ꯔꯕꯅꯤ꯫ ꯄꯪꯌꯥꯗ ꯌꯥꯕ ꯅꯠꯇꯦ ꯑꯣꯖꯥ꯫ ꯑꯦꯅꯤꯋꯦ, ꯌꯦꯡꯁꯤ ꯍꯧꯖꯤꯛꯀꯤꯗꯤ꯫ ꯑꯗꯣ ꯀꯩꯁꯨ ꯀꯤꯅꯤꯡꯉꯥꯏ ꯂꯩꯇꯦ ꯑꯩꯈꯣꯏ ꯁꯤꯗꯗꯤ꯫ ꯑꯗꯨꯕꯨ ꯅꯨꯃꯤꯠ 15ꯅꯤꯗ ꯃꯣꯏꯗꯤ ꯄꯥꯎꯈꯨꯝ ꯍꯟꯈ꯭ꯔꯦ꯫ ꯃꯔꯝꯗꯤ ꯀꯩꯒꯤꯅꯣ ꯍꯥꯏ ꯀꯥꯟꯗ ꯇꯁꯦꯡꯅ ꯃꯣꯏꯗꯤ ꯄꯥꯀꯤꯁꯇꯥꯟꯗꯨꯗꯤ ꯃꯣꯏꯅ ꯇꯦꯔꯣꯔꯤꯁꯅꯦꯅ ꯎꯕꯅꯤꯅ꯫ ꯑꯗꯨꯕꯨ ꯑꯩꯈꯣꯏ ꯁꯤꯗꯩꯗ ꯁꯣꯛꯅꯔꯤꯕ ꯂꯥꯟꯗꯨꯗꯗꯤ ꯂꯥꯛꯑꯒ ꯃꯣꯏꯅ ꯅꯣꯡꯃꯩ ꯀꯥꯞꯄꯤꯕ ꯅꯠꯇ꯭ꯔꯁꯨ ꯈꯥꯝꯗꯣꯛ ꯈꯥꯝꯖꯤꯟ ꯇꯧꯔꯒ ꯍꯧꯖꯤꯛ ꯆꯍꯤ 2 ꯁꯨꯔꯕ ꯐꯥꯎꯕꯁꯦ ꯀꯔꯤꯝ ꯇꯧꯕ ꯉꯝꯗꯦ, ꯀꯔꯤꯝ ꯇꯧꯗꯦꯗꯅ꯫ ꯑꯗꯨꯅ ꯃꯣꯏꯒꯤꯗꯤ ꯌꯥꯝ ꯅꯨꯡꯉꯥꯏꯈ꯭ꯔꯦ꯫ ꯃꯣꯏꯒꯤ ꯃꯤꯑꯣꯏ 26, 28 ꯁꯤꯕꯗꯨꯒꯤ ꯂꯃꯟ ꯈꯨꯝꯈ꯭ꯔꯦꯕ꯫ ꯑꯩꯈꯣꯏ ꯁꯤꯗꯩꯗ ꯃꯤ ꯀꯌꯥꯅꯣ ꯁꯤꯔꯤꯁꯦ? ꯑꯗꯨꯒꯤ ꯂꯃꯟꯗꯤ ꯌꯦꯡꯕꯤꯌꯨꯗꯅ꯫ ꯃꯃꯥ ꯃꯆꯥ ꯄꯤꯛꯂꯤꯕ ꯑꯉꯥꯡ ꯊꯥ 6 ꯈꯛꯇ ꯉꯥꯏꯔꯤꯕ ꯑꯉꯥꯡꯗꯣ ꯐꯣꯇꯣꯗꯣ ꯀꯣꯟꯅꯅ ꯌꯥꯎꯔꯕꯗꯣ ꯐꯥꯎꯕꯗ ꯃꯣꯏꯒꯤ ꯍꯣꯝ ꯃꯤꯅꯤꯁꯇ꯭ꯔꯤꯗꯒꯤ ꯇꯧꯔꯒ ꯃꯣꯏꯒꯤ ꯀꯨꯀꯤꯒꯤ ꯀꯥꯡꯕꯨꯁꯤꯡꯗ ꯅꯣꯏ ꯑꯗꯨ ꯍꯥꯠꯄ ꯌꯥꯔꯣꯏ, ꯅꯣꯏꯅ ꯍꯥꯟꯅ ꯍꯥꯠꯈꯤꯕꯅ ꯍꯥꯠꯈꯤꯕꯅꯤ, ꯐꯣꯡꯅ ꯅꯣꯏꯅ ꯐꯣꯇꯣꯗ ꯀꯩꯗ ꯊꯥꯒꯠꯂꯦ, ꯑꯗꯨ ꯅꯣꯏ ꯍꯥꯠꯄ ꯌꯥꯔꯣꯏ, ꯃꯣꯏꯅ ꯊꯤꯡꯕ ꯉꯝꯈꯤꯕ꯭ꯔꯣ? ꯀꯔꯤꯝ ꯉꯝꯗꯦ꯫ ꯑꯗꯨꯅ ꯑꯣꯖꯥ ꯕꯤꯔꯥꯝ, ꯋꯥꯔꯤ ꯌꯥꯝ ꯂꯩꯈ꯭ꯔꯦ꯫ ꯀꯔꯤ ꯀꯔꯤ ꯆꯤꯊꯕ ꯂꯩꯕꯤꯔꯦ, ꯇꯥꯛꯄꯤꯌꯨ ꯑꯣꯖꯥ꯫ ꯊꯝꯕꯤꯈ꯭ꯔꯕ꯭ꯔꯥ ꯀꯣꯜ? ꯑꯣꯀꯦ, ꯊꯝꯕꯤꯈ꯭ꯔꯦ꯫ Thank you so much. ꯃꯊꯪꯒꯤ ꯀꯣꯂꯔꯗ ꯈꯨꯗꯣꯡꯆꯥꯕ ꯄꯤꯖꯔꯤ꯫ ꯉꯁꯤꯒꯤ ꯊꯧꯔꯝꯁꯤ ꯄꯨꯡ 1:30ꯗ ꯑꯗꯨꯝ ꯂꯣꯏꯁꯤꯟꯖꯒꯦ꯫ ꯌꯥꯝꯅ ꯇꯉꯥꯏ ꯐꯗꯅ ꯊꯧꯔꯝꯁꯤꯒꯤ ꯍꯥꯏꯖꯕ ꯇꯥꯔꯦ, ꯑꯥꯎꯠ ꯑꯣꯐ ꯁ꯭ꯇꯦꯁꯟ ꯑꯣꯏꯖꯒꯗꯕꯅꯤ꯫ ꯑꯗꯨꯅ ꯂꯤꯂꯥ ꯑꯃꯈꯛ ꯇꯝꯕ ꯂꯤꯂꯥꯔꯣꯏ ꯑꯃ ꯑꯣꯏꯔꯨꯕ ꯍꯥꯏꯕ ꯇꯥꯏ꯫ ꯑꯗꯨꯅ ꯔꯦꯗꯤꯑꯣ ꯇꯧꯗ꯭ꯔꯤꯉꯩꯗꯒꯤ ꯂꯤꯂꯥꯔꯣꯏ ꯑꯃꯗꯤ ꯑꯣꯏꯔꯦ꯫ ꯍꯣꯏ, ꯇꯤꯚꯤ ꯇꯧꯕꯒ ꯔꯦꯗꯤꯑꯣ ꯇꯧꯕꯒꯗꯤ ꯑꯩ ꯇꯤꯚꯤ ꯇꯧꯕꯅ ꯍꯥꯜꯂꯤ꯫ ꯂꯤꯂꯥ ꯌꯥꯎꯕꯒ ꯑꯗꯨꯒ ꯇꯤꯚꯤ ꯆꯦꯅꯦꯜ ꯍꯥꯡꯕꯒꯗꯤ ꯑꯩꯁꯦ ꯑꯃꯨꯛ ꯇꯤꯚꯤ ꯆꯦꯅꯦꯜ ꯍꯥꯡꯕꯅ ꯍꯥꯜꯂꯤ꯫ ꯑꯗꯨꯒ ꯑꯩꯒꯤ ꯇꯣꯉꯥꯟꯕ ꯍꯥꯏꯕ ꯇꯥꯔꯦ, ꯈꯣꯡꯖꯣꯝ ꯀꯦꯕꯜ ꯇꯤꯚꯤ ꯍꯥꯏꯅ, KCTV ꯍꯥꯏꯁꯦ, ꯈꯣꯡꯖꯣꯝ ꯀꯦꯕꯜ ꯇꯤꯚꯤ ꯍꯥꯏꯔꯤꯁꯤ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯁꯔꯨꯛ ꯌꯥꯕꯤꯌꯨ ꯊꯧꯔꯝ ꯑꯁꯤꯗ꯫ ꯑꯗꯨꯒ ꯉꯁꯤꯒꯤ ꯂꯥꯏꯚꯇ ꯂꯩꯕꯤꯔꯤꯕꯁꯤꯡ ꯍꯟꯅ ꯍꯟꯅ ꯊꯥꯒꯠꯆꯔꯤ꯫ ꯊꯧꯔꯝꯁꯤ ꯉꯟꯅꯁꯨ ꯍꯧꯔꯦ꯫ ꯑꯦꯅꯤꯋꯦ, ꯃꯤ ꯌꯥꯝꯗ꯭ꯔꯁꯨ ꯃꯤ 240 ꯂꯩꯕꯤꯕ, thank you so much, ꯊꯥꯒꯠꯆꯔꯤ꯫ ꯑꯗꯨꯒ ꯐꯦꯁꯕꯨꯛ ꯂꯥꯏꯚꯇ ꯂꯩꯕꯤꯔꯤꯕꯁꯤꯡ ꯊꯥꯒꯠꯆꯔꯤ꯫ ꯏꯟꯗꯤꯌꯥꯒ ꯄꯥꯀꯤꯁꯇꯥꯟꯒꯤ ꯂꯥꯟꯗꯤ ꯀꯗꯥꯏ ꯌꯦꯡꯒꯗꯒꯦ ꯍꯥꯏꯗ ꯅ꯭ꯌꯨꯁ ꯆꯦꯅꯦꯜꯗ ꯑꯣꯏꯅ ꯌꯦꯡꯕꯤꯌꯣ꯫ ꯌꯥꯝ ꯅꯨꯡꯉꯥꯏꯕꯅꯦ꯫ ꯑꯣꯏꯗ ꯄꯥꯗꯕ ꯒ꯭ꯔꯥꯐꯤꯛ ꯃꯌꯥꯝ ꯁꯦꯝꯖꯤꯜꯂꯒ ꯃꯤ ꯀꯤꯅꯕ, ꯃꯤ ꯊꯛꯀꯠꯅꯅꯕ ꯍꯥꯏꯅ ꯄꯪꯁꯦꯝ ꯁꯦꯝꯖꯤꯜꯂꯦꯕ, ꯒ꯭ꯌꯥꯟ ꯇꯥꯗꯦꯕꯀꯣ꯫ ꯑꯗꯩ ꯃꯤꯁꯤꯡꯁꯤꯅ ꯑꯗꯨꯝ ꯄꯪꯊꯥ ꯊꯥꯖꯕꯤꯅꯦꯕ ꯇꯧꯔꯤꯁꯦ꯫ ꯑꯗ ꯑꯆꯨꯝ ꯑꯔꯥꯟꯁꯦ ꯏꯁꯥꯅ ꯈꯔ ꯈꯔ ꯑꯗꯨꯝ ꯂꯦꯞꯄꯁꯨ ꯐꯩꯌꯦ ꯃꯌꯥꯝ꯫ ꯑꯗ ꯑꯩꯈꯣꯏꯅ ꯀꯔꯤ ꯍꯥꯏꯗꯣꯏꯅꯣ ꯈꯪꯗꯦ꯫ ꯑꯁ, ꯂꯥꯟ ꯑꯗꯨ ꯇꯧꯔꯦ, ꯁꯦ ꯕꯣꯝ ꯊꯥꯗꯔꯛꯇꯕꯅ ꯑꯩꯈꯣꯏ ꯁ꯭ꯋꯥꯏꯗ ꯑꯗꯨ ꯌꯧꯔꯅꯤ, ꯑꯗꯨ ꯇꯧꯔꯅꯤꯅ꯫ ꯑꯁ, ꯕꯪꯒ꯭ꯂꯥꯗꯦꯁꯅ ꯑꯩꯈꯣꯏ ꯂꯧꯁꯟꯈ꯭ꯔꯅꯤ, ꯑꯗꯨ ꯇꯧꯔꯅꯤ ꯀꯥꯏꯅ꯫ ꯐꯥꯒꯤ ꯅꯠꯇꯦ ꯃꯤ ꯍꯧꯖꯤꯛ ꯍꯧꯖꯤꯛ ꯁꯤꯗꯩꯗ ꯃꯤ ꯌꯥꯝꯃꯁꯨ ꯌꯥꯝꯗ꯭ꯔꯁꯨ ꯄꯦꯔꯥꯃꯤꯂꯤꯇꯔꯤ, ꯑꯗꯒꯤ ꯃꯅꯤꯄꯨꯔ ꯔꯥꯏꯐꯜꯁ, ꯑꯗꯒꯤ ꯃꯅꯤꯄꯨꯔ ꯄꯨꯂꯤꯁ ꯌꯥꯎꯔ ꯂꯩꯁꯦ 40,000 ꯍꯦꯟ ꯂꯩꯔꯤꯅꯦꯕ꯫ ꯁꯤꯗꯩꯗꯒ ꯑꯇꯣꯞꯄ ꯃꯤ ꯂꯥꯟꯃꯤꯒ ꯂꯥꯛꯑꯒ ꯍꯦꯛꯇ ꯇꯣꯡ ꯇꯣꯡ ꯍꯦꯛꯇ ꯅꯣꯡꯃꯩ ꯀꯥꯞꯁꯟ ꯌꯥꯄꯣꯟꯇꯦ꯫ ꯍꯣꯏ, ꯖꯦꯠ ꯐꯥꯏꯇꯔ ꯇꯧꯔꯒ ꯑꯩꯈꯣꯏꯗ ꯊꯥꯗꯔꯛꯇꯣꯏ ꯃꯔꯝꯁꯦ ꯑꯩꯈꯣꯏꯅ ꯀꯔꯤ ꯇꯧꯔꯨꯒꯦ ꯕꯪꯒ꯭ꯂꯥꯗꯦꯁꯇ? ꯅꯣꯔꯠ ꯏꯁꯅ ꯕꯪꯒ꯭ꯂꯥꯗꯦꯁꯇ ꯀꯔꯤ ꯇꯧꯔꯨꯒꯦꯕ? ꯃꯣꯏꯅ ꯑꯩꯈꯣꯏ ꯑꯣꯏꯒꯦꯅ ꯍꯥꯏ ꯇꯥꯔꯗꯤ ꯃꯣꯏ ꯆꯤꯀꯟ ꯅꯦꯛꯇ ꯊꯤꯡꯖꯤꯜꯂꯒ ꯑꯗꯨ ꯇꯧꯅꯤ ꯍꯥꯏꯕ ꯋꯥꯅꯤ꯫ ꯑꯗ ꯆꯤꯀꯟ ꯅꯦꯛꯇ ꯊꯤꯡꯖꯤꯜꯂꯦꯅ ꯈꯜꯂꯁꯦꯕ, ꯏꯟꯗꯤꯌꯥꯒꯤꯗꯤ ꯑꯗꯨꯝ ꯑꯦꯇꯣꯃꯤꯛ ꯄꯋꯥꯔ ꯃꯌꯥꯝ ꯂꯩꯔꯤꯁꯤꯗꯤ꯫ ꯁꯤꯗꯤ ꯑꯗꯨꯝ ꯃꯤ ꯑꯗꯨꯝ ꯂꯥꯟꯅꯦꯕ, ꯁꯤꯗꯗꯤ ꯕꯦꯔꯥ ꯇꯥꯔꯛꯀꯅꯦꯕ ꯑꯗꯨꯝ꯫ ꯑꯗꯨꯅ ꯅꯣꯡꯃꯗ ꯃꯤꯀꯨꯞ ꯑꯝꯇꯗ ꯉꯥꯏꯍꯥꯛꯇꯪꯗ ꯑꯗꯨꯝ ꯕꯦꯔꯥ ꯀꯥꯈꯤꯅꯦꯕ꯫ ꯍꯧꯖꯤꯛ ꯀꯌꯥꯝ ꯂꯩ ꯃꯁꯤꯡ ꯏꯟꯗꯤꯌꯥꯒꯤ ꯑꯣꯏꯅ, ꯑꯗꯨꯝ ꯃꯌꯥꯝ ꯈꯪꯕꯤꯔꯣ꯫ ꯄꯥꯀꯤꯁꯇꯥꯟꯁꯨ ꯂꯩꯀꯣ ꯂꯩꯕꯨꯗꯤ꯫ ꯑꯗꯨ ꯑꯦꯅꯤꯋꯦ, ꯌꯥꯝ ꯀꯤꯅꯤꯡꯉꯥꯏꯗꯤ ꯑꯇꯩ ꯅꯠꯇꯦꯕ꯫ ꯍꯧꯖꯤꯛꯁꯤ ꯑꯩꯈꯣꯏꯒꯤ ꯃꯦꯇ꯭ꯔꯣꯄꯣꯂꯤꯇꯤꯌꯟ ꯁꯤꯇꯤ ꯍꯥꯏꯇꯥꯔꯦ, ꯃꯣꯏꯅ ꯑꯦꯇꯦꯛ ꯇꯧꯔꯛꯇꯣꯏꯁꯦ ꯄꯥꯀꯤꯁꯇꯥꯟꯅ ꯀꯩꯒꯨꯝꯕ ꯇꯧꯔꯛꯀꯦ ꯍꯥꯏꯗꯤ ꯈ꯭ꯋꯥꯏ ꯐꯥꯔꯁꯇ ꯗꯦꯜꯂꯤꯅꯦꯕ꯫ ꯗꯦꯜꯂꯤ ꯇꯧꯔꯛꯀꯅꯦꯕ꯫ ꯑꯗꯒꯤꯗꯤ ꯑꯩꯈꯣꯏꯒꯤ ꯃꯨꯝꯕꯥꯏ ꯀꯣ, ꯁꯤꯒꯨꯝꯕ, ꯑꯗꯒꯤ ꯆꯦꯟꯅꯥꯏ, ꯁꯨꯃꯥꯏꯅ ꯂꯩꯕ, ꯀꯣꯜꯀꯇꯥ, ꯁꯤꯒꯨꯝꯕꯗꯅꯤ꯫ ꯑꯗꯣ ꯑꯌꯥꯝꯕꯗꯤ ꯃꯣꯏꯒꯤ ꯀꯩꯅꯣꯁꯦ ꯗꯦꯜꯂꯤꯗꯅꯦꯕ ꯑꯌꯥꯝꯕ ꯇꯧꯔꯛꯀꯗꯣꯏꯕ ꯑꯦꯇꯦꯛꯁꯦ꯫ ꯑꯗꯣ ꯃꯣꯏꯅ ꯑꯗꯒꯤ ꯃꯤꯁꯥꯏꯜ ꯀꯥꯞꯁꯜꯂꯦꯅ ꯈꯜꯂꯁꯤ, ꯑꯗꯣ ꯃꯤꯁꯥꯏꯜꯗꯨ ꯀꯛꯊꯅꯅꯕꯒꯤꯗꯃꯛ ꯏꯟꯗꯤꯌꯥꯒꯤ ꯂꯩꯇꯕ꯭ꯔꯥ? ꯂꯩꯌꯦꯕ꯫ ꯑꯗꯨꯕꯨ ꯑꯗꯨ ꯂꯩꯌꯦꯅꯁꯨ ꯍꯦꯛꯇ ꯌꯥꯗꯦꯕ꯫ ꯃꯔꯝꯗꯤ ꯏꯖꯔꯦꯜ ꯑꯁꯤ ꯃꯤꯁꯥꯏꯜ ꯀꯛꯊꯅꯅꯕ ꯁꯥꯕꯗ ꯍꯃꯥꯁꯅ ꯀꯥꯞꯄꯛꯄꯗ ꯍꯥꯏꯇꯥꯔꯦ, ꯍꯃꯥꯁꯅ ꯋꯥꯟ ꯇꯥꯏꯝ ꯑꯃꯨꯛꯈꯛꯇꯗ ꯍꯦꯛꯇ 500 600ꯁꯦ ꯄꯗꯞ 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 ꯀꯥꯞꯁꯤꯜꯂꯛꯈꯤꯕꯗ ꯃꯣꯏꯒꯤ ꯂꯩꯔꯤꯕ ꯕꯣꯝ ꯀꯛꯅꯕꯗꯨꯅ ꯀꯛꯄꯗ ꯀꯣꯟꯅꯗꯗꯅ, ꯀꯛꯄ ꯉꯝꯗꯗꯅ, ꯈꯔ ꯑꯃꯅ ꯃꯤꯁ ꯑꯣꯏꯕ, ꯈꯔ ꯑꯃꯅ ꯑꯇꯤꯌꯥꯗ ꯄꯣꯛꯈꯥꯏꯕ, ꯈꯔ ꯑꯃꯅ ꯃꯤꯔꯛꯇ ꯇꯥꯔ ꯏꯖꯔꯦꯜꯒꯤꯁꯨ ꯃꯤꯆꯝ ꯃꯌꯥꯝ ꯑꯃ ꯑꯗꯨꯝ ꯁꯤꯕ ꯂꯩꯌꯦꯕ꯫ ꯑꯗꯨꯗ ꯁꯤꯈꯤꯕꯗꯨꯒꯤ ꯂꯃꯟꯅꯤ ꯏꯖꯔꯦꯜꯅ ꯍꯃꯥꯁꯀꯤ ꯃꯊꯛꯇ ꯂꯥꯟ ꯇꯥꯗꯅ ꯍꯥꯏꯇꯥꯔꯦꯀꯣ꯫ ꯑꯗꯣ ꯄꯦꯂꯤꯁꯇꯤꯟ ꯍꯧꯖꯤꯛꯐꯥꯎꯗ ꯍꯥꯠꯈꯤꯕꯗ 61,000ꯒ ꯁꯝꯊꯤꯡ ꯈꯔ ꯍꯦꯟꯅ ꯍꯥꯠꯈ꯭ꯔꯤꯅꯦꯕ꯫ 61,000 ꯍꯥꯠꯂꯤꯁꯦ ꯑꯩꯈꯣꯏꯒꯤ ꯂꯥꯟꯁꯤ ꯃꯇꯨꯡꯗ ꯊꯣꯛꯈꯤꯕ ꯂꯥꯟꯅꯦꯕ, 61,000꯫ ꯌꯦꯡꯕꯤꯌꯣꯕ, ꯑꯩꯈꯣꯏ ꯁꯤꯗꯩꯗ ꯃꯤ 200ꯒ ꯁꯝꯊꯤꯡ ꯈꯔ ꯃꯣꯏꯒꯤꯁꯨ ꯑꯩꯈꯣꯏꯒꯤꯁꯨ ꯁꯤꯔꯀꯥꯟꯗ ꯍꯥꯏꯇꯥꯔꯦꯅꯦ꯫ ꯑꯗ ꯑꯩꯈꯣꯏꯅ ꯊꯦꯡꯅꯔꯤꯗꯨꯒ ꯑꯗꯨ ꯄꯦꯂꯤꯁꯇꯤꯟ, ꯍꯃꯥꯁ, ꯑꯗꯒꯤ ꯁꯣꯝ ꯅꯥꯀꯟꯗ ꯏꯖꯔꯦꯜꯗ ꯊꯦꯡꯅꯔꯤꯕ ꯍꯥꯏꯇꯥꯔꯦ꯫ ꯌꯨꯀ꯭ꯔꯦꯟꯗ ꯍꯧꯖꯤꯛ ꯍꯧꯖꯤꯛ ꯁꯤꯈꯤꯕ ꯌꯨꯀ꯭ꯔꯦꯟꯒꯤ ꯂꯥꯟꯃꯤ ꯃꯁꯤꯡ ꯂꯥꯈ 1.5 ꯍꯦꯟꯖꯟꯈ꯭ꯔꯕꯅꯦꯕ ꯌꯨꯀ꯭ꯔꯦꯟꯒꯤ ꯁꯤꯔꯤꯁꯦ꯫ ꯑꯗ ꯑꯩꯈꯣꯏ ꯁꯤ ꯁꯤꯔꯤꯁꯤ ꯂꯥꯟꯃꯤꯕꯨꯗꯤ ꯃꯁꯤꯡ ꯌꯥꯝꯗꯦꯀꯣ꯫ ꯑꯦꯅꯤꯋꯦ, ꯍꯜꯂꯣ, ꯃꯤꯡ ꯑꯃꯗꯤ ꯂꯩꯐꯝ ꯍꯥꯏꯕꯤꯌꯨ꯫ ꯁꯥꯔ, ꯑꯩ ꯍꯩꯔꯣꯛꯇꯒꯤ ꯔꯥꯙꯦ꯫ ꯑꯣꯖꯥ ꯔꯥꯙꯦ, ꯊꯧꯔꯝ ꯃꯇꯝ ꯁꯔꯨꯛ ꯀꯨꯏꯔꯦ ꯑꯩꯅ ꯌꯥꯕꯤꯔꯣ꯫ ꯇꯧꯈꯤꯗꯕ, ꯑꯣꯟꯂꯥꯏꯟꯗ ꯄꯨꯛꯅꯤꯡ ꯋꯥꯔꯣꯟ ꯇꯧꯕꯁꯦ, ꯕꯤꯖꯤ ꯁꯨꯝ ꯍꯥꯏꯕꯁꯦ ꯇꯧꯕ ꯐꯪꯗꯕ꯫ ꯍꯣꯏ, ꯐꯣꯟꯁꯦ ꯐꯪꯗꯕ ꯃꯌꯥꯝ, ꯅꯨꯡꯁꯤꯕꯤꯗꯅ ꯊꯧꯔꯝ ꯌꯥꯎꯕꯤꯕꯒꯤ ꯍꯥꯏꯇꯥꯔꯦꯅꯦꯀꯣ꯫ ꯍꯣꯏ, ꯍꯣꯏ, ꯇꯥꯛꯄꯤꯌꯨ ꯑꯣꯖꯥ ꯔꯥꯙꯦ, ꯀꯔꯤ ꯋꯥꯐꯝ ꯍꯥꯏꯕꯤꯅꯤꯡꯒꯦ? ꯑꯩꯈꯣꯏꯒꯤ ꯀꯣꯜ ꯇꯧꯕꯤꯔꯣ꯫ ꯁꯥꯔ, ꯑꯩꯈꯣꯏꯒꯤ ꯏꯁꯩ ꯈꯟꯕꯁꯨ, ꯏꯁꯩ ꯈꯟꯕꯁꯦ ꯐꯪꯗꯕꯒꯤ ꯀꯣꯏꯅ ꯆꯠꯄꯒꯤ ꯏꯁꯩ ꯈꯟꯕ ꯊꯧꯔꯝꯗꯣ ꯍꯥꯞꯄꯤꯔꯗꯤ ꯅꯨꯡꯉꯥꯏꯅꯤꯅ ꯍꯥꯏꯖꯒꯦ ꯇꯧꯕ꯫ ꯍꯣꯏ, ꯑꯣꯖꯥ ꯔꯥꯙꯦ, ꯀꯣꯏꯅ ꯆꯠꯄꯒꯤ ꯏꯁꯩ ꯈꯟꯕꯒꯤ ꯑꯩꯈꯣꯏ ꯇꯧꯖꯍꯩꯔꯣꯏ, ꯃꯇꯝ ꯈꯔ ꯉꯥꯏꯃꯤꯟꯅꯈꯤꯁꯤ꯫ ꯑꯗꯨꯒ ꯑꯩꯈꯣꯏ ꯍꯣꯏ, ꯗ꯭ꯔꯣꯟ, ꯂꯩꯀꯥꯏ ꯉꯁꯤ ꯅꯣꯡꯃꯥꯏꯖꯤꯡꯅꯤ ꯇꯧꯔꯒ ꯃꯊꯪꯗ ꯍꯩꯔꯣꯛꯇ ꯇꯧꯕꯤꯗꯦ꯫ ꯍꯣꯏ, ꯍꯣꯏ, ꯃꯇꯝ ꯉꯥꯏꯃꯤꯟꯅꯁꯤ ꯑꯣꯖꯥ꯫ ꯗ꯭ꯔꯣꯟꯒ ꯂꯩꯈꯤꯒꯦ, ꯗ꯭ꯔꯣꯟ ꯂꯩꯕ ꯉꯝꯗ꯭ꯔꯤ, ꯗ꯭ꯔꯣꯟ ꯂꯩꯒꯅꯤ ꯁꯣꯏꯗꯅ꯫ ꯑꯗꯨꯒ ꯃꯇꯝ ꯉꯥꯏꯃꯤꯟꯅꯁꯤꯀꯣ꯫ ꯑꯗꯨꯗ ꯍꯥꯞꯄꯤꯌꯨꯀꯣ, ꯁꯥꯔ꯫ ꯀꯔꯤ ꯍꯥꯏꯕꯤꯕ? ꯑꯁꯤꯗ ꯍꯥꯏꯖꯒꯦ ꯇꯧꯕꯅꯤ, ꯁꯥꯔ꯫ Thank you, thank you, ꯑꯣꯖꯥ ꯔꯥꯙꯦ, ꯊꯧꯔꯝ ꯁꯔꯨꯛ ꯌꯥꯕꯤꯔꯛꯄꯀꯣ꯫ ꯃꯇꯝ ꯀꯨꯏꯔꯕꯒꯤ ꯇꯨꯡꯗ ꯊꯧꯔꯝ ꯁꯔꯨꯛ ꯌꯥꯕꯤꯔꯛꯄ꯫ ꯃꯇꯝꯅ ꯑꯗꯨꯝ ꯄꯨꯔꯛꯏ꯫ ꯒꯝꯂꯥꯗ ꯍꯧꯕ ꯊꯝꯕꯥꯜꯁꯤꯡ ꯇꯞꯅ ꯇꯞꯅ ꯁꯥꯠꯄ ꯃꯆꯥ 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 ꯍꯧꯔꯛꯑꯦ꯫ ꯍꯟꯗꯛ ꯑꯉꯥꯡꯕ ꯃꯔꯣꯜ ꯑꯃꯃꯨꯛ ꯍꯧꯔꯛꯑꯦ꯫ ꯑꯉꯥꯡꯕ ꯃꯔꯣꯜ ꯑꯅꯤ ꯑꯃ, ꯍꯥꯀꯨꯝ ꯁꯥꯠꯄ ꯑꯉꯥꯡꯕꯁꯤꯡꯗꯨꯁꯨ ꯍꯧꯔꯛꯑꯦ ꯁꯥꯠꯄ ꯃꯆꯥ ꯃꯆꯥ ꯃꯆꯥ꯫ ꯃꯇꯝꯅ ꯑꯗꯨꯝ ꯄꯨꯔꯛꯏ꯫ ꯁꯤꯅꯤ꯫ ꯑꯃꯨꯛ ꯂꯩꯁꯥꯠ ꯇꯝꯂꯔꯤ ꯃꯇꯝ ꯑꯗꯨ ꯌꯧꯔꯛꯄ ꯃꯇꯝꯗ ꯊꯝꯕꯥꯜꯒꯤꯁꯨ꯫ ꯁꯦꯝꯕꯨ ꯁꯦꯝꯕꯤꯔꯗꯤ, ꯊꯥꯕꯨ ꯊꯥꯕꯤꯔꯗꯤ ꯄꯥꯠꯇ ꯁꯥꯠꯀꯅꯤ ꯍꯥꯏꯕ ꯂꯩꯇꯦ꯫ ꯒꯝꯂꯥꯗꯁꯨ ꯑꯗꯨꯝ ꯁꯥꯠꯂꯤ ꯊꯝꯕꯥꯜ꯫ ꯃꯊꯪꯒꯤ ꯀꯣꯂꯔꯗ ꯈꯨꯗꯣꯡꯆꯥꯕ ꯄꯤꯖꯔꯤ, ꯁꯔꯨꯛ ꯌꯥꯕꯤꯌꯨ ꯊꯧꯔꯝ ꯑꯁꯤꯗ ꯌꯥꯎꯕꯤꯅꯤꯡꯕꯁꯤꯡꯒꯤ꯫ ꯊꯧꯔꯝꯁꯤ ꯄꯨꯡ 1:30ꯗ ꯂꯣꯏꯁꯤꯟꯖꯒꯗꯕ ꯊꯧꯔꯝꯅꯤ, ꯁꯔꯨꯛ ꯌꯥꯕꯤꯌꯨ꯫ ꯂꯣꯏꯅꯅ ꯊꯧꯔꯝ ꯑꯁꯤꯒꯤꯗꯃꯛ ꯂꯥꯏꯚꯇ ꯌꯥꯎꯕꯤꯔꯤꯕꯁꯤꯡ, ꯌꯨꯇ꯭ꯌꯨꯕꯇ ꯂꯩꯕꯤꯔꯤꯕꯁꯤꯡ ꯍꯟꯅ ꯍꯟꯅ ꯊꯥꯒꯠꯆꯔꯤ꯫ ꯏꯟꯁꯄꯦꯛꯇꯔ ꯇꯌꯥꯏꯒꯤ ꯇꯥꯡꯀꯛ ꯑꯉꯝꯕꯒꯤ ꯁꯔꯨꯛ ꯂꯣꯏꯁꯤꯜꯂꯛꯂꯒꯅꯤ꯫ ꯏꯄꯤꯁꯣꯗ ꯃꯦꯕꯤ ꯑꯃ ꯑꯣꯔ ꯑꯅꯤ, ꯑꯍꯨꯝ ꯐꯥꯎꯕꯒꯤ ꯃꯅꯨꯡꯗ ꯑꯗꯨꯝ ꯁꯣꯏꯗꯅ ꯂꯣꯏꯔꯛꯑꯅꯤ꯫ ꯑꯍꯨꯝ ꯌꯧꯅꯤ ꯊꯥꯖꯗꯦ꯫ ꯌꯦꯡꯃꯤꯟꯅꯁꯤ, ꯁꯥꯟꯅꯔꯀꯥꯟꯗ ꯈꯪꯉꯛꯀꯅꯤ꯫ ꯉꯔꯥꯡꯗꯤ ꯊꯕꯛ ꯑꯗꯨꯛꯀꯤ ꯃꯇꯤꯛ ꯆꯤꯟꯈꯤꯕꯅ ꯍꯥꯏꯇꯥꯔꯦ꯫ ꯂꯤꯂꯥ ꯇꯝꯕꯗ ꯑꯩꯈꯣꯏ ꯄꯨꯡ ꯑꯗꯨꯝ ꯊꯦꯡꯉꯦ꯫ ꯂꯣꯏꯁꯤꯜꯂꯛꯄꯗ 12:30, ꯑꯗꯨꯝ ꯍꯦꯜꯂꯦ ꯑꯗꯨꯝ꯫ ꯑꯗꯨ ꯆꯥꯛ ꯏꯁꯤꯡ ꯆꯥꯕ ꯑꯗꯨꯝ 1 ꯑꯗꯨꯝ ꯍꯦꯟꯖꯟꯈ꯭ꯔꯦ꯫ Then ꯑꯗꯨꯗꯒꯤ ꯑꯃꯨꯛ ꯒꯥꯔꯤ ꯊꯧꯔꯛꯄꯗꯗꯤ ꯑꯥ ꯌꯧꯈ꯭ꯔꯦ꯫ ꯑꯗꯨ ꯂꯣꯏꯔꯒ ꯑꯃꯨꯛ ꯂꯦꯠ ꯅꯥꯏꯠ ꯁ꯭ꯇꯣꯔꯤ ꯍꯥꯏꯇꯥꯔꯦ, ꯋꯥꯔꯤ ꯑꯅꯤ ꯑꯃꯨꯛ ꯁꯦꯝꯖꯩ꯫ ꯃꯌꯥꯝ ꯂꯦꯠ ꯅꯥꯏꯠ ꯁ꯭ꯇꯣꯔꯤꯁꯨ ꯈꯔ ꯈꯔ ꯇꯥꯕꯤꯌꯨ꯫ ꯑꯗꯨꯒ ꯊꯥꯒꯠꯆꯔꯤ꯫ ꯊꯝꯕꯥꯜꯁꯦ ꯊꯥꯔꯨꯔꯗꯤ ꯑꯩꯈꯣꯏꯅ ꯊꯥꯔꯗꯤ ꯁꯥꯠꯇꯦꯅ ꯍꯥꯏꯕꯁꯨ ꯌꯥꯎꯋꯦ꯫ ꯊꯝꯕꯥꯜ ꯊꯥꯕꯒꯤ ꯅꯤꯌꯣꯝ ꯌꯥꯝ ꯂꯩ꯫ ꯑꯗꯨꯒ ꯊꯝꯕꯥꯜꯁꯦ ꯑꯩꯈꯣꯏꯒꯤ ꯑꯣꯟꯂꯥꯏꯟꯗ ꯍꯥꯏꯇꯥꯔꯦꯀꯣ, ꯊꯝꯕꯥꯜꯒꯤ ꯃꯔꯨ ꯊꯣꯛꯏ, ꯊꯝꯕꯥꯜꯒꯤ ꯃꯔꯨꯗꯨꯗꯒꯤ ꯍꯨꯟꯕꯗꯨꯗꯤ ꯌꯥꯝ ꯐꯖꯅ ꯍꯧꯗꯦ, ꯌꯥꯝꯅ ꯃꯅꯥꯗꯪ ꯇꯧꯔꯒ ꯑꯗꯨꯝ ꯇꯣꯛꯑꯦꯕ꯫ ꯊꯝꯕꯥꯜꯒꯤ ꯃꯔꯨ ꯆꯦꯟꯗꯧ ꯅꯠꯇꯦꯕ, ꯊꯝꯕꯥꯜꯒꯤ ꯊꯝꯕꯧ ꯆꯦꯟꯗꯧꯅꯦꯕ꯫ ꯃꯣꯏ ꯊꯝꯕꯧ ꯃꯈꯜ ꯑꯃ ꯊꯣꯛꯏꯕ, ꯃꯆꯥ ꯑꯩꯈꯣꯏꯒꯤ ꯍꯥꯜꯂꯒ ꯑꯗꯨꯝ ꯄꯤꯔꯛꯄ ꯍꯥꯏꯇꯥꯔꯦ꯫ ꯑꯗꯨꯅ ꯑꯌꯥꯝꯕꯗꯤ ꯑꯩꯈꯣꯏ ꯃꯁꯤ ꯑꯩꯅ ꯃꯐꯝ ꯑꯃꯅꯤꯗꯒꯤ ꯂꯩꯕꯁꯨ ꯌꯥꯎꯏ, ꯑꯗꯨꯒ ꯑꯌꯥꯝꯕꯅ ꯑꯩꯈꯣꯏ ꯏꯆꯜ ꯄ꯭ꯔꯤꯌꯥꯗꯔꯁꯤꯅꯤꯅ ꯑꯌꯥꯝꯕ ꯁꯦꯝꯕꯤꯕꯅꯦ ꯍꯥꯏꯇꯥꯔꯦ꯫ ꯑꯗꯣ ꯃꯥ ꯃꯤꯒꯤ ꯊꯥꯅꯕ ꯈꯣꯠꯅꯕ, ꯌꯣꯟꯅꯕ ꯈꯣꯠꯄꯗꯤ ꯁꯦꯝꯕ ꯉꯝꯗꯦ꯫ ꯃꯔꯝꯗꯤ ꯀꯩꯅꯣꯗ, ꯃꯥꯒꯤ ꯊꯕꯛ ꯆꯤꯟꯖꯕꯅ꯫ ꯑꯗꯨꯅ ꯃꯥꯅ, "ꯏꯕꯨꯡ, ꯑꯩ ꯁꯦꯝꯕꯤꯔꯛꯀꯦ" ꯍꯥꯏꯗꯅ ꯁꯦꯝꯃꯛꯄꯅꯤ꯫ ꯑꯗꯨꯒ ꯉꯁꯤꯁꯤ ꯏꯆꯜ ꯄ꯭ꯔꯤꯌꯥꯗꯔꯁꯤꯅꯤꯒꯤꯁꯨ ꯃꯄꯣꯛ ꯅꯨꯃꯤꯠꯅꯤ꯫ ꯑꯗꯨꯒ ꯏꯆꯜ, happy birthday, many many happy returns of the day, Sarangthem Priyadarshini, daughter of Sarangthem Sanahan and Sarangthem Ongbi Landoni, Kakching Khunou Bazar, ꯀꯥꯟꯆꯤꯄꯨꯔꯗ ꯍꯧꯖꯤꯛꯅ ꯂꯩꯕ ꯍꯥꯏꯕ ꯇꯥꯔꯦ꯫ ꯁꯔꯥꯡꯊꯦꯝ ꯄ꯭ꯔꯤꯌꯥꯗꯔꯁꯤꯅꯤ, ꯑꯦꯁꯤꯁꯇꯦꯟ ꯃꯦꯅꯦꯖꯔ ꯑꯣꯏꯅ ꯕꯦꯡꯛꯇꯁꯨ ꯊꯕꯛ ꯇꯧꯕꯤꯔꯤꯕ ꯍꯥꯏꯕ ꯇꯥꯔꯦ꯫ ꯗꯥꯏꯃꯟꯒꯤ ꯑꯋꯥ ꯑꯅꯥ, ꯑꯗꯨꯒ ꯗꯥꯏꯃꯟꯒꯤ ꯆꯤꯔꯕ ꯃꯇꯝ ꯍꯥꯏꯇꯥꯔꯦꯅꯦ, ꯑꯩꯈꯣꯏꯒꯤ ꯂꯥꯟ ꯂꯥꯛꯈꯤꯕ ꯃꯇꯨꯡꯗ ꯏꯆꯟꯅ ꯃꯇꯦꯡ ꯄꯥꯡꯕꯤꯔꯛꯇꯅ ꯊꯥ ꯈꯨꯗꯤꯡꯒꯤ 5000, 5000, ꯑꯗꯨꯗ ꯅꯠꯇꯦ, ꯑꯇꯣꯞꯄ ꯍꯥꯏꯇꯥꯔꯦ, ꯃꯇꯦꯡ ꯀꯌꯥ ꯃꯔꯨꯝ ꯄꯥꯡꯕꯤꯔꯦ, ꯄꯟꯕꯒꯤ ꯂꯣꯏꯕ ꯅꯥꯏꯔꯔꯣꯏ꯫ ꯑꯗꯣ ꯏꯆꯟ ꯊꯥꯒꯠꯆꯔꯤ, many many happy returns of the day, ꯅꯨꯡꯉꯥꯏꯔꯕ ꯃꯄꯣꯛ ꯅꯨꯃꯤꯠꯅ ꯂꯥꯛꯄꯗ ꯑꯐꯕ ꯌꯥꯏꯐꯕ ꯑꯣꯏꯔꯁꯅꯨ, ꯄꯨꯟꯁꯤ ꯅꯨꯡꯁꯥꯡꯕ, ꯅꯥꯗ ꯌꯦꯛꯇꯕ ꯑꯣꯏꯔꯁꯅꯨ꯫ ꯑꯗꯨꯅ ꯊꯝꯕꯥꯜ ꯁꯨꯃꯥꯏꯅ ꯇꯧꯗꯅ ꯒꯝꯂꯥꯗ, ꯑꯩ ꯒꯝꯂꯥ, ꯊꯝꯕꯥꯜꯒꯤ ꯑꯣꯏꯅ ꯒꯝꯂꯥ ꯃꯔꯤ ꯃꯉꯥ ꯂꯩꯖꯔꯤ꯫ ꯆꯨꯝꯅꯒꯤ ꯊꯝꯕꯧ ꯍꯥꯏꯇꯥꯔꯦ, ꯊꯝꯕꯧꯒꯤ ꯀꯩꯅꯣꯗꯨꯗꯁꯨ ꯑꯩꯈꯣꯏꯅ ꯊꯥꯕ ꯌꯥꯏ꯫ ꯀꯩꯊꯦꯜꯗꯒꯤ ꯊꯝꯕꯧ ꯂꯩꯕꯗ ꯊꯝꯕꯧꯒꯤ ꯃꯇꯥꯡꯗꯣ ꯑꯗꯨꯝ ꯌꯥꯎꯔꯒ, ꯊꯝꯕꯧꯗꯨ ꯑꯗꯨꯝ ꯂꯨꯄꯥ 200ꯃꯨꯛꯀꯤ ꯀꯩꯒꯤ ꯂꯩꯕꯤꯔꯒ ꯑꯗꯨꯝ ꯃꯇꯣꯡꯑꯣ ꯀꯔꯤꯑꯣ ꯑꯗꯨꯝ ꯄꯨꯂꯞ ꯌꯥꯎꯔꯒ ꯑꯗꯨꯝ ꯌꯥꯏ꯫ ꯑꯗꯨꯒ ꯑꯩꯈꯣꯏꯒꯤ ꯆꯥꯒꯤ ꯇꯞ ꯍꯥꯏꯇꯥꯔꯦ, ꯈꯨꯗꯦꯡꯒꯨꯝꯕꯗꯣ, ꯑꯗꯩꯗꯨꯗ ꯊꯝꯕꯤꯔꯕ, ꯌꯨꯡꯗꯅ ꯐꯩꯔꯒ ꯊꯝꯕꯤꯔꯕ, ꯑꯗꯨꯒ ꯑꯗꯨꯒꯤ ꯃꯊꯛꯇꯨꯗ ꯑꯩꯈꯣꯏ ꯄꯨꯈ꯭ꯔꯤꯗꯒꯤ ꯂꯩꯄꯥꯛ ꯑꯄꯦꯠꯄꯗꯣ, ꯄꯨꯈ꯭ꯔꯤ ꯃꯈꯥꯗꯩ ꯕꯥꯜꯇꯤꯟꯅ ꯊꯧꯔꯤ ꯇꯧꯔ ꯆꯤꯡꯈꯠꯂꯒ ꯇꯧꯕꯗꯣ, ꯑꯗꯨꯗ ꯄꯤꯛ ꯊꯟ ꯍꯩꯖꯤꯜꯂꯒ ꯊꯝꯕ꯫ ꯑꯩꯅ ꯆꯥꯡ ꯌꯦꯡꯈ꯭ꯔꯕꯅꯤ꯫ ꯆꯥꯡ ꯌꯦꯡꯕ ꯃꯇꯝꯗ ꯊꯝꯕꯥꯜ ꯁꯥꯠꯈꯤ, ꯊꯝꯆꯦꯠ ꯄꯥꯜꯂꯤ ꯑꯗꯨꯝ, ꯑꯗꯨꯒ ꯊꯝꯕꯥꯜ ꯁꯥꯠꯄꯒꯤ ꯆꯥꯡꯗꯤ ꯑꯗꯨꯅ ꯈꯔ ꯌꯥꯝꯕꯗꯤ ꯋꯥꯠꯂꯤ꯫ ꯑꯗꯨ ꯃꯅꯥꯒꯨꯝꯕꯗꯤ ꯀꯩꯝ ꯄꯨꯔꯥ ꯂꯧꯁꯤꯗ ꯍꯧꯕꯗꯣ ꯑꯗꯨꯃꯥꯏꯅꯗꯤ ꯇꯧꯏ꯫ ꯑꯗꯨꯒ ꯍꯥꯏꯔꯤꯕ ꯃꯑꯣꯡꯗꯨꯗꯁꯨ ꯑꯗꯨꯝ ꯈꯨꯗꯦꯡꯒꯨꯝꯕꯗ ꯍꯥꯏꯇꯥꯔꯦ, ꯊꯝꯕꯗ ꯑꯗꯨꯝ ꯌꯥꯏ꯫ ꯍꯟꯗꯛꯁꯨ ꯑꯩꯅ ꯑꯉꯥꯡꯕ ꯈꯔꯗꯤ ꯁꯦꯝꯕꯅꯦ, ꯑꯗꯣ ꯑꯩꯅ ꯑꯃꯨꯛ ꯃꯥꯒꯤ ꯃꯇꯣꯡꯗꯣ ꯀꯛꯊꯠꯂꯒ ꯐꯩꯔꯒ ꯊꯝꯗꯕꯗ ꯌꯨꯡꯁꯜꯂꯨꯕ ꯍꯥꯏꯇꯥꯔꯦ꯫ ꯑꯗꯣ ꯃꯅꯥꯗꯤ ꯍꯧꯋꯤ, ꯃꯅꯥꯗꯣ ꯄꯤꯛꯇ꯭ꯔꯨ ꯄꯤꯛꯇ꯭ꯔꯨ ꯄꯤꯛꯑꯒ ꯂꯩꯌꯦ꯫ ꯑꯗꯨꯅ ꯍꯌꯦꯡ ꯅꯣꯡꯃ ꯎꯠꯆꯔꯛꯀꯦ ꯑꯗꯨꯁꯨ꯫ ꯅꯨꯡꯉꯥꯏꯗꯅꯀꯣ, ꯑꯩꯈꯣꯏꯒꯤ ꯌꯨꯝꯗ ꯊꯝꯕꯥꯜ ꯁꯥꯠꯄ ꯒꯥꯏꯁꯦ꯫ ꯑꯩꯈꯣꯏ ꯃꯪꯗ ꯃꯪꯕ꯭ꯔꯅꯦ ꯁꯦ, ꯌꯨꯝꯗ ꯊꯣꯡꯒꯥꯟꯗ, ꯑꯗꯒꯤ ꯌꯨꯝꯒꯤ ꯁꯥꯏꯖꯤꯟꯗ ꯃꯥꯡꯒꯣꯜꯗ ꯊꯝꯕꯥꯜ ꯁꯥꯠꯍꯟꯕ ꯌꯥꯏ ꯁꯦ꯫ ꯑꯗꯨꯅ, thank you so much. ꯊꯧꯔꯝꯁꯦ ꯑꯗꯨꯛꯀꯤ ꯃꯇꯤꯛ ꯉꯟꯕꯅ ꯀꯣꯜ ꯇꯧꯕꯩ ꯆꯥꯡ ꯋꯥꯠꯂꯦ꯫ ꯑꯗꯨꯅ ꯊꯕꯛ ꯆꯤꯟꯖꯕꯅꯤꯅ ꯊꯧꯔꯝꯁꯦ ꯑꯗꯨꯝ ꯄꯨꯡ 1:30ꯁꯤꯗ ꯑꯗꯨꯝ ꯌꯥꯡꯅ ꯑꯗꯨꯝ ꯂꯣꯏꯁꯤꯟꯅꯕ ꯍꯣꯠꯅꯖꯒꯦ꯫ ꯀꯣꯜ ꯂꯥꯛꯇ꯭ꯔꯒꯅ ꯈꯔ ꯉꯟꯅ ꯑꯗꯨꯝ ꯂꯣꯏꯁꯤꯟꯖꯒꯦ꯫ Hello. Hello, good afternoon, sir. ꯃꯤꯡ ꯑꯃꯗꯤ ꯂꯩꯐꯝ ꯍꯥꯏꯕꯤꯌꯨ꯫ ꯁꯥꯔ, ꯑꯩ ꯇꯣꯞꯇꯒꯤ ꯊꯣꯡꯉꯝꯕꯤꯅꯤ, ꯁꯥꯔ꯫ ꯊꯣꯡꯉꯝꯕꯤ, ꯀꯝꯗꯧꯕꯤꯔꯤꯕꯒꯦ? ꯀꯨꯏꯔꯦꯗ꯫ ꯍꯧꯖꯤꯛꯀꯥꯟꯁꯤꯕꯨ ꯑꯗꯨꯝ ꯑꯩꯈꯣꯏ ꯊꯧꯔꯝꯕꯨ ꯇꯥꯕꯤꯔꯤꯕ꯭ꯔꯣ? ꯀꯃꯥꯏ ꯀꯃꯥꯏ ꯇꯧꯔꯤꯒꯦ? ꯊꯧꯔꯝꯁꯤ, ꯁꯥꯔ, ꯑꯗꯨꯝ ꯁꯪꯀꯥꯟꯗ ꯈꯔ ꯈꯔ ꯇꯥꯏ, ꯁꯥꯔ꯫ ꯈꯪꯗꯦ, ꯀꯔꯤ ꯍꯥꯏꯅ ꯄꯥꯎꯗꯝꯒꯗꯕꯅꯣ꯫ ꯑꯋꯥꯕꯁꯦ ꯈꯤꯇꯪ ꯁꯤꯌꯥꯔ ꯇꯧꯔ ꯀꯣꯛꯄ꯭ꯔꯥ ꯌꯦꯡꯒꯦꯅ ꯁꯨꯝ ꯐꯣꯟ ꯇꯧꯔꯛꯏꯖꯥꯠꯅꯤ, ꯁꯥꯔ꯫ ꯀꯔꯤ ꯀꯔꯤ ꯑꯋꯥ ꯑꯅꯥ ꯂꯩꯔꯒꯦ, ꯊꯣꯡꯉꯝꯕꯤ? ꯁꯥꯔ, ꯑꯩꯒꯤ ꯍꯁꯕꯦꯟꯗꯣ ꯑꯃꯨꯛ ꯀꯦꯟꯁꯔ ꯇꯥꯗꯅ ꯍꯧꯖꯤꯛ ꯀꯟꯅ ꯂꯥꯌꯦꯡꯉꯤ꯫ ꯀꯔꯤꯅꯣ? ꯑꯗꯨꯅ ꯄ꯭ꯔꯣꯒ꯭ꯔꯥꯝꯁꯤ ꯌꯥꯎꯕꯁꯦ ꯌꯥꯝ ꯀꯟꯅ ꯉꯝꯗ꯭ꯔꯦ, ꯑꯗꯨꯒꯤ ꯍꯣꯠꯅꯕꯗ꯫ ꯑꯣꯄꯔꯦꯁꯟ ꯇꯧꯈ꯭ꯔꯦ꯫ ꯑꯩꯈꯣꯏꯒꯤ ꯀꯩꯅꯣ, ꯕꯀꯦꯜ ꯃꯨꯀꯣꯁꯥ ꯍꯥꯏꯌꯦꯕꯀꯣ, ꯃꯥꯎꯠ ꯀꯦꯟꯁꯔ ꯍꯥꯏꯇꯥꯔꯦ꯫ ꯃꯥꯎꯠ ꯀꯦꯟꯁꯔ? ꯑꯗꯨ ꯇꯥꯔꯦ꯫ ꯑꯗꯨ ꯑꯣꯄꯔꯦꯁꯟ ꯀꯩꯅꯣꯒꯨꯝꯕ ꯇꯧ ꯆꯥꯕ꯭ꯔꯣ? ꯂꯣꯏꯈ꯭ꯔꯀꯥꯟꯗ ꯅꯤꯀꯣꯇꯤꯟ, ꯍꯥꯏꯗꯤ ꯍꯤꯗꯥꯛ ꯃꯅꯥ, ꯀ꯭ꯋꯥ, ꯖꯔꯗꯥ, ꯈꯩꯅꯤ, ꯑꯗꯨꯒꯨꯝꯕꯗꯤ ꯆꯥꯕ꯭ꯔꯣ? ꯀ꯭ꯋꯥ ꯖꯔꯗꯥꯁꯦ 15 ꯌꯔꯁꯀꯤ ꯕꯤꯐꯣꯔꯗ ꯆꯥꯔꯝꯃꯦꯕ꯫ ꯇꯣꯛꯈꯤꯕꯁꯦ 15 ꯌꯔꯁ ꯑꯃꯨꯛ ꯁꯨꯔꯦꯕ꯫ ꯑꯗꯣ ꯍꯧꯖꯤꯛ ꯈꯛꯇ ꯈꯛ ꯅꯥꯔꯛꯄꯗꯅꯦꯕ ꯅꯥꯔꯛꯄꯁꯦ꯫ ꯀ꯭ꯋꯥ ꯆꯥꯕꯩ ꯉꯥꯛꯇꯁꯨ ꯅꯠꯇꯕꯖꯥꯠꯅꯤ ꯁꯥꯔ, ꯍꯧꯖꯤꯛꯀꯥꯟꯁꯦ ꯑꯗꯨꯒꯤ ꯂꯥꯏꯅꯥꯁꯦ ꯌꯥꯝ ꯅꯥꯏꯌꯦꯕ꯫ ꯍꯧꯖꯤꯛ ꯑꯩꯈꯣꯏꯅ ꯔꯦꯗꯤꯌꯦꯁꯟ ꯇꯧꯕ ꯆꯠꯂꯤꯕ ꯍꯧꯖꯤꯛꯁꯦ꯫ ꯔꯦꯗꯤꯌꯦꯁꯟ ꯇꯧꯐꯝꯗꯁꯨ ꯃꯥꯒ ꯃꯥꯟꯅꯕ ꯂꯥꯏꯅꯥ ꯍꯧꯖꯤꯛꯀꯤ ꯕꯀꯦꯜ ꯃꯨꯀꯣꯁꯥ ꯍꯥꯏꯕꯁꯦ ꯌꯥꯝ ꯅꯥꯏꯌꯦꯕ, ꯌꯥꯝ ꯂꯥꯛꯑꯦꯕ, ꯆꯞ ꯃꯥꯟꯅꯕꯁꯦ꯫ ꯍꯣꯏ, ꯍꯣꯏ꯫ ꯑꯗꯨꯅ ꯍꯧꯖꯤꯛꯀꯥꯟ ꯆꯥꯕꯁꯨ ꯌꯥꯝ ꯆꯦꯛꯁꯤꯟꯕ ꯗꯔꯀꯥꯔ ꯑꯣꯏꯔꯖꯥꯠꯅꯤ ꯁꯥꯔ꯫ ꯍꯧꯖꯤꯛꯀꯤ ꯇꯂꯞ ꯆꯥꯕ, ꯀ꯭ꯋꯥ ꯆꯥꯕꯁꯨ ꯃꯔꯨ ꯑꯣꯏꯅ ꯃꯣꯏꯒꯨꯝꯕꯁꯦ ꯌꯥꯝ ꯆꯦꯛꯁꯤꯟꯕꯗꯤ ꯗꯔꯀꯥꯔ ꯑꯣꯏ꯫ ꯌꯥꯝ ꯆꯨꯝꯃꯦ꯫ ꯑꯗꯨꯝ ꯗꯣꯛꯇꯔꯅ ꯍꯦꯛ ꯍꯪꯕ ꯀꯥꯟꯗ ꯑꯍꯥꯟꯕꯗ ꯑꯗꯨꯝ ꯀ꯭ꯋꯥ ꯆꯥꯕ꯭ꯔꯥ ꯍꯥꯏꯕ ꯀꯣꯏꯁꯟꯁꯦ ꯍꯥꯟꯅ ꯍꯪꯉꯦꯕ꯫ ꯀ꯭ꯋꯥ ꯆꯥꯕ꯭ꯔꯥꯅ ꯑꯩꯅ ꯍꯪꯉꯤ ꯑꯗꯨꯃꯥꯏꯅ ꯑꯗꯨꯝ ꯍꯪꯉꯦ꯫ ꯍꯣꯏ, ꯍꯪꯉꯦ, ꯍꯪꯉꯦ꯫ ꯇꯣꯝꯕꯤ, ꯑꯗꯨꯗꯤ ꯔꯦꯗꯤꯌꯦꯁꯟ ꯇꯧꯕꯒꯤ ꯆꯠꯄꯗꯤ ꯅꯨꯃꯤꯠ ꯀꯌꯥꯅꯤ ꯀꯌꯥꯅꯤ ꯂꯩꯔ ꯆꯠꯂꯤꯅꯣ? ꯑꯗꯨꯝ ꯅꯨꯡꯇꯤꯒꯤ ꯆꯠꯂꯤꯔꯣ? ꯅꯨꯃꯤꯠ ꯈꯨꯗꯤꯡ ꯆꯠꯄ ꯁꯥꯔ, ꯖꯦꯅꯔꯦꯜ ꯍꯣꯂꯤꯗꯦꯒꯨꯝꯕ ꯂꯩꯕ ꯀꯥꯟꯗ ꯃꯣꯏꯅ ꯑꯗꯨꯝ ꯁꯨꯇꯤ ꯍꯥꯏꯔꯛꯑꯦꯕꯀꯣ꯫ ꯁꯦꯇꯔꯗꯦ ꯁꯟꯗꯦꯁꯤꯃꯗꯤ ꯑꯗꯨꯝ ꯍꯣꯂꯤꯗꯦ ꯑꯣꯏꯔꯦ ꯃꯣꯏꯒꯤꯁꯦ꯫ ꯑꯗꯨꯒ ꯑꯇꯩ ꯃꯇꯝꯗꯤ ꯑꯗꯨꯝ ꯅꯨꯡꯇꯤꯒꯤ ꯆꯠꯇꯣꯏꯅꯦꯕ꯫ ꯃꯔꯛꯇ ꯍꯣꯂꯤꯗꯦ ꯂꯩꯔꯛꯑꯒꯁꯨ ꯑꯗꯨꯝ ꯃꯣꯏꯅ ꯁꯨꯇꯤ ꯍꯥꯏꯔꯛꯑꯦ, ꯉꯁꯤ ꯂꯦꯞꯅ ꯍꯌꯦꯡ ꯂꯦꯞꯀꯅꯤ ꯍꯥꯏꯕꯗꯣ ꯃꯣꯏꯅ ꯑꯗꯨꯝ ꯍꯥꯏꯔꯛꯄ ꯑꯗꯨꯕꯨꯗꯤ꯫ ꯑꯣꯀꯦ꯫ ꯑꯗꯨꯗꯤ ꯀꯔꯤ ꯀꯔꯤ ꯑꯗꯨꯅꯤ ꯁꯥꯔ ꯇꯧꯔꯤꯁꯦ꯫ ꯂꯥꯌꯦꯡꯕꯒꯤꯗꯤ ꯃꯣꯏ ꯍꯦꯜꯊ ꯀꯥꯔꯗꯀꯨꯝꯕ ꯀꯩꯒꯨꯝꯕ ꯗꯔꯀꯥꯔ ꯑꯣꯏꯕ ꯃꯗꯨꯒꯨꯝꯕꯗꯨꯗꯤ ꯀꯥꯟꯅꯕ꯭ꯔꯣ, ꯀꯥꯟꯅꯗꯕ꯭ꯔꯣ, ꯀꯃꯥꯏ ꯀꯃꯥꯏ ꯇꯧꯒꯦ? ꯀꯥꯟꯅꯩꯌꯦ, ꯀꯥꯟꯅꯩꯌꯦ ꯁꯥꯔ꯫ ꯍꯦꯜꯊ ꯀꯥꯔꯗꯇꯒꯤ ꯆꯠꯂꯦꯕ꯫ ꯑꯣꯄꯔꯦꯁꯟꯒꯤꯁꯨ ꯑꯗꯨꯝ ꯆꯠꯈ꯭ꯔꯦ꯫ ꯑꯗꯨ ꯃꯇꯨꯡ ꯑꯣꯄꯔꯦꯁꯟ ꯑꯅꯤꯔꯛ ꯇꯧꯈ꯭ꯔꯦ ꯃꯥꯒꯤꯗꯤ꯫ ꯍꯥꯏꯗꯤ ꯐ꯭ꯂꯦꯞ ꯍꯥꯞꯄꯗꯣ, ꯐ꯭ꯂꯦꯞꯇꯣ ꯑꯃꯨꯛ ꯀꯛꯄꯒꯤ ꯑꯃꯨꯛꯁꯨ ꯑꯃꯨꯛ ꯇꯧꯕ꯫ ꯐ꯭ꯂꯦꯞ ꯗꯤꯚꯤꯖꯟ ꯑꯅ ꯑꯃꯨꯛꯀꯁꯨ ꯑꯅꯤꯔꯛ ꯇꯧꯔ ꯃꯇꯨꯡꯗ ꯍꯧꯖꯤꯛꯀꯤ ꯔꯦꯗꯤꯌꯦꯁꯟꯁꯦ ꯇꯧꯕꯅꯦ꯫ ꯔꯦꯗꯤꯌꯦꯁꯟꯒꯤꯅ ꯄ꯭ꯔꯥꯏꯚꯦꯠ ꯑꯣꯏ ꯍꯣꯁꯄꯤꯇꯥꯜ ꯀꯥꯔꯀꯤꯅꯣꯁ ꯑꯅ ꯄꯣꯔꯣꯝꯄꯥꯠꯇ ꯂꯩꯌꯦꯕꯀꯣ, ꯑꯗꯨ ꯇꯧꯕꯅꯦꯕ꯫ ꯑꯣꯀꯦ꯫ ꯃꯣꯏꯁꯨ ꯑꯗꯨꯝ ꯍꯦꯜꯊ ꯀꯥꯔꯗꯇ ꯁꯤꯖꯤꯟꯅꯕ ꯌꯥꯏ꯫ ꯔꯦꯗꯤꯌꯦꯁꯟꯒꯤ 1.5ꯁꯦ ꯑꯗꯨꯝ ꯂꯥꯛꯁꯦ ꯑꯗꯨ ꯃꯣꯏꯗꯤ ꯍꯦꯜꯊ ꯀꯥꯔꯗꯇꯨꯗꯒꯤ ꯀꯛꯑꯦ ꯃꯣꯏꯅ꯫ ꯑꯇꯣꯞꯄ ꯑꯦꯛꯁꯇ꯭ꯔꯥ ꯍꯤꯗꯥꯛ ꯂꯥꯡꯊꯛꯀꯤ ꯑꯗꯨꯝꯕꯒꯤ ꯇꯦꯁ ꯅꯨꯡ ꯇꯧꯕꯒꯤꯗꯤ ꯑꯩꯈꯣꯏꯗ ꯆꯠꯂꯦꯗꯅ, ꯑꯗꯨꯒ ꯔꯦꯗꯤꯌꯦꯁꯟꯒꯤꯗꯨꯗꯤ ꯃꯣꯏꯗꯒꯤ ꯀꯥꯔꯗꯇꯒꯤ ꯆꯠꯍꯜꯂꯦꯕ ꯑꯗꯨꯃꯥꯏꯅ꯫ ꯑꯣꯀꯦ꯫ ꯅꯨꯡꯉꯥꯏꯕꯅ ꯃꯇꯣꯟ ꯊꯣꯛꯑꯦꯗ꯫ ꯌꯥꯝꯅ ꯌꯥꯡꯅ ꯐꯕ ꯑꯣꯏꯁꯅꯨ꯫ ꯑꯣꯄꯔꯦꯁꯟ ꯇꯧꯈ꯭ꯔꯦ꯫ ꯑꯗꯨ ꯂꯣꯏꯔ ꯃꯇꯨꯡꯗ ꯃꯄꯥ ꯑꯃꯨꯛ ꯅꯥꯔꯦ꯫ ꯑꯩꯗꯤ ꯍꯥꯏꯁꯦ ꯒ꯭ꯌꯥꯟ ꯃꯦꯟ ꯇꯥꯗ꯭ꯔꯦ ꯁꯥꯔ꯫ ꯑꯗꯨꯅ ꯑꯩ ꯀꯩꯅꯣꯁꯨ ꯍꯨꯟꯗꯔꯤ, ꯑꯗꯨꯝ ꯅꯤꯡꯖꯪ ꯀꯩꯁꯨ ꯀꯥꯏꯗꯦ, ꯀꯩꯁꯨ ꯀꯥꯏꯗꯦ, ꯇꯣꯉꯝꯕꯤ, ꯑꯗꯣ ꯀꯩꯝ ꯀꯥꯏꯗꯦ꯫ ꯑꯋꯥ ꯑꯅꯥꯗꯤ ꯑꯩꯈꯣꯏ ꯁꯤꯌꯥꯔ ꯇꯧꯅꯒꯗꯕꯅꯦ꯫ ꯑꯗꯣ ꯌꯥꯝꯅ, ꯑꯗꯨꯅ ꯃꯔꯝ ꯑꯣꯏꯔꯒ ꯁꯦꯜ ꯊꯨꯝꯒꯤ ꯌꯥꯝꯅ ꯄ꯭ꯔꯣꯕ꯭ꯂꯦꯝ ꯑꯣꯏꯕ, ꯀꯣꯛ ꯌꯥꯝ ꯁꯥꯕꯒ ꯑꯣꯏꯕ꯭ꯔꯣ ꯍꯧꯖꯤꯛꯀꯥꯟꯁꯤꯕꯣ? ꯀꯩ ꯍꯥꯏꯕ ꯁꯥꯔ? ꯁꯦꯟ ꯊꯨꯝꯒ ꯀꯣꯛ ꯌꯥꯝ ꯁꯥꯕꯒ ꯑꯣꯏꯕ꯭ꯔꯕ, ꯅꯥꯔꯤꯗꯨꯅ ꯃꯔꯝ ꯑꯣꯏꯔꯒ ꯍꯥꯏꯇꯥꯔꯦ, ꯁꯦꯜ ꯌꯥꯝ ꯆꯪꯗꯅ ꯄ꯭ꯔꯣꯕ꯭ꯂꯦꯝ ꯂꯩꯕ ꯈꯣꯠꯄꯒ ꯂꯩꯕ꯭ꯔꯕ? ꯀꯔꯤ? ꯀꯩ ꯍꯥꯏ ꯈꯨꯝꯗꯣꯏꯅꯣ ꯈꯪꯗꯦ ꯁꯥꯔ ꯑꯗꯨ꯫ ꯑꯗꯨꯗꯤ ꯀꯣꯝꯃꯤ ꯍꯥꯏꯗꯤ ꯍꯥꯏꯔꯔꯣꯏ, ꯅꯠꯇ꯭ꯔꯥ? ꯑꯗꯨꯅꯦ꯫ ꯆꯤꯟꯕ ꯍꯥꯏꯗꯨꯗꯤ ꯑꯩ ꯀꯣꯛꯇ ꯂꯣꯏ ꯇꯥꯔꯦ ꯍꯧꯖꯤꯛꯇꯤ꯫ ꯅꯥꯔꯕꯅꯤꯅ ꯀꯩꯝ ꯇꯧ ꯉꯝꯗ꯭ꯔꯕꯅꯤꯅ ꯑꯩꯅ ꯁꯦꯕꯥꯁꯨ ꯇꯧꯔꯦ, ꯄꯩꯁꯥ ꯄꯨꯊꯣꯛꯄꯁꯨ ꯑꯩꯅ ꯑꯣꯏꯔꯦ꯫ ꯄꯨꯝꯅꯃꯛ ꯀꯣꯏꯆꯦꯟ ꯆꯦꯟꯕꯁꯨ ꯑꯣꯏꯔꯦ ꯍꯥꯏꯇꯥꯔꯦꯅꯦꯀꯣ꯫ ꯑꯣꯏꯔꯦ꯫ ꯂꯣꯏꯅꯃꯛ꯫ ꯑꯣꯀꯦ꯫ ꯑꯩ ꯑꯣꯏꯅ ꯅꯨꯡꯉꯥꯏꯔꯦ꯫ ꯑꯦꯅꯤꯋꯦ, ꯌꯥꯝ ꯅꯨꯡꯉꯥꯏꯔꯦ ꯏꯆꯜ ꯁꯤꯌꯥꯔ ꯇꯧꯕꯤꯔꯛꯄ꯫ ꯑꯩꯈꯣꯏꯗꯤ ꯈꯪꯗꯕꯅꯤ, ꯇꯥꯗꯕꯅꯤꯅ ꯑꯩꯈꯣꯏꯗꯤ ꯈꯪꯗꯦ ꯍꯥꯏꯇꯥꯔꯦꯅꯦꯀꯣ꯫ ꯑꯗꯣ ꯏꯆꯟꯅ ꯍꯥꯏꯕꯤꯔꯛꯏꯁꯦ꯫ ꯍꯣꯏ, ꯍꯣꯏ, ꯑꯗꯨꯅ ꯑꯩꯅꯁꯨ ꯀꯨꯏꯔꯦ ꯍꯥꯏꯒꯗꯕꯁꯨ ꯁꯨꯝ ꯈꯪꯗꯦ, ꯄ꯭ꯔꯣꯒ꯭ꯔꯥꯝꯁꯦ ꯃꯇꯝ ꯆꯥꯅ ꯁꯨꯡꯇꯥ ꯇꯥꯕ ꯉꯝꯗꯕ, ꯑꯩꯅ ꯁꯪꯉꯛꯄ ꯀꯥꯟꯗꯒꯨꯝꯕ ꯉꯥꯛꯇ꯫ ꯉꯁꯤꯒꯤꯗꯤ ꯑꯩꯗꯣ ꯆꯠꯇ꯭ꯔꯦꯕ, ꯔꯦꯂꯦꯁꯟꯗꯣ ꯃꯄꯥ ꯃꯆꯥ ꯆꯠꯍꯟꯈ꯭ꯔꯕ꯫ ꯑꯣꯀꯦ꯫ ꯑꯗꯨꯗꯨꯒꯤ ꯇꯥꯟꯖꯥ ꯆꯥꯅ ꯍꯧꯖꯤꯛꯇ ꯐꯣꯟ ꯌꯦꯡꯕ ꯀꯥꯟꯗ ꯂꯥꯏꯚ ꯇꯧ ꯂꯩꯔꯝꯃꯦ, ꯇꯥꯟꯖꯥ ꯆꯥꯔꯦ, ꯗꯥꯅ ꯑꯝꯇ ꯇꯧꯍꯧꯒꯦꯅ ꯁꯨꯝ ꯇꯧꯔꯛꯏꯅꯤꯗ꯫ ꯊꯣꯡꯉꯝꯕꯤ, ꯌꯥꯝꯅ ꯌꯥꯡꯅ ꯐꯔꯛꯄ ꯑꯣꯏꯁꯅꯨ ꯀꯣ꯫ ꯍꯣꯏ, ꯍꯣꯏ, ꯁꯥꯔ꯫ ꯀꯔꯤ ꯀꯔꯤ ꯂꯩꯒꯦ ꯑꯗꯨꯝ ꯑꯩꯈꯣꯏ ꯈꯟꯅꯃꯤꯟꯅꯁꯤꯀꯣ꯫ ꯌꯥꯝ ꯅꯨꯡꯉꯥꯏꯖꯩ ꯁꯔꯨꯛ ꯌꯥꯕꯤꯔꯛꯄ ꯑꯗꯨꯒꯤꯗꯃꯛꯇꯤ꯫ ꯄꯥꯎꯗꯤ ꯅꯨꯡꯉꯥꯏꯇꯦ, ꯑꯗꯨꯕꯨ ꯑꯋꯥꯕꯁꯤ ꯁꯤꯌꯥꯔ ꯇꯧꯒꯗꯕꯅꯤ꯫ ꯑꯗꯨꯅ ꯑꯩꯈꯣꯏ ꯈꯪꯗ꯭ꯔꯗꯤ ꯀꯔꯤꯝ ꯈꯪꯗ꯭ꯔꯤꯁꯤꯅꯤꯀꯣ꯫ ꯈꯪꯗꯕ ꯍꯥꯏꯁꯤꯗꯤ ꯇꯨꯃꯤꯠꯀꯨꯝꯕꯅꯤ, ꯇꯤꯟ ꯀꯥꯡꯒꯨꯝꯕꯅꯤ ꯍꯥꯏꯇꯥꯔꯦ꯫ ꯑꯗꯨꯒ ꯌꯥꯝ ꯌꯥꯡꯅ ꯐꯔꯛꯄ ꯑꯣꯏꯁꯅꯨ꯫ ꯊꯥꯒꯠꯆꯔꯤ ꯊꯧꯔꯝꯗ ꯁꯔꯨꯛ ꯌꯥꯕꯤꯔꯛꯄꯁꯤꯒꯤꯗꯃꯛꯇꯗꯤ꯫ ꯀꯣꯜ ꯇꯧꯕꯤꯌꯨ꯫ ꯊꯧꯔꯝ ꯑꯁꯤ ꯃꯤꯅꯤꯠ 27 ꯃꯤꯅꯤꯠ ꯈꯛꯇ ꯉꯥꯏꯔꯦ ꯊꯧꯔꯝ ꯂꯣꯏꯁꯤꯟꯖꯒꯗꯕ꯫ ꯑꯗꯨꯒ ꯐꯦꯁꯕꯨꯛ ꯂꯥꯏꯚꯇ ꯂꯩꯕꯤꯔꯤꯕꯁꯤꯡ ꯊꯥꯒꯠꯆꯔꯤ ꯍꯟꯅ ꯍꯟꯅ꯫ ꯕꯤꯅꯥꯁꯀꯤ ꯗꯦꯕꯤ ꯑꯊꯣꯛꯄꯝ, ꯁꯥꯔ, ꯈꯥꯒꯤ ꯂꯩꯍꯥꯎ, ꯍꯣꯏ, ꯈꯥꯒꯤ ꯂꯩꯍꯥꯎ ꯑꯉꯥꯡꯕꯅꯤ ꯍꯧꯔꯤꯁꯦ꯫ ꯊꯝꯕꯥꯜꯗꯨꯁꯨ ꯑꯉꯥꯡꯕꯅꯤ꯫ ꯑꯉꯧꯕꯁꯨ ꯍꯧꯋꯤ꯫ ꯍꯜꯂꯣ꯫ ꯍꯜꯂꯣ꯫ ꯔꯦꯗꯤꯑꯣꯒꯤ ꯃꯃꯥꯡꯗ ꯂꯩꯁꯤꯟꯕꯤꯔꯦ, ꯑꯗꯨꯅ ꯋꯥꯔꯤ ꯁꯥꯟꯅꯕ ꯌꯥꯔꯔꯣꯏ꯫ ꯔꯦꯗꯤꯑꯣꯗꯨ ꯈꯖꯤꯛꯇꯪ ꯂꯥꯞꯊꯣꯛꯄꯤꯔꯝꯃꯣ꯫ ꯂꯥꯞꯊꯣꯛꯑꯦ, ꯂꯥꯞꯊꯣꯛꯑꯦ꯫ ꯑꯩꯅꯅꯦ, ꯅꯍꯥꯟꯗ ꯏꯆꯥ ꯅꯨꯄꯤ ꯑꯃꯗꯒꯤ ꯅꯝꯕꯔ ꯂꯧꯔꯤꯅꯦ꯫ ꯍꯦꯛ ꯂꯥꯛꯄꯗꯒꯤ ꯁꯤꯗ ꯆꯦꯅꯦꯜꯁꯤꯗꯅꯤ ꯏꯃꯥꯅ ꯇꯥꯖꯩꯁꯦ꯫ ꯁꯥꯕꯟꯗꯣꯡꯗꯒꯤ ꯆꯥꯎꯕ꯫ ꯑꯣ, ꯌꯥꯝ ꯅꯨꯡꯉꯥꯏꯖꯩ꯫ ꯇꯥꯛꯄꯤꯌꯨ, ꯀꯔꯤ ꯋꯥꯐꯝ ꯍꯥꯏꯕꯤꯅꯤꯡꯕ? ꯌꯥꯝꯅ ꯅꯨꯡꯉꯥꯏꯅ ꯍꯥꯏꯒꯦ ꯇꯧꯕꯅꯦ, ꯁꯤ ꯆꯦꯅꯦꯜꯁꯦ ꯅꯠꯇꯅ ꯑꯩꯗꯤ ꯇꯥꯗꯕ ꯉꯥꯡ꯫ ꯅꯍꯥꯟꯋꯥꯏ ꯃꯀꯣꯛꯇꯗꯤ ꯇꯥꯝꯃꯦ, ꯑꯃꯨꯛ ꯂꯦꯞꯄꯨꯔꯦ꯫ ꯍꯦꯛ ꯂꯥꯛꯄꯗꯒꯤ ꯇꯥꯕ ꯇꯥꯏꯅ ꯈꯪꯍꯟꯕ꯫ ꯑꯣ, ꯑꯣ, ꯑꯣ꯫ ꯌꯥꯝ ꯅꯨꯡꯉꯥꯏꯖꯩ꯫ ꯆꯍꯤ ꯑꯃꯒ ꯃꯈꯥꯏꯃꯨꯛ ꯃꯌꯥꯝꯗꯒꯤ ꯂꯥꯞꯊꯣꯛꯆꯔꯨꯔꯦ꯫ ꯑꯗꯨꯒꯤ ꯃꯇꯨꯡꯗꯒꯤ ꯑꯃꯨꯛ ꯍꯜꯂꯦ꯫ ꯕꯖꯥꯔꯗꯩ ꯇꯥꯕ ꯏꯆꯥꯅꯨꯄꯤ ꯑꯃ ꯁꯤꯗꯒꯤꯅꯦ ꯍꯦꯛ ꯍꯦꯛ ꯆꯠꯂꯦꯕ꯫ ꯑꯥꯎ꯫ ꯃꯉꯣꯟꯗꯩ ꯅꯝꯕꯔ ꯂꯧꯍꯧꯔꯤꯅꯦ꯫ ꯑꯣꯀꯦ, ꯑꯣꯀꯦ꯫ ꯌꯥꯝ ꯅꯨꯡꯉꯥꯏꯖꯩ꯫ ꯁꯤ ꯍꯥꯏꯔ ꯊꯝꯃꯒꯦ, ꯉꯁꯤꯗꯤ ꯑꯍꯥꯟꯕꯅꯤꯅ ꯈꯔ ꯄꯥꯈꯠꯂꯦ꯫ ꯅꯨꯡꯉꯥꯏꯅ ꯇꯥꯕꯤꯌꯨ꯫ ꯑꯗ ꯃꯔꯨꯑꯣꯏꯅ ꯌꯨꯝꯗ ꯂꯩꯕꯤꯔꯤꯕꯁꯤꯡꯅ ꯌꯥꯝꯅ ꯄꯥꯝꯅ ꯇꯥꯅꯕ ꯍꯥꯏꯕ ꯇꯥꯔꯦ꯫ ꯔꯦꯗꯤꯑꯣ ꯍꯥꯏꯕꯁꯦ ꯑꯩꯈꯣꯏ ꯈꯛꯀꯤ ꯋꯥ ꯅꯠꯇꯦꯀꯣ, ꯑꯃꯒꯤ ꯑꯣꯏꯔꯁꯨ ꯑꯃꯒꯤ ꯑꯣꯏꯔꯁꯨ ꯅꯨꯡꯉꯥꯏ ꯅꯨꯡꯉꯥꯏꯕ ꯊꯧꯔꯝ ꯁꯟꯗꯣꯛꯂꯤꯕꯁꯤꯡ ꯑꯁꯤꯗꯒꯤ ꯑꯄꯥꯝꯕ ꯈꯜꯂꯒ ꯇꯥꯕꯤꯌꯨ꯫ ꯑꯗꯣ ꯃꯌꯥꯝ ꯄꯨꯝꯅꯃꯛꯀꯤꯅꯤ, ꯔꯦꯗꯤꯑꯣ ꯆꯦꯅꯦꯜ ꯃꯌꯥꯝꯅ ꯍꯣꯠꯅꯔꯤꯕ ꯍꯥꯏꯕ ꯇꯥꯔꯦ꯫ ꯅꯨꯡꯉꯥꯏ ꯅꯨꯡꯉꯥꯏꯕ ꯀꯥꯟꯅ ꯀꯥꯟꯅꯕ ꯂꯧꯁꯤꯟꯕꯤꯔ ꯂꯣꯏꯔꯦ꯫ ꯀꯥꯟꯅꯗꯕꯗꯣ ꯑꯗꯨꯝ ꯇꯥꯕꯤꯗ꯭ꯔ ꯂꯣꯏꯔꯦ, ꯅꯠꯇ꯭ꯔꯥ? ꯅꯨꯡꯉꯥꯏ ꯅꯨꯡꯉꯥꯏꯕꯗꯣ ꯑꯩꯈꯣꯏ ꯈꯛꯇ ꯇꯥꯅꯦꯕ ꯂꯩꯇꯦ, ꯑꯃꯈꯛꯇ ꯇꯥꯅꯦꯕ ꯂꯩꯇꯦ꯫ ꯇꯥꯕꯤꯌꯨ, ꯅꯨꯡꯉꯥꯏꯕꯤꯌꯨ, ꯃꯌꯥꯝꯒꯤꯗꯃꯛꯇ ꯍꯣꯠꯅꯖꯔꯤꯕꯁꯤꯡ ꯔꯦꯗꯤꯑꯣ ꯆꯦꯅꯦꯜ ꯈꯨꯗꯤꯡꯃꯛꯅ ꯍꯥꯏꯕ ꯇꯥꯔꯦ꯫ ꯃꯊꯪꯒꯤ ꯀꯣꯂꯔꯗ ꯈꯨꯗꯣꯡꯆꯥꯕ ꯄꯤꯖꯔꯤ, ꯁꯔꯨꯛ ꯌꯥꯕꯤꯌꯨ꯫ ꯐꯣꯡꯗꯣꯛꯄꯤꯌꯨ ꯑꯗꯣꯝꯁꯨ꯫ ꯂꯥꯟ ꯂꯥꯛꯀꯗꯧꯔꯦꯅ ꯌꯥꯝ ꯄꯥꯈꯠꯅꯕꯁꯨ ꯌꯥꯝ ꯌꯥꯎꯏ, ꯃꯌꯥꯝꯅ ꯄꯦꯅꯤꯛ ꯑꯣꯏꯕ, ꯌꯥꯝ ꯄꯥꯈꯠꯅꯕ, ꯃꯁꯨ ꯇꯧꯕꯤꯔꯨꯅꯨ꯫ ꯂꯥꯛꯑꯒ ꯂꯥꯛꯑꯦ ꯀꯩꯅꯣ, ꯊꯦꯡꯅ ꯇꯥꯔꯦꯗꯅ꯫ ꯑꯗꯨꯅ ꯏꯟꯗꯤꯌꯥꯅ ꯉꯁꯤ ꯑꯩꯈꯣꯏ ꯁꯨꯄꯔ ꯄꯥꯋꯔ ꯑꯣꯏꯔꯤꯕ ꯂꯩꯕꯥꯛꯁꯤꯡꯒꯤ ꯂꯤꯁꯇ ꯑꯩꯈꯣꯏ ꯑꯁ ꯇꯔꯨꯛ ꯁꯨꯕꯗ ꯂꯩ, ꯃꯔꯤ ꯁꯨꯕꯗ ꯂꯩ, ꯇꯔꯨꯛ ꯁꯨꯕꯗ ꯂꯥꯟꯃꯤ ꯌꯥꯝꯕꯗ ꯑꯩꯈꯣꯏꯅꯦꯅ ꯃꯣꯏꯁꯨ ꯃꯨꯛꯇꯅ ꯂꯩꯖꯔꯤꯅꯤ꯫ ꯇꯁꯦꯡꯅ ꯍꯥꯏꯔꯕꯗꯤ ꯏꯟꯗꯤꯌꯥꯕꯨꯁꯨ ꯍꯦꯛꯇ ꯏꯔꯥꯏ ꯂꯥꯏꯅ ꯃꯥꯏꯊꯤꯕ ꯄꯤ ꯌꯥꯄꯣꯟꯇꯦꯕ꯫ ꯑꯗꯨꯕꯨ ꯌꯥꯝ ꯅꯨꯡꯉꯥꯏꯔꯤꯗꯤ ꯀꯩꯅꯣ ꯍꯥꯏꯀꯥꯟꯗ, ꯃꯣꯏꯅ ꯄꯍꯜꯒ꯭ꯔꯥꯝꯒꯤ ꯃꯣꯏꯒꯤ ꯀꯩꯅꯣꯗꯨꯗ ꯂꯃꯟ ꯈꯨꯝꯈꯤꯕꯗꯣ, ꯑꯥꯐꯇꯔ 15 ꯗꯦꯖꯀꯤ ꯃꯇꯨꯡꯗ ꯂꯃꯟ ꯈꯨꯝꯈ꯭ꯔꯦꯕ꯫ ꯑꯗꯨꯕꯨ ꯁꯤꯗꯗꯤ ꯑꯩꯈꯣꯏꯒꯤ ꯃꯤꯆꯪꯁꯨ ꯆꯪ ꯌꯥꯗꯕ, ꯑꯁꯣꯝ ꯅꯥꯀꯟꯒꯤ ꯃꯤꯆꯪꯁꯨ ꯆꯪ ꯌꯥꯗꯕ꯫ ꯆꯪꯉꯦꯕꯨꯗꯤ ꯈꯪꯉꯕ, ꯑꯁꯣꯝꯒꯤ ꯆꯪꯉꯦ ꯁꯤꯗꯤ꯫ ꯑꯗꯨ ꯃꯌꯥꯝ ꯑꯗꯨꯝ ꯈꯪꯉꯕ ꯋꯥꯐꯝꯅꯤꯗꯅꯀꯣ꯫ ꯑꯗꯨꯅ ꯑꯩꯈꯣꯏꯅ ꯚꯤꯛꯇꯤꯃꯥꯏꯁ ꯑꯣꯏꯍꯟꯕ ꯊꯣꯛꯂꯤꯁꯤꯅꯤꯅ꯫ ꯍꯧꯖꯤꯛ ꯑꯋꯥꯕ ꯍꯥꯏꯁꯦ ꯑꯩꯈꯣꯏ ꯁꯤꯗꯩꯗ ꯅꯣꯡꯃꯩ ꯀꯥꯞꯇꯦ, ꯑꯩꯈꯣꯏ ꯌꯨꯝ ꯃꯩ ꯆꯥꯛꯇꯦ ꯍꯥꯏꯕ ꯋꯥꯅꯤ꯫ ꯑꯩꯈꯣꯏ ꯁꯦꯜꯒꯤ ꯆꯩꯊꯦꯡ ꯆꯥꯎꯅ ꯐꯪꯉꯦ, ꯌꯥꯝ ꯆꯥꯎꯅ ꯐꯪꯉꯦ꯫ ꯑꯩ ꯈꯛꯇ ꯅꯠꯇꯦꯀꯣ, ꯃꯤꯄꯨꯝ ꯈꯨꯗꯤꯡꯃꯛꯇ ꯐꯪꯉꯦ꯫ ꯃꯅꯥ ꯃꯁꯤꯡ ꯌꯣꯟꯕꯗꯒꯤ ꯍꯧꯔꯒ ꯅꯣꯡꯃꯒꯤ ꯊꯕꯛ ꯁꯨꯔꯤꯕ, ꯅꯣꯡꯃꯒꯤ ꯂꯨꯄꯥ 200, 300, 500 ꯇꯥꯜꯂꯤꯕ ꯃꯤꯁꯤꯡ ꯑꯗꯨꯗ ꯀꯨꯏꯅꯅꯤ ꯀꯩꯅꯣ ꯊꯣꯡ ꯂꯣꯜꯂꯒ ꯏꯟꯇꯔꯅꯦꯠ ꯊꯤꯡꯖꯤꯜꯂꯒ ꯊꯝꯃꯛꯈꯤꯕ ꯃꯌꯥꯝ ꯑꯗꯨ ꯃꯥꯡꯈꯤꯕꯁꯤꯡꯗꯨ ꯀꯅꯥꯅ ꯍꯟꯖꯤꯜꯂꯛꯀꯅꯤ? ꯑꯩꯈꯣꯏꯁꯨ ꯉꯥꯏꯔꯦꯀꯣ꯫ ꯑꯩꯈꯣꯏ ꯊꯥ ꯑꯃꯒꯤ ꯑꯩꯈꯣꯏꯅ ꯂꯥꯛꯆꯔꯝꯕ ꯑꯩꯈꯣꯏ ꯏꯟꯀꯝꯗꯣ ꯁꯔꯨꯛ ꯑꯍꯨꯝ ꯊꯣꯛꯄꯒꯤ ꯍꯥꯏꯇꯥꯔꯦ, ꯑꯃꯈꯛꯇꯪꯅꯤ ꯑꯩꯈꯣꯏꯅ ꯍꯧꯖꯤꯛ ꯂꯥꯛꯏꯁꯦ꯫ ꯑꯅꯤ ꯃꯥꯡꯈ꯭ꯔꯕꯅꯦꯕ꯫ ꯑꯗꯣ ꯁꯤ ꯀꯅꯥꯅ ꯊꯣꯛꯍꯜꯂꯤꯅꯣ ꯍꯥꯏ ꯀꯥꯟꯗ ꯑꯩꯈꯣꯏ ꯌꯨꯝ ꯃꯩ ꯆꯥꯛꯇꯕ ꯋꯥꯅꯤ꯫ ꯑꯗꯨꯅ ꯂꯥꯛꯀꯗꯕ ꯏꯟꯀꯝꯗꯣ ꯂꯥꯛꯈꯤꯗ꯭ꯔꯕꯅꯦꯕ꯫ ꯂꯥꯟꯒꯤ ꯆꯩꯊꯦꯡ ꯍꯥꯏꯁꯦ ꯁꯤꯅꯦꯕ꯫ ꯑꯗꯨꯅ ꯑꯩꯈꯣꯏ ꯈꯛꯇ ꯅꯠꯇꯦ, ꯁꯨꯕ ꯅꯣꯝꯕꯗꯒꯤ ꯍꯧꯔꯒ ꯄꯨꯝꯅꯃꯛꯅꯤ ꯊꯦꯡꯅꯕ ꯇꯥꯕꯅꯤ ꯏꯔꯩꯄꯥꯛꯁꯤꯒꯤꯗꯃꯛ꯫ ꯑꯃꯅꯕꯨ ꯇꯥꯔꯣ, ꯑꯃꯅꯕꯨ ꯇꯥꯔꯣ, ꯑꯗꯨꯅ ꯑꯩꯈꯣꯏꯒꯤ ꯈꯨꯟ ꯉꯥꯛꯄ 80,000ꯃꯨꯛ ꯊꯣꯛꯂꯛꯇꯅ ꯇꯧꯔꯤꯗꯨꯅꯤ꯫ ꯍꯧꯖꯤꯛꯁꯨ ꯉꯥꯏꯔꯦ, ꯊꯣꯛꯂꯛꯑꯗꯤ ꯑꯗꯨꯝ ꯊꯦꯡꯅ ꯇꯥꯕꯅꯤ ꯀꯩꯅꯣ꯫ ꯐꯝꯃꯒ ꯁꯤꯗ ꯑꯩꯈꯣꯏ ꯇꯤꯚꯤ ꯆꯦꯅꯦꯜ ꯍꯥꯡꯉꯤꯅꯦꯅ ꯇꯧꯕ ꯌꯥꯄꯣꯟꯇꯦꯕ꯫ ꯀꯥꯞꯅꯔꯗꯤ ꯑꯩꯈꯣꯏꯁꯨ ꯆꯠ ꯇꯥꯕꯅꯤ꯫ ꯑꯃꯇꯪ ꯑꯣꯏꯔꯁꯨ ꯊꯋꯥꯏ ꯂꯧꯔꯝꯃ ꯁꯤꯔꯁꯨ ꯁꯤꯈ꯭ꯔꯦ ꯀꯩꯅꯣ꯫ ꯑꯗꯨꯅ ꯏꯄꯥ ꯏꯄꯨꯁꯤꯡꯅ ꯅꯣꯡꯃꯩꯒꯤ ꯃꯃꯥꯡꯗ ꯊꯥꯡ ꯄꯥꯏꯔ ꯆꯣꯡꯁꯤꯟꯕꯗꯤ ꯉꯝꯃꯒ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯀꯣꯜ ꯇꯧꯖꯔꯛꯏꯕ ꯑꯩ ꯊꯧꯕꯥꯜ ꯑꯋꯥꯡ ꯂꯩꯀꯥꯏꯗꯒꯤ ꯏꯃꯥ ꯕꯤꯃꯥꯁꯤꯅꯤ꯫ ꯇꯥꯛꯄꯤꯌꯨ, ꯏꯃꯥ, ꯀꯔꯤ ꯍꯥꯏꯕꯤꯅꯤꯡꯉꯤ? ꯊꯧꯔꯝ ꯁꯔꯨꯛ ꯌꯥꯕꯤꯌꯨ꯫ ꯄꯤꯕꯗ ꯉꯁꯤ ꯉꯟꯇꯥ ꯍꯧ ꯂꯩꯔꯝꯃꯦ, ꯆꯥꯅ ꯇꯧ ꯂꯩꯔꯝꯃꯦ, ꯑꯗꯨꯗ ꯇꯧꯔꯛꯏ꯫ ꯍꯣꯏ, ꯍꯣꯏ꯫ ꯇꯌꯥꯔꯤ ꯑꯉꯝꯕꯗꯣ ꯈꯣꯝꯖꯤꯟ ꯇꯥꯁꯜꯂꯒ ꯂꯣꯏ ꯂꯣꯏꯁꯤꯜꯂꯒꯗꯧꯔꯦ, ꯌꯥꯝ ꯅꯨꯡꯉꯥꯏ꯫ ꯌꯥꯝ ꯑꯃꯠꯇ ꯁꯔꯛ ꯁꯤꯍꯟꯗꯕꯤꯗ ꯂꯣꯏꯅ ꯐꯖꯅ ꯈꯣꯝꯖꯤꯟ ꯇꯥꯁꯜꯂꯒ ꯌꯥꯝ ꯅꯨꯡꯉꯥꯏ꯫ ꯍꯥꯏꯗꯤ ꯑꯗꯒꯤ ꯅꯍꯥꯟꯈꯩ ꯁꯥꯔ ꯑꯣꯂꯦꯟꯅ ꯇꯧꯕꯗꯨꯗꯁꯨ ꯅꯨꯡꯕꯨꯗꯤ ꯅꯨꯡꯉꯥꯏ, ꯃꯌꯥꯝꯁꯨ ꯀꯣꯜꯁꯨ ꯌꯥꯝ ꯆꯤꯜꯂꯤ, ꯏꯆꯥꯗꯨꯁꯨ ꯌꯥꯝ ꯍꯩꯔꯦ꯫ ꯑꯗꯣ ꯏꯆꯥꯒꯤ ꯁꯨꯝ ꯊꯕꯛ ꯆꯤꯟꯕ ꯃꯌꯥꯝꯗꯨꯗ ꯅꯥꯔꯛꯀꯗ꯭ꯔꯅ ꯄꯥꯈꯠꯂꯤ꯫ ꯃꯆꯥ ꯃꯐꯝ ꯁꯪꯗꯕꯗꯨꯗ ꯆꯠꯄꯐꯥꯎ ꯌꯥꯝ ꯁꯪꯗ꯭ꯔꯦꯅ ꯍꯥꯏꯕꯗꯨꯗꯅꯦ ꯅꯥꯔꯛꯀꯗ꯭ꯔꯅ ꯄꯥꯈꯠꯂꯤꯕ꯫ ꯅꯥꯔꯣꯏꯗ ꯏꯃꯥ, ꯌꯥꯝ ꯀꯟꯅ ꯆꯦꯛꯁꯤꯜꯂꯤꯖꯥꯠꯅꯤꯗ, ꯆꯥꯕ ꯊꯛꯄꯗꯒꯤ ꯀꯔꯤꯗꯒꯤ, ꯑꯁ, ꯌꯥꯝ ꯆꯦꯛꯁꯤꯟꯈ꯭ꯔꯖꯥꯠꯅꯤ꯫ ꯍꯣꯏ, ꯍꯣꯏ, ꯍꯣꯏ꯫ ꯑꯗꯨ ꯅꯠꯇꯕ ꯏꯆꯥꯅ ꯇꯧꯔꯤꯕ ꯊꯕꯛ ꯃꯌꯥꯝꯁꯤ ꯍꯦꯛꯇ ꯉꯥꯛꯇ ꯁꯪꯗꯪꯈꯩ ꯑꯍꯤꯡ ꯅꯣꯡꯁꯩꯗ ꯇꯨꯝꯕ, ꯉꯁꯥꯏꯁꯨ ꯁꯦꯞꯇ ꯇꯌꯥꯏꯗ ꯄꯨꯡ 3ꯒ ꯃꯤꯅꯤꯠ ꯀꯌꯥꯗꯅꯣꯃ ꯑꯩꯍꯥꯛꯅ ꯅꯣꯡꯉꯥꯜꯂꯝꯗꯥꯏꯒꯤ ꯇꯥꯔꯒꯦꯅ ꯊꯥꯔꯨꯀꯥꯟꯗꯗꯤ ꯏꯁꯩ ꯁꯛꯇꯣꯏ ꯇꯧ ꯂꯩꯔꯝꯃꯦ꯫ ꯁꯤ ꯁꯛꯑꯦ, ꯂꯤꯂꯥ ꯑꯅꯧꯕ ꯐꯣꯡꯕꯗꯨꯒꯤ ꯏꯁꯩꯅꯦꯅ ꯊꯥꯕꯗꯣ꯫ ꯑꯗꯨ ꯁꯛ ꯂꯩꯔꯝꯃꯦ꯫ ꯑꯗꯨꯒ ꯑꯃꯨꯛ, ꯑꯁ, ꯃꯈꯣꯟ ꯀꯣꯛꯁꯤ ꯇꯥꯗ ꯇꯥꯔꯦ, ꯀꯃꯥꯏꯅ ꯇꯧꯅꯤ ꯇꯧꯔꯤꯁꯤꯗꯤꯅ ꯈꯜꯂꯦ꯫ ꯑꯗꯨꯒ ꯑꯌꯨꯛꯇ ꯑꯃꯨꯛ ꯊꯥꯔꯨꯀꯥꯟꯗ ꯑꯃꯨꯛ ꯃꯀꯣꯛꯇ ꯑꯃꯨꯛ ꯍꯣꯏ, ꯊꯥꯒꯠꯆꯔꯤ ꯏꯃꯥ꯫ ꯅꯦꯠꯋꯥꯛꯁꯤ ꯈꯔ ꯅꯨꯡꯉꯥꯏꯕ ꯋꯥꯠꯄ ꯃꯥꯜꯂꯤ, ꯃꯥꯁꯦ ꯄꯠ ꯄꯠ ꯇꯠꯄ ꯃꯥꯜꯂꯦ꯫ ꯀꯩꯅꯣꯗ, ꯄꯨꯡ 2:30 ꯑꯗꯨꯋꯥꯏꯗ ꯍꯧꯔꯦ꯫ ꯌꯧꯕꯕꯨꯗꯤ 2:30, ꯀꯩꯅꯣꯗ, ꯃꯃꯥꯡꯗ ꯌꯧꯔꯛꯑꯦ꯫ ꯑꯗꯨꯒ ꯁꯦꯝꯕꯗ ꯍꯥꯏꯇꯥꯔꯦ, ꯂꯦꯠ ꯅꯥꯏꯠ ꯁ꯭ꯇꯣꯔꯤ ꯑꯃꯨꯛ ꯑꯅꯤ ꯁꯦꯝꯃꯦ, ꯑꯗꯨ ꯂꯣꯏꯔꯒ ꯑꯃꯨꯛ ꯇꯌꯥꯏ ꯑꯃꯨꯛ ꯁꯦꯝꯃꯛꯄꯅꯤꯅ ꯍꯥꯏꯇꯥꯔꯦ꯫ ꯑꯗꯨꯕꯨ ꯊꯦꯡꯉꯁꯨ ꯊꯦꯡꯅ ꯑꯗꯨꯝ ꯇꯧꯔꯦ꯫ ꯉꯔꯥꯡꯒꯤꯗꯤ ꯂꯦꯡꯕ ꯌꯥꯈꯤꯗ꯭ꯔꯦ, ꯑꯗꯨꯅ ꯊꯕꯛ ꯆꯤꯟꯈꯤꯕꯅꯤꯅ ꯍꯥꯏꯇꯥꯔꯦꯀꯣ꯫ Thank you so much, ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯄꯤꯖꯔꯤ, ꯃꯤꯅꯤꯠ 20ꯒꯨꯝꯕ ꯂꯩꯖꯔꯤ꯫ ꯑꯗꯨꯒ ꯑꯩ 20ꯁꯤꯗꯒꯤ ꯍꯦꯟꯅ ꯆꯣꯟꯊꯖꯔꯣꯏ꯫ ꯊꯥꯡꯉꯩ ꯁꯦꯡꯅ ꯉꯁꯤꯁꯨ ꯑꯣꯂꯦꯟꯅ ꯇꯧꯒꯗꯕꯅꯤ, ꯑꯗꯣ ꯑꯣꯂꯦꯟꯒꯤꯁꯨ ꯃꯣꯏꯒꯤ ꯐꯦꯃꯤꯂꯤ ꯀꯖꯟ ꯑꯃꯒꯤ ꯏꯃꯨꯡ ꯃꯅꯨꯡꯒꯤ ꯍꯥꯏꯇꯥꯔꯦ, ꯃꯣꯏꯒꯤ ꯏꯄꯥꯟ ꯑꯃ ꯀꯛꯊꯣꯛꯄ, ꯑꯗꯨꯅ ꯃꯊꯧ ꯆꯤꯟꯈ꯭ꯔꯦ ꯉꯁꯤꯗꯤ꯫ ꯅꯨꯃꯤꯗꯥꯡꯒꯤ ꯁꯔꯨꯛꯄꯨꯗꯤ ꯑꯌꯥꯝꯕ ꯌꯥꯎꯒꯅꯤ, ꯑꯗꯨꯒ ꯉꯁꯤꯒꯤ ꯑꯌꯨꯛ ꯑꯉꯟꯕꯗꯒꯤ ꯃꯥꯏ ꯃꯊꯧꯗꯤ ꯌꯥꯝꯈ꯭ꯔꯦ, ꯉꯥ ꯁꯦꯝꯕꯗꯒꯤ ꯍꯧꯔꯒ ꯑꯦꯕ꯭ꯔꯤꯊꯤꯡ ꯍꯥꯏꯇꯥꯔꯦ꯫ ꯁꯔꯨꯛ ꯌꯥꯕꯤꯌꯨ꯫ ꯂꯦꯝꯍꯧꯔꯤꯕ ꯃꯤꯅꯤꯠ ꯈꯔ ꯂꯩꯖꯔꯤ꯫ ꯍꯜꯂꯣ꯫ ꯍꯜꯂꯣ꯫ ꯑꯣ, ꯑꯃꯨꯛꯇꯪꯒ ꯍꯥꯏꯕꯤꯌꯨ, ꯂꯥꯏꯟꯁꯦ ꯇꯥꯍꯧꯗ꯭ꯔꯦ꯫ ꯍꯜꯂꯣ꯫ ꯆꯨꯔꯆꯥꯟꯄꯨꯔꯗꯒꯤ ꯔꯟꯖꯅꯥ ꯁꯥꯔ꯫ ꯇꯥꯛꯄꯤꯌꯨ, ꯀꯔꯤ ꯋꯥꯐꯝ ꯍꯥꯏꯕꯤꯅꯤꯡꯉꯤ? ꯑꯣ, ꯃꯃꯥꯡꯗꯁꯨ ꯁꯥꯔꯅ ꯋꯥꯍꯪ ꯀꯌꯥꯁꯨ ꯍꯪꯕꯤꯔꯛꯈ꯭ꯔꯦ, ꯁꯥꯔꯅꯁꯨ ꯁꯨꯒꯥꯏꯅ ꯍꯥꯏꯕꯤꯈ꯭ꯔꯦ꯫ ꯍꯧꯖꯤꯛꯁꯦ ꯕꯪꯒ꯭ꯂꯥꯗꯦꯁꯅ, ꯀꯩꯅꯣꯅ, ꯄꯥꯀꯤꯁꯇꯥꯟꯅ ꯑꯩꯈꯣꯏꯗ ꯂꯥꯟꯗꯥꯔꯛꯀꯅꯤ ꯍꯥꯏꯕꯒꯤ ꯌꯥꯝꯅ ꯀꯤꯅꯕꯒꯤ ꯀꯩꯅꯣꯝꯃ ꯂꯩꯅꯔꯤ ꯍꯥꯏꯕ ꯇꯥꯔꯦ꯫ ꯁꯥꯔꯅꯕꯨꯗꯤ ꯀꯔꯤꯝꯇ ꯀꯩꯁꯨ ꯇꯧꯔꯣꯏꯗ, ꯄꯥꯀꯤꯁꯇꯥꯟꯒ ꯑꯩꯈꯣꯏꯒ ꯌꯨꯝꯊꯪꯅꯕ ꯅꯠꯇꯦꯗ꯫ ꯑꯩꯈꯣꯏꯁꯤ ꯀꯥꯞꯄꯛꯅꯕ ꯅꯣꯡꯃꯩ ꯃꯔꯨ ꯂꯩꯄꯣꯟꯇꯦꯗ꯫ ꯃꯣꯏꯅ ꯇꯧꯒꯦꯅ ꯇꯧꯔꯕꯗ ꯗꯦꯜꯂꯤꯔꯣꯝ ꯇꯧꯗꯧ ꯉꯥꯏ꯫ ꯑꯗꯨ ꯗꯦꯜꯂꯤ ꯇꯧꯔꯁꯨ, ꯃꯣꯏꯅ ꯇꯧꯔꯁꯨ ꯃꯣꯏꯅ ꯍꯦꯟꯅ ꯁꯣꯛꯀꯅꯤ꯫ ꯍꯥꯟꯅ ꯁꯥꯔꯅꯁꯨ ꯍꯥꯏꯕꯤꯈ꯭ꯔꯦ꯫ ꯑꯗ ꯃꯤꯅ ꯍꯥꯏꯅꯕꯒꯤ ꯁꯨꯝ ꯑꯩꯁꯨ ꯀꯤꯕꯤꯔꯨꯅꯨ, ꯀꯤꯕꯤꯔꯨꯅꯨ, ꯑꯗꯣꯝꯗ ꯄꯦꯅꯤꯛ ꯑꯣꯏꯕꯤꯔꯨꯅꯨ꯫ ꯀꯗꯥꯏꯗꯩꯅꯣ ꯃꯌꯥꯝꯅ ꯃꯤ ꯀꯤꯅꯕ ꯐꯩꯔꯦꯡ ꯇꯨꯔꯦꯡ ꯄꯪꯍꯥꯏꯗ ꯍꯥꯏ ꯍꯧꯖꯤꯛꯀꯥꯟꯁꯦ꯫ ꯑꯣ, ꯑꯗꯨꯒ ꯄꯥꯎꯗꯁꯨ ꯑꯩ ꯀꯩꯗꯁꯨ ꯉꯥꯏꯔꯦ, ꯁꯦꯔꯥꯟ ꯇꯨꯔꯥꯟ꯫ ꯋꯥ ꯑꯝꯇꯒ꯫ ꯀꯩꯅꯣꯝꯇꯒ ꯍꯥꯏꯖꯍꯧꯒꯦ, ꯁꯥꯔ꯫ ꯍꯥꯏꯕꯤꯌꯨ꯫ ꯍꯧꯖꯤꯛꯁꯦ ꯂꯥꯟꯒꯤ ꯋꯥꯏ ꯋꯥꯏ ꯌꯥꯝ ꯍꯥꯏꯅꯩꯌꯦꯕꯀꯣ, ꯁꯥꯔ꯫ ꯕꯖꯥꯔ ꯀꯩꯊꯦꯜꯗꯁꯨ ꯄꯣꯠ ꯁꯤꯠꯇꯦ, ꯂꯥꯟꯅ ꯇꯧꯔꯒ ꯍꯥꯏ꯫ ꯑꯗꯨꯒ ꯍꯧꯖꯤꯛ ꯂꯥꯏ ꯍꯔꯥꯎꯕꯒꯤꯗꯗꯤꯀꯣ, ꯂꯥꯏ ꯍꯔꯥꯎꯕꯗꯗꯤ ꯂꯥꯏ ꯍꯔꯥꯎꯕꯒꯤ ꯖꯒꯣꯏ ꯑꯃ ꯁꯥꯕꯗ ꯃꯤ ꯑꯃꯅ ꯂꯨꯄꯥ 400, 500 ꯆꯥꯏꯈꯥꯏꯕꯒꯤ ꯀꯩꯁꯨ ꯀꯩꯅꯣ ꯂꯩꯇꯦ꯫ ꯑꯩꯈꯣꯏꯔꯣꯝꯗ, ꯑꯇꯩ ꯂꯝ ꯑꯇꯩꯗꯤ ꯈꯪꯖꯗꯦꯀꯣ, ꯑꯩꯈꯣꯏꯔꯣꯝꯗ ꯍꯔꯥꯎꯕ ꯃꯇꯝꯗ ꯄꯩꯁꯥ ꯆꯥꯏꯕꯒꯤ, ꯄꯩꯁꯥ ꯊꯥꯕꯒꯤ ꯆꯠꯅꯕꯤꯁꯦ ꯂꯥꯟꯒꯤꯗꯤ ꯌꯥꯝꯅ ꯋꯥꯏ ꯍꯥꯏꯔꯒ ꯁꯨꯝꯕ ꯇꯧꯕꯒꯤꯁꯨ ꯎꯖꯩ ꯍꯥꯏꯇꯥꯔꯦ꯫ ꯑꯗꯒꯤ ꯂꯥꯏꯁꯤꯁꯨ ꯁꯥꯔ, ꯑꯩꯈꯣꯏꯅ ꯑꯉꯥꯡ ꯑꯣꯏꯔꯤꯉꯩ, ꯂꯩꯁꯥꯔꯤꯉꯩ ꯍꯥꯏꯇꯥꯔꯦꯀꯣ ꯁꯥꯔ, ꯂꯥꯏꯕꯨꯡꯁꯦ, ꯑꯩꯈꯣꯏꯒꯤ ꯂꯥꯏꯕꯨꯡꯁꯦ ꯃꯁꯤꯡ ꯀꯛꯑꯒ ꯂꯩꯔꯝꯃꯦꯕ꯫ ꯍꯧꯖꯤꯛꯇꯤ ꯂꯥꯏꯁꯦ ꯈꯔ ꯃꯤ ꯌꯥꯝꯈꯠꯂꯛꯑꯃꯤꯅ ꯂꯥꯏꯁꯨ ꯌꯥꯝꯈꯠꯂꯛꯑꯕ꯭ꯔꯥ ꯈꯪꯗꯦ꯫ ꯂꯥꯏꯁꯦ ꯂꯩꯀꯥꯏ ꯈꯨꯗꯤꯡꯒꯤ ꯂꯥꯏꯁꯦ ꯍꯔꯥꯎꯕꯒꯤ ꯂꯩꯀꯥꯏ ꯈꯨꯗꯤꯡꯒꯤ ꯂꯥꯏ ꯍꯔꯥꯎꯕꯒꯤ ꯑꯃ ꯊꯣꯛꯂꯛꯑꯦ꯫ ꯑꯗꯣ ꯁꯨꯝ ꯑꯩꯅ ꯄꯨꯛꯅꯤꯡꯗ ꯂꯩꯕꯗꯣ ꯆꯨꯝꯅ ꯐꯣꯡꯗꯣꯛꯆꯕꯅꯤꯗ꯫ ꯍꯣꯏ, ꯍꯣꯏ꯫ ꯂꯥꯏ ꯌꯥꯝ ꯍꯔꯥꯎꯅꯩ ꯍꯧꯖꯤꯛꯀꯥꯟꯁꯦ꯫ ꯅꯝꯕꯣꯜꯂꯣꯝ ꯂꯥꯏ ꯌꯥꯝ ꯁꯥꯏꯠꯇꯤ ꯍꯔꯥꯎꯋꯦ꯫ ꯂꯥꯏꯀꯣꯟꯁꯤꯡ ꯑꯌꯥꯝꯕ ꯂꯣꯏꯅ ꯂꯥꯏ ꯍꯔꯥꯎꯔꯦ꯫ ꯑꯗꯩ ꯄꯩꯁꯥꯁꯨ ꯌꯥꯝ ꯊꯥꯅꯩ ꯍꯥꯏꯇꯥꯔꯦ꯫ ꯑꯗ ꯕꯖꯥꯔꯗꯗꯤ ꯄꯣꯠ ꯁꯤꯠꯇꯦ, ꯂꯥꯟꯅ ꯃꯔꯝ ꯑꯣꯏꯔꯒ ꯄꯣꯠ ꯁꯤꯠꯇꯦ, ꯁꯤꯠꯇꯦꯅ ꯍꯥꯏꯅꯩ꯫ ꯑꯗꯨꯒꯤ ꯁꯨꯝꯅ ꯑꯩ ꯄꯨꯛꯅꯤꯡꯗ ꯂꯩꯕꯗꯣ ꯁꯥꯔꯗ ꯐꯣꯡꯗꯣꯛꯆꯕꯅꯤꯗ꯫ ꯀꯩꯁꯨ ꯀꯥꯏꯗꯦ, ꯀꯩꯁꯨ ꯀꯥꯏꯗꯦ꯫ ꯑꯣ, ꯍꯥꯏꯕꯤꯌꯨ꯫ ꯁꯤ ꯍꯥꯏꯔꯒ ꯂꯣꯏꯁꯤꯟꯖꯔꯒꯦ꯫ ꯌꯥꯏ, ꯀꯩꯁꯨ ꯀꯥꯏꯗꯦ꯫ ꯍꯥꯏꯕꯤꯔꯛꯑꯣ꯫ ꯄꯣꯂꯦꯟꯅ ꯐꯝꯕꯗꯣ ꯁꯥꯔ, ꯑꯩ ꯐꯣꯟ ꯇꯧꯕꯁꯦ ꯁꯨꯡꯐꯪ ꯐꯪꯍꯧꯗ꯭ꯔꯦ, ꯃꯥꯒ ꯋꯥꯔꯤ ꯁꯥꯟꯅ ꯐꯪꯍꯧꯗ꯭ꯔꯦ꯫ ꯐꯪꯖꯔꯛꯀꯅꯤ, ꯐꯪꯖꯔꯛꯀꯅꯤ꯫ ꯍꯌꯦꯡ ꯑꯗꯨꯝ ꯃꯥ ꯑꯃꯨꯛ ꯇꯧꯖꯔꯛꯆꯅꯤ꯫ ꯑꯩ ꯊꯕꯛ ꯑꯗꯨꯝ ꯀꯣꯝꯕ ꯀꯥꯟꯗ ꯑꯗꯨꯝ ꯌꯥꯎꯖꯔꯛꯀꯦ꯫ ꯑꯗꯨꯒ ꯑꯗꯨꯝ ꯌꯦꯡꯃꯤꯟꯅꯁꯤ꯫ ꯀꯔꯤꯝꯇ ꯀꯤꯕꯤꯔꯨꯅꯨ, ꯏꯟꯗꯤꯌꯥꯒꯤ ꯑꯗꯨꯒꯤ ꯄꯥꯀꯤꯁꯇꯥꯟꯒꯤ ꯑꯗꯨꯒꯤ ꯃꯌꯥꯝꯁꯦ ꯂꯣꯏꯅ ꯀꯩꯅꯣꯝꯇ ꯈꯟꯅꯔ ꯂꯩꯅꯈ꯭ꯔꯦ ꯍꯥꯏꯇꯥꯔꯦ ꯃꯤꯁꯤꯡ꯫ ꯄꯪꯍꯥꯏ ꯍꯥꯏꯖꯤꯟꯗꯅ ꯃꯌꯥꯝꯁꯦ ꯀꯤꯕ ꯇꯥꯔꯦꯅ꯫ ꯑꯩꯈꯣꯏꯒ ꯄꯥꯀꯤꯁꯇꯥꯟꯒ ꯌꯨꯝꯊꯪꯅꯕꯁꯨ ꯅꯠꯇꯦ꯫ ꯑꯗꯨꯛꯀꯤ ꯃꯇꯤꯛ ꯁꯤꯗꯒꯤ ꯀꯤꯂꯣꯃꯤꯇꯔ 2000, 3000ꯒꯤ ꯆꯥꯡꯗ ꯂꯥꯞꯅꯔꯤꯕꯗꯨꯗ꯫ ꯑꯗꯨ ꯁꯤꯗꯩꯗ ꯄꯥꯀꯤꯁꯇꯥꯟꯅ ꯏꯟꯗꯤꯌꯥꯗ ꯂꯃꯟ ꯈꯨꯝꯅꯅꯕ ꯃꯅꯤꯄꯨꯔꯗ ꯀꯔꯤ ꯕꯣꯝ ꯊꯥꯗꯔꯛꯇꯣꯔꯤꯒꯦ? ꯃꯅꯤꯄꯨꯔꯅ ꯀꯔꯤ ꯑꯣꯏꯔꯨꯒꯦꯕ? ꯑꯗꯩꯗ ꯃꯣꯏꯅ ꯇꯝꯃꯤꯗꯤ ꯑꯇꯩ ꯅꯠꯇꯦ꯫ ꯄ꯭ꯔꯥꯏꯝ ꯃꯤꯅꯤꯁꯇꯔ ꯂꯩꯔꯤꯕ, ꯑꯗꯩꯗꯤ ꯄꯥꯔꯂꯥꯃꯦꯟ ꯂꯩꯔꯤꯕ, ꯁꯤ ꯃꯥꯡ ꯇꯥꯍꯟꯕꯅꯤ ꯃꯣꯏꯅ ꯇꯧꯔꯛꯀꯗꯣꯏꯗꯤ꯫ ꯑꯗꯨꯅ ꯍꯣꯏ, ꯀꯅꯥꯒꯨꯝꯕꯗꯤꯀꯣ, ꯗꯦꯜꯂꯤꯗ ꯃꯆꯥ ꯃꯁꯨꯁꯤꯡ ꯂꯩꯕꯗꯨ ꯀꯧꯊꯣꯛꯅꯕ, ꯂꯧꯊꯣꯛꯅꯕꯒꯗꯤ ꯌꯥꯝ ꯌꯥꯎꯔꯦ꯫ ꯃꯌꯥꯝꯅ ꯁꯨꯝ ꯌꯦꯡꯅꯕꯗ, ꯂꯣꯏꯅꯃꯛ ꯅꯠꯇ꯭ꯔꯁꯨ ꯍꯥꯏꯇꯥꯔꯦ, "ꯑꯁ, ꯆꯠꯍꯧꯔꯁꯤ ꯃꯇꯝ ꯈꯔ" ꯀꯥꯏꯅ, "ꯉꯔꯥꯡꯗꯒꯤ ꯃꯑꯣꯡ ꯑꯃ ꯇꯧꯔꯦ" ꯀꯥꯏꯅꯀꯣ꯫ ꯑꯗꯣ ꯃꯐꯝ ꯃꯥꯄꯟꯗꯅꯦꯕ ꯏꯟꯗꯤꯌꯥꯒꯤꯁꯨ ꯉꯔꯥꯡ ꯀꯥꯞꯁꯤꯜꯂꯤꯁꯦ꯫ ꯑꯗꯣ ꯃꯣꯏꯁꯨ ꯂꯃꯟ ꯈꯨꯝꯒꯦ ꯍꯥꯏꯗꯤ ꯉꯔꯥꯡ ꯗꯦꯜꯂꯤꯗ ꯀꯥꯞꯄꯛꯄ ꯌꯥꯏ, ꯀꯩꯁꯨ ꯀꯥꯞꯄꯛꯇꯦꯕ꯫ ꯃꯣꯏ ꯉꯔꯥꯡ ꯀꯥꯁꯃꯤꯔꯗ ꯑꯦꯇꯦꯛ ꯇꯧꯋꯦ, ꯏꯃꯨꯡ ꯑꯃꯒꯤ ꯍꯥꯏꯇꯥꯔꯦ, ꯄꯨꯟꯅ ꯃꯤ 15 ꯍꯥꯏꯇꯥꯔꯦ, ꯑꯩꯈꯣꯏ ꯁꯣꯝꯗꯒꯤꯁꯨ ꯁꯣꯛꯄ ꯌꯥꯎꯏ ꯀꯥꯏꯅ ꯍꯥꯏꯔꯤꯗꯣ꯫ ꯑꯦꯅꯤꯋꯦ, ꯑꯩꯈꯣꯏ ꯌꯥꯝꯅ ꯄꯦꯅꯤꯛ ꯑꯣꯏꯒꯨꯝꯁꯤ, ꯀꯩꯁꯨ ꯌꯥꯝꯅ ꯀꯩꯅꯣ ꯂꯩꯇꯦ꯫ ꯌꯦꯡꯃꯤꯟꯅꯁꯤ꯫ ꯇꯝ ꯉꯝꯄꯣꯟꯇꯦ, ꯑꯩꯈꯣꯏꯅ ꯂꯥꯟꯒꯤ ꯃꯔꯝꯗ ꯑꯩ ꯐꯝꯃꯨꯕ ꯅꯠꯇꯦ, ꯑꯩ ꯌꯥꯎꯕ ꯅꯠꯇꯦꯕ꯫ ꯑꯗ ꯄꯥꯎ ꯁꯦꯔꯥꯟ ꯇꯨꯔꯥꯟ ꯃꯌꯥꯝꯗ ꯑꯃꯨꯛ ꯇꯝꯖꯜꯂꯤꯗꯨꯁꯨ, ꯄꯥꯎꯒꯤ ꯑꯗꯨꯒꯨꯝꯕꯗꯨꯒꯤ ꯑꯔꯣꯟꯕꯕꯨ ꯑꯩꯈꯣꯏꯗ ꯍꯣꯔꯦꯟ ꯕꯣꯝ ꯊꯥꯗꯔꯛꯀꯅꯤ ꯍꯥꯏꯁꯤꯕꯨ ꯀꯅꯥ ꯍꯥꯏ ꯌꯥꯕ꯭ꯔꯅꯦ? ꯀꯅꯥ ꯍꯥꯏꯗꯣꯏꯅꯣ? ꯁꯨꯝ ꯈꯜꯂ ꯌꯦꯡꯕꯤꯌꯣꯕ꯫ ꯑꯩꯈꯣꯏ ꯏꯃꯨꯡꯗ ꯍꯣꯔꯦꯟ ꯍꯨꯔꯥꯟ ꯆꯠꯀꯅꯤ ꯍꯥꯏꯕꯁꯤꯕꯨ ꯍꯥꯟꯅ ꯂꯥꯎꯊꯣꯛ ꯌꯥꯕ꯭ꯔꯕ? ꯑꯗꯨ ꯍꯦꯛꯇ ꯌꯥꯄꯣꯟꯇꯦꯃꯤ꯫ ꯄꯥꯎꯁꯤꯅꯕ, ꯑꯗꯨꯅ ꯁꯣꯁꯤꯌꯦꯜ ꯃꯦꯗꯤꯌꯥ ꯃꯌꯥꯝꯗꯨ, ꯏꯃꯥ ꯏꯕꯦꯟꯁꯤꯡ ꯑꯗꯩ ꯀꯩ ꯈꯪꯖꯗꯕꯁꯤꯡꯗꯤ, ꯑꯁ, ꯑꯗꯩ ꯚꯤꯗꯤꯑꯣ ꯈꯔ ꯎꯔ, ꯚꯤꯗꯤꯑꯣꯁꯤꯅꯅꯦ ꯃꯌꯥꯝ ꯌꯨꯇ꯭ꯌꯨꯕꯇ ꯀꯔꯤꯗ, ꯑꯗꯒꯤ ꯀꯩꯅꯣꯗꯤ ꯌꯦꯡꯉꯦ, ꯚꯤꯗꯤꯑꯣꯗꯣ ꯂꯥꯟꯒꯤ ꯚꯤꯗꯤꯑꯣ ꯑꯝꯇ ꯌꯥꯎꯗꯕꯅꯤꯀꯣ ꯃꯌꯥꯝ, ꯑꯁꯦꯡꯕ ꯚꯤꯗꯤꯑꯣ ꯌꯥꯎꯗꯕꯅꯤꯀꯣ꯫ ꯉꯔꯥꯡ ꯏꯃꯨꯡ ꯑꯃꯗ ꯕꯣꯝ ꯇꯥꯕꯒꯤ ꯊꯥꯗꯣꯔꯛꯄꯗꯨ ꯅ꯭ꯌꯨꯁ ꯆꯦꯅꯦꯜꯁꯤꯡꯗ ꯌꯥꯎꯔꯛꯏꯗꯨ ꯈꯔ ꯈꯔ ꯌꯦꯡꯕꯤꯔꯣ꯫ ꯅ꯭ꯌꯨꯁ ꯆꯦꯅꯦꯜꯁꯨ ꯑꯝꯇꯣꯏꯕ ꯃꯣꯏ ꯒ꯭ꯔꯥꯐꯤꯛ ꯉꯥꯛꯇꯅꯤ꯫ ꯕꯣꯝ ꯀꯥꯞꯁꯤꯜꯂꯛꯄꯗꯨꯕꯨ ꯁꯤꯗꯒꯤ ꯊꯥꯗꯣꯛꯈꯤꯕ, ꯏꯟꯗꯤꯌꯥꯒꯤ ꯑꯥꯔꯃꯤꯅ ꯀꯥꯞꯈꯤꯕ ꯕꯣꯝꯗꯨꯕꯨ ꯖꯤꯔ ꯆꯦꯟꯕꯗꯨ ꯇꯥꯟꯅꯔ ꯀꯦꯃꯦꯔꯥ ꯅꯝꯃ ꯃꯌꯥꯝꯗꯣ ꯎꯠꯂꯛꯏꯅꯦ꯫ ꯑꯗꯨꯕꯨ ꯀꯅꯥꯅ ꯅꯝꯃꯤꯅꯣꯃꯤ? ꯊꯥꯖꯕ ꯌꯥꯕ꯭ꯔꯕ? ꯑꯝꯇ ꯌꯦꯡꯕꯤꯌꯣꯕ꯫ ꯑꯗꯨꯝ ꯃꯌꯥꯝꯁꯨ ꯑꯗꯨꯝ ꯈꯟꯕꯤꯌꯣꯕ꯫ ꯑꯗꯨꯒꯤ ꯒ꯭ꯔꯥꯐꯤꯛꯁ ꯃꯌꯥꯝ ꯁꯦꯝꯃꯒ, ꯑꯁ, ꯈꯪꯗꯦꯁꯦ, ꯋꯥ ꯌꯥꯝ ꯍꯥꯏꯅꯤꯡꯉꯦ꯫ ꯌꯥꯝ ꯈꯪꯍꯟꯅꯤꯡꯉꯦ ꯍꯥꯏꯇꯥꯔꯦ ꯃꯤꯁꯤꯡꯁꯦ꯫ ꯑꯩꯈꯣꯏꯁꯨ ꯌꯥꯝ ꯈꯪꯗꯦꯕ, ꯑꯩꯈꯣꯏꯅ ꯈꯪꯗꯕꯁꯨ ꯌꯥꯝ ꯂꯩꯕ꯫ ꯑꯩꯈꯣꯏꯅ ꯈꯪꯗ꯭ꯔꯤꯁꯦ ꯈꯪꯗꯕ ꯃꯤꯅ ꯍꯦꯟꯅ ꯌꯥꯝ ꯌꯥꯝꯃꯜꯂꯦꯕ꯫ ꯌꯥꯝ ꯄꯪꯃꯜꯂꯦ ꯍꯥꯏꯇꯥꯔꯦꯗ꯫ ꯑꯩꯅ ꯁꯨꯃꯥꯏꯅ ꯅꯣꯡꯃꯩ ꯊꯥꯡꯅ ꯀꯥꯞꯄꯗꯨꯕꯨ ꯑꯩ ꯅꯣꯡꯃꯩ ꯃꯔꯨꯗꯨ ꯀꯅꯥꯅ ꯇꯥꯟꯅꯔꯒ ꯀꯦꯃꯦꯔꯥ ꯅꯝꯃꯨꯗꯣꯏꯅꯣꯃꯤ? ꯏꯟ ꯁꯦꯀꯦꯟꯗꯅꯦꯕ ꯅꯣꯡꯃꯩ ꯑꯃꯅ ꯆꯠꯂꯤꯕ ꯃꯥꯏꯁꯦ꯫ ꯊꯥꯡ ꯍꯥꯏꯗ ꯃꯥꯒꯤ ꯀꯩꯅꯣꯁꯦ ꯁ꯭ꯋꯥꯏꯕꯨꯗꯅꯦꯕ ꯆꯠꯂꯤꯁꯦ꯫ ꯊꯥꯡ ꯍꯥꯏꯗ ꯁꯦꯀꯦꯟꯗ ꯆꯠꯄꯅꯦꯕ꯫ ꯑꯗꯨꯒꯤ ꯁꯨꯃꯥꯏꯅ ꯃꯣꯏꯒꯤ ꯔꯣꯀꯦꯠ ꯃꯔꯨ ꯁꯨꯃꯥꯏꯅ ꯀꯥꯞꯄꯛꯄꯗꯨꯕꯨ ꯆꯤꯔ ꯆꯦꯟꯕꯗꯨ ꯒ꯭ꯔꯥꯐꯤꯛꯅ ꯇꯧꯕꯗ ꯀꯦꯃꯦꯔꯥ ꯑꯃ ꯇꯥꯟꯅꯔ ꯅꯝꯃꯤ꯫ ꯀꯅꯥꯏ ꯀꯦꯃꯦꯔꯥꯅ ꯅꯝꯃꯤꯅꯣꯕ ꯑꯗꯨꯕꯨ? ꯑꯗꯨꯗ ꯄꯥꯏꯔꯤ ꯃꯤꯗꯨꯅ ꯀꯅꯥꯅꯣ? ꯂꯝꯖꯦꯟ ꯆꯦꯟꯕꯗ ꯀꯔꯤ ꯍꯥꯏꯇꯥꯔꯦ, 100 ꯃꯤꯇꯔ ꯔꯦꯁ ꯆꯦꯟꯕꯗ ꯀꯦꯃꯦꯔꯥꯃꯦꯟꯅ ꯐꯥꯔꯁ ꯇꯥꯕꯗꯣ, ꯃꯅꯤꯡ ꯍꯜꯂ ꯀꯦꯃꯦꯔꯥ ꯅꯝꯕꯗ ꯐꯥꯔꯁ ꯇꯥꯕꯗꯣ ꯀꯦꯃꯦꯔꯥꯃꯦꯟ꯫ ꯑꯗꯨꯒꯤ ꯐꯤꯕꯝꯗꯣ ꯃꯥꯟꯁꯤꯜꯂꯛꯑꯦ ꯍꯥꯏꯇꯥꯔꯦ꯫ ꯌꯥꯝ ꯊꯥꯖꯕꯤꯔꯨꯅꯣꯕ, ꯑꯗꯨꯒꯨꯝꯕ ꯒ꯭ꯔꯥꯐꯤꯛ ꯃꯌꯥꯝꯗꯣ ꯌꯦꯡꯉ ꯌꯦꯡꯉꯒ ꯃꯌꯥꯝꯅ ꯂꯣꯏꯅ ꯄꯦꯅꯤꯛ ꯑꯣꯏ ꯂꯩꯔꯦꯕ꯫ ꯒ꯭ꯔꯥꯐꯤꯛꯅꯤ, ꯊꯥꯡꯅ ꯀꯥꯞꯄꯗ ꯃꯔꯨꯒꯥꯏꯗꯣ ꯁꯨꯃꯥꯏꯅ ꯄꯥꯏꯕ ꯆꯦꯜꯂꯤꯗꯣ, "ꯑꯁ, ꯅꯣꯡꯃꯩ ꯃꯔꯨ ꯄꯥꯏꯈ꯭ꯔꯦ" ꯀꯥꯏꯅ꯫ ꯑꯗꯨꯒꯤ ꯃꯔꯨꯗꯨ ꯅꯠꯇꯦ, ꯑꯗꯨꯗꯤ ꯒ꯭ꯔꯥꯐꯤꯛꯅꯦꯕ꯫ ꯅꯨꯄꯥ ꯑꯃꯅ ꯁꯨꯃꯥꯏꯅ ꯍꯥꯏ, ꯃꯥꯅ ꯏꯟꯇꯔꯅꯦꯠꯇ ꯄꯩꯁꯥ ꯇꯥꯟꯕꯒꯤ ꯆꯥꯡꯁꯦ ꯀꯃꯥꯏꯅ ꯇꯥꯟꯒꯦꯗ, ꯉꯁꯤꯒꯤ ꯑꯍꯤꯡꯗ ꯊꯥꯒꯤ ꯀꯩꯅꯣꯁꯤꯗ ꯃꯉꯥꯜ ꯑꯃ ꯊꯣꯛꯀꯅꯤ꯫ ꯊꯥꯒꯤ ꯃꯉꯥꯜꯁꯤꯅ ꯀꯔꯤꯒꯨꯝꯕ ꯑꯗꯣꯝꯒꯤ ꯏꯃꯨꯡꯒꯤ ꯊꯣꯡꯅꯥꯎꯗ ꯐꯥꯎꯖꯤꯟꯈꯤꯕ ꯇꯥꯔꯕ, ꯑꯗꯣꯝꯒꯤ ꯏꯃꯨꯡ ꯃꯅꯨꯡꯗꯣ ꯂꯩꯈꯥ ꯇꯥꯒꯅꯤ꯫ ꯍꯥꯏꯔꯤꯕ ꯃꯉꯥꯜꯁꯤ ꯆꯍꯤ 4000ꯒꯤ ꯃꯅꯨꯡꯗ ꯑꯃꯨꯛꯃꯨꯛꯈꯛ ꯂꯥꯛꯄ ꯃꯉꯥꯜꯅꯤ꯫ ꯑꯗꯨꯅ ꯉꯁꯤꯒꯤ ꯄꯨꯡ 12 ꯇꯥꯕ ꯃꯇꯝꯗ ꯑꯗꯣꯝꯒꯤ ꯌꯨꯝꯒꯤ ꯊꯣꯡꯅꯥꯎꯗ ꯂꯥꯛꯄ ꯃꯉꯥꯜꯗꯨ ꯏꯃꯨꯡ ꯆꯪꯍꯟꯒꯅꯨ꯫ ꯅꯨꯄꯥ ꯑꯃ ꯊꯥꯗꯣꯔꯛꯑꯦ꯫ ꯋꯥꯔꯤꯅꯤꯀꯣ, ꯇꯥꯕꯤꯌꯣꯕ ꯁꯨꯝ꯫ ꯃꯗꯨ ꯚꯤꯗꯤꯑꯣꯗꯨ ꯁꯤꯌꯥꯔ ꯇꯧꯏ, ꯁꯨꯝ ꯁꯤꯌꯥꯔ ꯇꯧꯏ, ꯁꯨꯝ ꯁꯤꯌꯥꯔ ꯇꯧꯕꯗ, ꯃꯥꯅ ꯃꯥꯏ ꯚꯤꯗꯤꯑꯣꯁꯦ ꯁꯤꯌꯥꯔ ꯇꯧꯕꯗ ꯃꯤ ꯀꯌꯥꯝ ꯇꯧꯒꯦꯕꯨ, 100 ꯃꯤꯂꯤꯌꯟ ꯍꯥꯏꯇꯥꯔꯦ, 100 ꯃꯤꯂꯤꯌꯟ ꯁꯤꯌꯥꯔ ꯇꯧꯊꯣꯛꯈ꯭ꯔꯦ꯫ ꯚ꯭ꯌꯨꯁꯨ ꯀꯌꯥꯝ ꯌꯥꯝꯈ꯭ꯔꯦ ꯌꯦꯡꯉꯨ꯫ ꯄꯨꯔꯥ ꯃꯥꯁꯦ 25 ꯌꯧꯈ꯭ꯔꯦ ꯃꯤꯂꯤꯌꯟ, ꯀꯩꯅꯣꯗ 200 ꯃꯤꯂꯤꯌꯟ ꯍꯦꯟꯅ ꯍꯦꯟꯗꯣꯛꯈ꯭ꯔꯦꯕ ꯃꯥꯏ ꯚ꯭ꯌꯨꯁꯦ꯫ ꯑꯗꯨꯗꯤ ꯀꯩꯗꯧꯒꯦꯕꯨ, ꯂꯥꯛ ꯑꯃꯗ ꯍꯥꯏꯇꯥꯔꯦ, ꯂꯥꯛ ꯑꯃꯗ ꯌꯥꯝꯗ꯭ꯔꯕꯗ ꯂꯨꯄꯥ 2,000 2,000 ꯂꯥꯛꯑꯦꯅ ꯈꯜꯂꯣꯕ꯫ ꯂꯥꯛ ꯑꯃꯗ 2,000 ꯂꯥꯛꯑꯦꯕ꯫ ꯂꯥꯛ 10ꯗꯗꯤ ꯑꯅꯤ ꯇꯔꯥ 20꯫ ꯑꯗꯩꯗꯤ ꯂꯤꯁꯤꯡ 20 20ꯗꯨ, 20 20ꯗꯨ 200ꯗꯤ ꯀꯌꯥ ꯑꯣꯏꯔꯦ? ꯑꯗꯨꯅ ꯃꯥꯗꯤ ꯄꯨꯟꯅ ꯂꯨꯄꯥ ꯂꯥꯛ 22 ꯃꯌꯥ ꯐꯪꯊꯣꯛꯈ꯭ꯔꯦꯕ, ꯚꯤꯗꯤꯑꯣ ꯃꯇꯦꯡꯈꯛ ꯊꯥꯒꯠꯄꯗꯨꯅ꯫ ꯑꯗꯣ ꯁꯦꯔꯥꯟ ꯇꯨꯔꯥꯟ ꯁꯣꯁꯤꯌꯦꯜ ꯃꯦꯗꯤꯌꯥꯗ ꯊꯥꯒꯠꯂꯛꯄ ꯚꯤꯗꯤꯑꯣꯁꯤꯡ ꯀꯩꯀꯩꯁꯨ ꯃꯌꯥꯝ ꯑꯆꯨꯝꯕꯅꯦꯅ ꯄꯪꯂꯧꯗ ꯂꯧꯔꯤꯁꯤꯕꯨ ꯀꯔꯤꯅꯣ? ꯃꯌꯥꯝꯁꯤꯕꯨ ꯁꯣꯁꯤꯌꯦꯜ ꯃꯦꯗꯤꯌꯥꯅ ꯆꯔꯥ ꯋꯥꯜꯂꯕ꯭ꯔꯥ? ꯁꯣꯁꯤꯌꯦꯜ ꯃꯦꯗꯤꯌꯥꯅ ꯃꯌꯥꯝ ꯂꯧꯁꯨ ꯂꯧꯗꯧꯅꯦ, ꯇꯥꯁꯨ ꯇꯥꯗꯧꯅꯦ, ꯈꯪꯁꯨ ꯈꯪꯗꯧꯅꯦꯕ꯫ ꯌꯥꯝ ꯊꯥꯖꯅꯃꯟꯈ꯭ꯔꯦꯕ, ꯌꯥꯝ ꯄꯪꯃꯟꯈ꯭ꯔꯦ ꯍꯥꯏꯇꯥꯔꯦꯗ꯫ ꯀꯗꯥꯏꯗꯩꯅꯣ ꯃꯤ? ꯑꯗꯒꯤ ꯅ꯭ꯌꯨꯁ ꯆꯦꯅꯦꯜꯗ ꯑꯝꯇ ꯌꯦꯡꯉꯨꯅꯦ꯫ ꯄꯥꯎ ꯄꯥꯔꯤꯕ ꯃꯤꯗꯨꯒꯤ ꯃꯅꯥꯛꯇ ꯑꯦꯔꯣꯄ꯭ꯂꯦꯟꯒ ꯄꯥꯏꯁꯜꯂꯦ, ꯑꯗꯒꯤ ꯇꯦꯡꯀ ꯊꯣꯛꯆꯜꯂꯦ, ꯄꯪꯊꯣꯛ ꯊꯣꯛꯂꯦ꯫ ꯏꯃꯥ ꯏꯕꯦꯟꯁꯤꯡꯗꯤ ꯃꯗꯨ ꯑꯁꯦꯡꯕꯅꯦꯅ ꯈꯜ ꯂꯩꯈ꯭ꯔꯦꯕ꯫ ꯒ꯭ꯔꯥꯐꯤꯛ ꯉꯥꯛꯇꯅꯦ, AIꯒꯤ ꯃꯇꯝꯅꯦ ꯍꯧꯖꯤꯛ ꯃꯇꯝꯗꯤ꯫ ꯑꯗꯨꯅ ꯑꯩꯈꯣꯏ ꯁꯦꯔꯥꯟ ꯇꯨꯔꯥꯟ ꯄꯥꯎꯁꯦ ꯂꯧꯒꯨꯝꯁꯦ꯫ ꯑꯗꯨꯅ ꯌꯥꯝ ꯄꯦꯅꯤꯛ ꯑꯣꯏꯕꯤꯔꯨꯅꯨ, ꯀꯩꯁꯨ ꯑꯩꯈꯣꯏ ꯁ꯭ꯋꯥꯏ ꯌꯧꯔꯛꯑꯣꯏ, ꯀꯩꯁꯨ ꯇꯧꯔꯣꯏ꯫ ꯇꯦꯟꯁꯤꯟꯖꯒꯦꯀꯣ, ꯌꯥꯝ ꯁꯥꯡ ꯉꯥꯡꯃꯟꯈ꯭ꯔꯦ꯫ ꯁꯨꯝ ꯍꯥꯏꯅꯤꯡꯕꯗꯨ ꯃꯄꯥꯗꯣ ꯍꯥꯏꯇꯥꯔꯦ꯫ ꯑꯗꯨꯅ, ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯌꯨ꯫ ꯁꯥꯔ, ꯑꯩ ꯈꯣꯏꯖꯤꯃꯥꯟꯗꯒꯤ ꯕꯖꯃꯣꯍꯟ ꯀꯧꯖꯩ꯫ ꯑꯩ ꯋꯥꯍꯩ ꯑꯃꯅꯤꯗ ꯄꯨꯛꯅꯤꯡꯒꯤ ꯋꯥꯔꯣꯜꯗ ꯊꯝꯖꯒꯦꯅ ꯇꯧꯖꯔꯛꯄꯅꯦ꯫ ꯇꯥꯛꯄꯤꯌꯨ, ꯑꯣꯖꯥ ꯕ꯭ꯔꯖꯃꯣꯍꯟ, ꯇꯔꯥꯝꯅ ꯑꯣꯛꯆꯔꯤ꯫ ꯍꯥꯏꯕꯤꯌꯨ, ꯀꯔꯤ ꯋꯥꯐꯝ ꯊꯝꯕꯤꯅꯤꯡꯕ? ꯄꯨꯛꯅꯤꯡꯗ ꯂꯩꯖꯕ ꯋꯥꯔꯤ ꯍꯥꯏꯕꯕꯨ ꯁꯥꯔ, ꯄꯥꯎꯍꯣꯡ ꯔꯦꯗꯤꯑꯣꯗ ꯀꯣꯜ ꯇꯧꯕ ꯃꯇꯝꯗ ꯑꯩꯅ ꯇꯧꯔꯤꯕ ꯀꯣꯜꯁꯤ ꯋꯥꯍꯣꯡ ꯔꯦꯗꯤꯑꯣꯗꯅꯤ ꯍꯥꯏꯅ ꯈꯜꯂꯒ ꯀꯣꯜ ꯇꯧꯕꯤꯌꯨ, ꯅꯠꯇꯗꯅ ꯋꯥꯍꯣꯡ ꯔꯦꯗꯤꯑꯣꯗ ꯀꯣꯜ ꯇꯧꯔꯒ ꯑꯃꯨꯛꯅ ꯑꯃꯨꯛ ꯗꯥꯏꯃꯟ ꯑꯃꯨꯛ ꯍꯥꯏ, ꯑꯃꯨꯛꯅ ꯑꯃꯨꯛ ꯋꯥꯍꯣꯡ ꯑꯃꯨꯛ ꯍꯥꯏ, ꯑꯃꯨꯛꯅ ꯑꯃꯨꯛ ꯇꯦꯕꯤ ꯑꯃꯨꯛ ꯍꯥꯏ꯫ ꯃꯁꯤ ꯇꯥꯕꯗ ꯑꯩꯈꯣꯏ ꯂꯧꯁꯤꯟꯐꯝ ꯈꯪꯗꯕ, ꯑꯗꯒꯤ RJꯁꯤꯁꯨ ꯀꯣꯛ ꯉꯥꯎꯕꯒꯤ ꯄꯣꯠ ꯑꯃ ꯆꯠꯄ ꯑꯃ ꯁꯨꯝ ꯇꯥꯖꯕ꯫ ꯑꯗꯨꯅ ꯌꯥꯔꯒꯗꯤ ꯀꯣꯂꯔꯁꯤꯡꯅ ꯄꯨꯛꯅꯤꯡꯒꯤ ꯋꯥꯔꯣꯜ ꯑꯣꯏꯁꯅꯨ, ꯏꯁꯩ ꯈꯟꯕꯨ ꯑꯣꯏꯁꯅꯨ, ꯃꯨꯟꯅ ꯃꯨꯟꯅ ꯋꯥꯈꯜ ꯈꯟꯕꯤꯔꯒ, ꯑꯩꯅ ꯇꯧꯔꯤꯕ ꯏꯁꯇꯦꯁꯟꯁꯦ ꯀꯔꯝꯕ ꯏꯁꯇꯦꯁꯟꯅꯣ ꯍꯥꯏꯕꯗꯨ ꯈꯜꯂꯒ ꯐꯣꯟ ꯇꯧꯕꯤꯅꯕꯒꯤꯗꯃꯛꯇ ꯑꯩ ꯅꯣꯂꯨꯛꯅ ꯍꯟꯅ ꯅꯤꯡꯁꯤꯡꯖꯔꯤ꯫ ꯁꯥꯔ, ꯑꯩ ꯃꯁꯤ ꯍꯥꯏꯔꯒ ꯊꯝꯖꯔꯒꯦ꯫ ꯑꯣꯖꯥ, ꯑꯝꯇꯪ ꯊꯝꯕꯤꯍꯩꯅꯨ, ꯑꯝꯇꯪ ꯍꯥꯏꯖꯍꯧꯈꯤꯒꯦ, ꯑꯝꯇꯪ ꯇꯥꯕꯤꯀꯣ꯫ ꯗꯥꯏꯃꯟ ꯇꯤꯚꯤ ꯍꯥꯏꯕꯁꯦ, ꯁꯤ ꯍꯥꯏꯕ ꯌꯥꯏꯀꯣ ꯑꯣꯖꯥ? ꯋꯥꯍꯣꯡ ꯔꯦꯗꯤꯑꯣ ꯍꯥꯏꯁꯤꯅ ꯔꯦꯗꯤꯑꯣꯗ ꯁꯟꯗꯣꯛꯄ ꯊꯧꯔꯝꯅ꯫ ꯑꯗꯣ ꯑꯩꯈꯣꯏ ꯊꯧꯔꯝꯁꯦ ꯑꯅꯤ ꯁꯨꯏ꯫ ꯑꯃꯅ ꯑꯩꯈꯣꯏ ꯃꯤ ꯊꯣꯛꯏ, ꯃꯤ ꯊꯣꯛꯄꯁꯦ ꯁꯥꯔꯒ ꯑꯩꯒ ꯋꯥꯔꯤ ꯁꯥꯟꯅꯩꯁꯦ ꯑꯩꯁꯦ ꯎꯏꯌꯦꯕ ꯃꯤꯅ꯫ ꯀꯗꯥꯏꯗ ꯎꯕ? ꯇꯤꯚꯤꯗ ꯎꯏꯌꯦꯕ꯫ ꯑꯗꯨꯅ ꯑꯩꯈꯣꯏ ꯁꯤꯅ ꯗꯥꯏꯃꯟ ꯇꯤꯚꯤ ꯀꯧꯋꯦꯕ꯫ ꯑꯗꯨꯅ ꯑꯦꯠ the ꯁꯦꯝ ꯇꯥꯏꯝ ꯑꯃꯨꯛꯇꯗ ꯆꯦꯅꯦꯜ ꯑꯅꯤ ꯁꯟꯗꯣꯛꯄꯅꯤ꯫ ꯑꯗꯨꯒ ꯗꯥꯏꯃꯟ ꯇꯤꯚꯤ ꯍꯥꯏꯕꯗ ꯀꯔꯤꯝꯇ ꯀꯥꯏꯕ ꯂꯩꯇꯦ꯫ ꯑꯗꯣꯝꯗ ꯃꯤꯁꯑꯟꯗꯔꯁꯇꯦꯟꯗꯤꯡ ꯑꯃ ꯍꯥꯏꯇꯥꯔꯦ, ꯄꯥꯕꯨꯡꯅ ꯂꯥꯟꯅ ꯆꯠꯂꯤꯗꯨ ꯆꯠꯄꯤꯒꯅꯨ꯫ ꯋꯥꯍꯣꯡ ꯔꯦꯗꯤꯑꯣ ꯍꯥꯏꯕꯁꯨ ꯌꯥꯏ, ꯗꯥꯏꯃꯟ ꯇꯤꯚꯤ ꯍꯥꯏꯕꯁꯨ ꯌꯥꯏ꯫ ꯑꯗꯨꯅ ꯑꯅꯤꯁꯦ ꯍꯥꯏꯕ ꯌꯥꯏꯀꯣ, ꯑꯇꯩꯗꯤ ꯍꯥꯏꯕ ꯌꯥꯗꯦ꯫ ꯑꯗꯨꯅ ꯄꯥꯕꯨꯡꯅ ꯂꯥꯟꯅ ꯂꯧꯕꯤꯗꯅꯕ ꯋꯥꯐꯝꯁꯤꯃꯁꯨ ꯅꯣꯜꯂꯨꯛꯆꯔꯤ꯫ ꯊꯥꯒꯠꯆꯔꯤ꯫ ꯑꯗꯨꯅ ꯊꯧꯔꯝ ꯑꯁꯤꯗ ꯄꯥꯕꯨꯡꯅ ꯍꯥꯏꯕꯤꯔꯤꯕ ꯋꯥꯐꯝꯁꯦ ꯄꯥꯕꯨꯡꯅ ꯈꯪꯖꯗꯕꯒꯤ ꯍꯥꯏꯇꯥꯔꯦ꯫ ꯑꯗꯣ ꯊꯧꯔꯝꯁꯦ ꯑꯩꯈꯣꯏ ꯈꯣꯏꯖꯨꯃꯥꯟ, ꯕꯤꯁꯦꯟꯄꯨꯔ, ꯇꯧꯕꯨꯜ ꯂꯣꯝ ꯁꯥꯏꯠ, ꯀ꯭ꯋꯥꯁꯤꯐꯥꯏ ꯌꯥꯝ ꯍꯦꯟꯒꯠꯂꯦꯀꯣ ꯃꯌꯥꯝ ꯇꯥꯕꯁꯦ꯫ ꯌꯥꯝꯅ ꯑꯗꯨꯛꯀꯤ ꯃꯇꯤꯛ ꯍꯦꯟꯒꯠꯂꯦ꯫ ꯑꯗꯣ ꯃꯁꯤ ꯍꯦꯟꯒꯠꯂꯛꯈꯤꯒꯅꯤ ꯃꯇꯝꯒꯤ ꯃꯇꯨꯡ ꯏꯟꯅ ꯍꯥꯏꯕ ꯇꯥꯔꯦꯀꯣ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯃꯤꯡꯒ ꯂꯩꯐꯝꯒ ꯍꯥꯏꯕꯤꯌꯨ꯫ ꯑꯣ, ꯀꯣꯍꯤꯃꯥꯗꯒꯤ ꯏꯃꯥ ꯃꯦꯝꯆꯥꯅꯤ꯫ ꯇꯥꯛꯄꯤꯌꯨ, ꯀꯔꯤ ꯋꯥꯐꯝ ꯍꯥꯏꯕꯤꯅꯤꯡꯕ? ꯑꯩꯈꯣꯏ ꯀꯩꯅꯣꯝꯇ ꯍꯪꯖꯒꯦ ꯇꯧꯕꯅꯤ, ꯁꯥꯔꯗ꯫ ꯀꯩꯅꯣ, ꯑꯩꯈꯣꯏꯒꯤ ꯐ꯭ꯂꯥꯏꯠ ꯂꯣꯏ ꯊꯤꯡꯖꯤꯟꯈꯔꯦ ꯍꯥꯏꯁꯤ ꯆꯨꯝꯕ꯭ꯔꯥ ꯑꯝꯇ ꯍꯪꯒꯦ ꯇꯧꯕ꯫ ꯐ꯭ꯂꯥꯏꯠ ꯊꯤꯡꯖꯤꯟꯈ꯭ꯔꯦꯕ? ꯑꯧ꯫ ꯀꯗꯥꯏꯗ ꯆꯠꯄꯒꯤꯅꯣ? ꯀꯣꯍꯤꯃꯥꯗꯒꯤ ꯏꯝꯐꯥꯜ ꯀꯩ ꯒꯨꯍꯥꯇꯤ ꯆꯠꯄ ꯈꯣꯠꯄ ꯏꯝꯐꯥꯜ ꯂꯣꯝꯗ ꯂꯥꯛꯄꯒꯤꯁꯤꯕꯨ ꯊꯤꯡꯈ꯭ꯔꯕ꯭ꯔꯥ, ꯊꯤꯡꯗꯕ꯭ꯔꯥ? ꯃꯗꯨꯃꯛ ꯑꯩ ꯆꯞ ꯆꯥꯅ ꯏꯟꯐꯣꯔꯃꯦꯁꯟꯗꯤ ꯐꯪꯗꯦ꯫ ꯑꯗꯨ ꯅꯠꯇꯕ ꯐ꯭ꯂꯥꯏꯠ ꯈꯔꯗꯤ ꯊꯤꯡꯕ ꯂꯩ, ꯍꯥꯏꯗꯤ ꯄꯥꯀꯤꯁꯇꯥꯟ ꯂꯣꯝꯗ ꯐꯥꯎꯔꯒ ꯆꯠꯀꯗꯕ, ꯑꯗꯒꯤ ꯑꯇꯣꯞꯄ ꯏꯟꯇꯔꯅꯦꯁꯅꯦꯜ ꯐ꯭ꯂꯥꯏꯠꯁꯤꯡꯗ ꯍꯥꯏꯇꯥꯔꯦ, ꯂꯝꯕꯤ ꯊꯩꯗꯣꯛ ꯊꯩꯖꯤꯟ ꯇꯧꯕꯒꯤꯗꯤ ꯈꯔ ꯂꯩ, ꯃꯔꯝꯗꯤ ꯏꯟꯗꯤꯌꯥ ꯄꯥꯀꯤꯁꯇꯥꯟꯒꯤ ꯑꯣꯏꯔꯤꯕ ꯐꯤꯕꯝ ꯈꯔꯁꯤꯒꯤ ꯍꯥꯏꯇꯥꯔꯦ꯫ ꯑꯗꯣ ꯃꯅꯤꯄꯨꯔ ꯔꯣꯝꯗ ꯐ꯭ꯂꯥꯏꯠ ꯊꯤꯡꯉꯦ ꯍꯥꯏꯕ ꯄꯥꯎꯗꯤ ꯍꯧꯖꯤꯛꯃꯛꯀꯤꯗꯤ ꯂꯩꯇ꯭ꯔꯤ, ꯑꯗꯨꯒ ꯂꯩꯔꯒꯁꯨ ꯁꯣꯏꯗꯅ ꯑꯩꯈꯣꯏꯒꯤ ꯁꯣꯁꯤꯌꯦꯜ ꯃꯦꯗꯤꯌꯥꯗ ꯅꯠꯇ꯭ꯔꯁꯨ ꯍꯥꯏꯇꯥꯔꯦꯀꯣ, ꯆꯨꯝꯅꯒꯤ ꯏ-ꯄꯥꯎꯁꯤꯡꯗ ꯂꯥꯛꯑꯀꯥꯟꯗ ꯑꯩꯈꯣꯏ ꯁꯣꯏꯗꯅ ꯃꯌꯥꯝꯗ ꯑꯗꯨꯝ ꯈꯪꯍꯟꯖꯔꯛꯀꯦ꯫ ꯍꯣꯏ, ꯍꯣꯏ, ꯉꯁꯤꯗꯤ ꯃꯤ ꯈꯔꯅ ꯍꯥꯏꯅꯕꯗꯩꯗ ꯊꯤꯡꯖꯤꯟꯈ꯭ꯔꯕ ꯖꯥꯠꯂꯥ, ꯊꯣꯛꯎꯕꯅ ꯐꯗꯣꯏ ꯖꯥꯠꯂꯥ ꯍꯥꯏꯅ ꯁꯨꯝ ꯋꯥꯈꯜꯁꯦ ꯆꯔꯥꯡꯅꯗꯅ ꯂꯩꯕ, ꯑꯗꯨꯗꯨꯒꯤ ꯑꯝꯇ ꯍꯪꯖꯔꯛꯀꯦ꯫ ꯊꯣꯛꯇꯣꯏꯁꯤ ꯀꯔꯤꯒꯤꯅꯣ? ꯑꯗꯩꯗ ꯄꯥꯀꯤꯁꯇꯥꯟ ꯕꯣꯝ ꯊꯥꯗꯔꯅꯤ ꯍꯥꯏꯕꯒꯤꯔꯣ? ꯅꯠꯇꯦ꯫ ꯀꯔꯤꯒꯤꯅꯣꯕ? ꯁꯨꯝ ꯍꯪꯉꯛꯏꯅꯤ ꯄꯥꯈꯠꯇꯅ, ꯊꯤꯡꯈ꯭ꯔꯦ, ꯊꯤꯡꯈ꯭ꯔꯦ ꯀꯥꯏꯅ ꯍꯥꯏ꯫ ꯀꯩꯁꯨ ꯇꯧꯔꯣꯏ, ꯀꯩꯁꯨ ꯇꯧꯔꯣꯏ ꯏꯃꯦ꯫ ꯀꯔꯤꯝꯇ ꯇꯧꯔꯣꯏꯕ꯫ ꯑꯗꯨꯅꯤ ꯃꯌꯥꯝ ꯄꯦꯅꯤꯛꯁꯦ ꯑꯣꯏꯃꯟꯈ꯭ꯔꯦꯅ꯫ ꯃꯌꯥꯝꯁꯦ ꯉꯔꯥꯡ ꯅꯍꯥꯟ ꯍꯦꯛꯇ ꯄꯥꯎ ꯑꯃ ꯁꯦꯔꯥꯟ ꯇꯨꯔꯥꯟ ꯍꯦꯛꯇ ꯍꯥꯏꯖꯜꯂꯦ꯫ ꯀꯥꯡꯕꯨ ꯑꯃꯅ ꯃꯗꯩꯗ ꯚꯤꯗꯤꯑꯣ ꯍꯦꯛꯇ ꯁꯦꯝꯖꯜꯂꯦ꯫ ꯑꯗꯒꯤꯗꯤ ꯊꯥꯗꯣꯛꯑꯕꯅꯤꯅ ꯍꯦꯛꯇ ꯒ꯭ꯌꯥꯟ ꯑꯃ ꯇꯥꯗ꯭ꯔꯦꯕꯀꯣ ꯃꯌꯥꯝꯅ꯫ ꯍꯣꯏ, ꯍꯣꯏ꯫ ꯑꯗꯨ ꯈꯤꯇꯪ ꯍꯪꯖꯒꯦꯅ ꯉꯔꯥꯡ ꯅꯍꯥꯟꯗꯩꯅꯤ ꯐꯣꯟꯁꯤ ꯅꯦꯠꯇ ꯁꯨꯡꯐꯪ ꯐꯪꯗꯕ꯫ ꯑꯗꯨ, ꯍꯣꯏ, ꯍꯣꯏ, ꯑꯗꯨ ꯑꯣꯏꯔꯗꯤ ꯊꯝꯖꯔꯒꯦ꯫ ꯊꯥꯒꯠꯆꯔꯤ꯫ ꯌꯥꯝ ꯄꯥꯈꯠꯄꯤꯒꯅꯨ, ꯀꯔꯤꯝ ꯇꯧꯔꯣꯏꯀꯣ, ꯀꯔꯤꯝꯇ ꯑꯩꯈꯣꯏ ꯁ꯭ꯋꯥꯏꯗ ꯌꯧꯔꯣꯏ, ꯀꯔꯤꯝ ꯇꯧꯔꯣꯏ꯫ ꯑꯗꯨꯝ ꯍꯥꯏꯇꯥꯔꯦ, ꯑꯩꯈꯣꯏꯗ ꯅꯠꯇꯦ꯫ ꯑꯗꯨꯒꯅꯦ, ꯑꯩ ꯂꯤꯁ ꯑꯃ ꯂꯣꯏꯅ ꯄꯥꯊꯣꯛꯀꯦꯅ ꯇꯧꯔꯝꯕꯅꯦ, ꯄꯥꯊꯣꯛꯇ꯭ꯔꯦ, ꯊꯕꯛꯁꯦ ꯅꯪꯗ꯭ꯔꯦ ꯍꯥꯏꯇꯥꯔꯦ꯫ ꯀꯝꯄꯦꯔꯤꯖꯟ ꯇꯧꯀꯥꯟꯗ ꯏꯟꯗꯤꯌꯥꯒ ꯄꯥꯀꯤꯁꯇꯥꯟꯒ ꯀꯝꯄꯦꯔꯤꯖꯟ ꯇꯧꯕ ꯃꯇꯝꯗꯀꯣ, ꯑꯁ, ꯃꯤꯂꯤꯇꯔꯤꯒꯤ ꯀꯩꯅꯣꯁꯦ ꯌꯥꯝ ꯈꯦꯠꯅꯈ꯭ꯔꯖꯥꯠꯅꯤꯗ, ꯃꯣꯏꯒ ꯑꯩꯈꯣꯏꯒ ꯂꯩꯔꯤꯕ ꯀꯩꯅꯣꯁꯦ꯫ ꯈꯦꯠꯅꯈ꯭ꯔꯕ ꯑꯗꯨꯛꯀꯤ ꯃꯇꯤꯛ ꯍꯥꯏꯇꯥꯔꯦ꯫ ꯏꯟꯗꯤꯌꯥꯅ ꯄꯋꯥꯔ ꯌꯥꯝ ꯊꯤꯅ ꯍꯦꯟꯈ꯭ꯔꯖꯥꯠꯅꯤ꯫ ꯄꯥꯀꯤꯁꯇꯥꯟꯗꯨꯗꯤ ꯃꯅꯨꯡ ꯆꯟꯕ ꯉꯝꯕ ꯅꯠꯇꯦꯕꯀꯣ, ꯌꯥꯝ ꯌꯥꯝꯈ꯭ꯔꯦ꯫ ꯑꯦꯅꯤꯋꯦ, ꯊꯥꯒꯠꯆꯔꯤ ꯊꯧꯔꯝ ꯁꯔꯨꯛ ꯌꯥꯕꯤꯔꯛꯄꯀꯣ꯫ ꯃꯌꯥꯝ ꯄꯥꯈꯠꯄꯤꯒꯅꯨ, ꯄꯦꯅꯤꯛ ꯑꯣꯏꯕꯤꯒꯅꯨ꯫ ꯊꯥꯒꯠꯆꯔꯤ꯫ ꯃꯤꯅꯤꯠ 8 ꯈꯛꯇ ꯉꯥꯏꯔꯦ, 8ꯁꯤ ꯃꯇꯨꯡꯗ ꯂꯣꯏꯁꯤꯟꯖꯒꯦ꯫ ꯉꯁꯥꯏꯒꯤ ꯑꯃ ꯍꯥꯏꯕꯤꯈꯤꯕꯗꯣ, ꯑꯣꯀꯦ, ꯀꯗꯥꯏꯋꯥꯏꯗꯅꯣ? ꯀꯣꯜ ꯑꯃꯁꯨ ꯂꯥꯛꯏ, ꯀꯣꯜ ꯄꯥꯏꯈꯠꯆꯒꯦ꯫ ꯑꯗꯨꯒ, ꯑꯣ, ꯅꯤꯡꯊꯦꯝꯕ ꯂꯥꯏꯁ꯭ꯔꯝ, ꯊꯣꯡꯖꯨ꯫ ꯑꯩꯈꯣꯏꯒꯤ ꯑꯦꯔꯤꯌꯥꯗ ꯋꯥꯍꯣꯡ ꯔꯦꯗꯤꯑꯣꯁꯤ ꯔꯦꯗꯤꯑꯣ ꯁꯦꯠꯇ ꯇ꯭ꯌꯨꯟ ꯇꯧꯕ ꯌꯥꯗꯦ, ꯄ꯭ꯔꯣꯕ꯭ꯂꯦꯝꯁꯦ ꯑꯃꯨꯛꯇꯪ ꯁꯣꯜꯕ ꯇꯧꯕꯤꯕ ꯄꯥꯝꯖꯩ꯫ ꯃꯐꯝꯁꯤ ꯊꯣꯡꯖꯨ ꯍꯥꯏꯗꯣꯏꯔꯥ? ꯊꯣꯡꯖꯨꯁꯦ ꯑꯗꯨꯝ ꯐꯥꯕ ꯃꯐꯝꯁꯨ ꯃꯌꯥꯝ ꯑꯃ ꯂꯩ, ꯐꯥꯗꯕꯁꯨ ꯂꯩ, ꯃꯥꯏ ꯃꯥꯏ ꯃꯐꯝ ꯈꯔꯗꯨꯒꯤ ꯍꯥꯏꯇꯥꯔꯦ꯫ ꯃꯇꯝ ꯑꯗꯨꯝ ꯉꯥꯏꯃꯤꯟꯅꯁꯤ, ꯁꯣꯏꯗꯅ ꯐꯥꯔꯛꯀꯅꯤ꯫ ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯌꯨ꯫ ꯑꯣ, ꯑꯩ ꯂꯥꯏꯔꯦꯟꯖꯝꯗꯒꯤ ꯕꯦꯕꯁꯥ ꯇꯈꯦꯜꯂꯝꯕ꯫ ꯄꯥꯕꯨ ꯉꯔꯥꯡ ꯀꯔꯝ ꯀꯥꯟꯗ ꯇꯨꯝꯒꯦ? ꯇꯨꯝꯃꯤ ꯍꯥꯏꯇꯥꯔꯦ ꯑꯗꯨꯝ ꯈꯔ ꯑꯗꯨꯝ꯫ ꯑꯩꯈꯣꯏꯗꯤ ꯋꯥꯀꯤꯡ ꯆꯠꯄꯩ ꯃꯤꯀꯞ ꯊꯣꯛꯂꯛꯄ ꯃꯇꯝ ꯌꯧꯗꯅ ꯑꯊꯦꯡꯕꯗ ꯌꯥꯎꯖꯒꯦꯅ ꯇꯥꯒꯦ, ꯋꯥꯀꯤꯡ ꯆꯠꯄꯤꯒꯩꯗ ꯇꯧꯔꯨꯕꯗ ꯂꯥꯞ ꯑꯣꯏ ꯂꯩꯔꯝꯃꯤꯅꯦ꯫ ꯍꯣꯏ, ꯍꯣꯏ꯫ ꯇꯨꯝꯗꯕꯅꯕꯨ ꯍꯦꯜꯂꯝꯃꯅꯤꯗ, ꯇꯨꯝꯕꯒꯤ ꯄꯨꯡ ꯃꯁꯤꯡ ꯂꯩꯔꯝꯃꯔꯣꯏ꯫ ꯍꯣꯏ, ꯍꯣꯏ꯫ ꯅꯍꯥꯟ ꯅꯣꯡꯃ ꯑꯃ ꯈꯨꯂꯦꯟꯗ ꯂꯤꯂꯥ ꯇꯧꯔꯝꯃꯦ ꯍꯥꯏ, ꯑꯗꯨꯗꯣ ꯈꯪꯍꯧꯗꯗꯅ ꯑꯃꯗꯨ ꯅꯨꯄꯥꯅ ꯀꯩꯅꯣ ꯐꯝꯕ ꯑꯣꯏꯔꯗꯤ ꯂꯤꯂꯥ ꯂꯩꯕ ꯃꯐꯝ ꯈꯪꯍꯧꯒꯗꯧꯕ꯫ ꯑꯗ ꯐꯣꯟꯕꯨꯗꯤ ꯇꯧꯔꯦ, ꯑꯩꯈꯣꯏꯅꯕꯨꯗꯤ ꯏꯄꯥ ꯏꯁꯛ ꯎꯖꯔꯦ, ꯑꯩꯈꯣꯏꯒꯗꯤ ꯈꯪꯅꯗꯕꯅꯤꯅ ꯈꯪꯅꯁꯤ ꯀꯥꯏꯅ ꯑꯩꯈꯣꯏ ꯏꯁꯨ ꯅꯨꯄꯤꯒ ꯏꯕꯣꯛ ꯆꯠꯁꯤ, ꯂꯤꯂꯥ ꯇꯧꯅꯤ ꯍꯥꯏꯗꯤ ꯀꯥꯏꯅ ꯇꯧꯔꯤ, ꯑꯗꯨꯒꯗꯤ ꯅꯨꯃꯤꯠꯇꯨ ꯈꯪꯍꯧꯗ꯭ꯔꯦ, ꯆꯠꯍꯧꯗ꯭ꯔꯦ, ꯅꯨꯡꯉꯥꯏꯇꯦ꯫ ꯀꯗꯥꯏꯋꯥꯏꯗ ꯇꯧꯕꯗꯅꯣ? ꯈꯨꯂꯦꯟꯒꯤꯗ ꯇꯧꯕꯗꯣ, ꯍꯔꯥꯎꯕꯝꯗ꯫ ꯈꯨꯂꯦꯟ ꯍꯥꯏꯁꯤ ꯀꯔꯝꯕꯅꯣ? ꯂꯥꯏꯔꯦꯟꯖꯝ ꯃꯈꯥꯅ, ꯑꯩꯈꯣꯏꯒꯤꯗꯤ ꯂꯩꯔꯛ ꯑꯝꯇ ꯉꯥꯏ꯫ ꯑꯣ, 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 ꯈꯪꯉꯦ, ꯈꯪꯉꯦ꯫ ꯃꯣꯏ ꯀ꯭ꯂꯕꯇ ꯂꯝꯄꯥꯛꯇ ꯇꯧꯅꯦ ꯇꯧꯔꯒ ꯃꯣꯏ ꯂꯥꯏ ꯍꯔꯥꯎꯕꯝꯗ ꯆꯪꯁꯤꯜꯂꯦ ꯍꯥꯏꯕꯗꯣ꯫ ꯍꯣꯏ, ꯍꯣꯏ, ꯍꯣꯏ꯫ ꯑꯗ ꯑꯩꯈꯣꯏꯒꯤ ꯏꯃꯧ ꯅꯨꯄꯤꯁꯤꯡꯗꯤ ꯃꯣꯏ ꯂꯨꯍꯣꯡꯕ ꯆꯠꯂꯨ ꯍꯜꯂꯛꯄꯗ ꯂꯤꯂꯥ ꯂꯩ ꯈꯪꯗꯅ ꯌꯦꯡꯉꯛꯆꯥꯅꯦ ꯅꯣꯡꯉꯥꯜꯂ ꯑꯩꯅ ꯍꯤꯡꯒꯣꯜ ꯆꯠꯄꯗ꯫ ꯀꯨꯟꯖꯕꯤꯍꯥꯔꯤꯒꯤ ꯏꯁꯩ ꯑꯃ ꯁꯛꯏ, ꯏꯟꯗꯣꯆꯥ ꯅꯪꯅ ꯇꯥꯏꯗꯨ ꯀꯩꯅꯣꯗꯣ, ꯖꯦꯝꯁꯇꯨꯅ ꯍꯥꯏꯕ꯫ ꯑꯦ, ꯂꯤꯂꯥ ꯆꯠꯅꯦꯗꯤ ꯅꯣꯏꯗꯤ ꯍꯥꯏꯔꯝ ꯌꯥꯗ꯭ꯔꯥ ꯍꯥꯏ, ꯃꯣꯏꯁꯨ ꯂꯨꯍꯣꯡꯕ ꯍꯜꯂꯛꯄꯗ ꯈꯪꯕꯅꯦꯅ ꯍꯥꯏ꯫ ꯑꯣ, ꯌꯥꯝ ꯃꯥꯜꯂꯤꯅ ꯍꯥꯏꯔꯛꯄ꯫ ꯑꯩꯅ, ꯀꯩꯅꯣ, ꯄ꯭ꯔꯣꯒ꯭ꯔꯥꯝ ꯇꯥꯔ ꯆꯠꯄꯁꯤꯗ ꯍꯤꯡꯒꯣꯜꯗ꯫ ꯑꯗꯨ ꯍꯧꯖꯤꯛ ꯂꯥꯟꯒꯤꯅꯦꯅ ꯑꯩꯈꯣꯏ ꯏꯆꯥ ꯅꯨꯄꯤ ꯑꯃ ꯅꯨꯡꯁꯥ ꯊꯤꯗꯅ ꯑꯃꯨꯛꯇꯣꯏꯕ ꯃꯥꯅ ꯏꯆꯥ ꯅꯨꯄꯥꯗ ꯍꯪ ꯂꯥꯛꯏꯌꯦ꯫ ꯑꯗꯨꯗꯣ ꯀꯔꯤꯝꯇ ꯈꯜꯂꯨꯅꯨ, ꯁꯤꯔꯗꯤ ꯃꯌꯥꯝ ꯄꯨꯟ ꯁꯤꯃꯤꯟꯅꯗꯧꯅꯤ, ꯍꯤꯡꯉꯁꯨ ꯃꯌꯥꯝ ꯄꯨꯟ ꯍꯤꯡꯒꯗꯕꯅꯤ꯫ ꯑꯁ, ꯀꯩꯁꯨ ꯇꯧꯔꯣꯏꯗ, ꯃꯌꯥꯝꯁꯦ ꯀꯩꯅꯣꯝꯃ ꯂꯥꯟꯒꯤ ꯀꯩꯅꯣꯝ ꯈꯜ ꯂꯩꯔꯦ꯫ ꯑꯗꯨ ꯈꯜꯂꯨꯔꯅꯨ, ꯑꯩꯈꯣꯏ ꯍꯧꯖꯤꯛ ꯈꯟꯗꯧꯁꯦ ꯑꯇꯩ ꯅꯠꯇꯦ꯫ ꯑꯩꯈꯣꯏꯒꯤꯕꯨ, ꯑꯩꯈꯣꯏꯒꯤ ꯁꯤꯗꯩꯗ ꯆꯤꯡꯗꯒꯤ ꯍꯥꯟꯅ ꯀꯥꯞꯊꯕ ꯀꯥꯡꯕꯨꯗꯣ, ꯑꯗꯨꯅ ꯀꯥꯞꯊꯔꯛꯑꯀꯥꯟꯗ ꯑꯩꯈꯣꯏꯒꯤ ꯈꯨꯟ ꯊꯪꯅꯔꯤꯕ, ꯕꯣꯔꯗꯔ ꯑꯣꯏꯔꯤꯕ ꯃꯐꯝꯗ ꯂꯩꯔꯤꯕ ꯂꯝꯗꯝꯗꯨꯒꯤ ꯈꯨꯟꯖꯥꯁꯤꯡꯗ ꯁꯣꯛꯄ ꯄꯟꯕ ꯌꯥꯎꯒꯅꯤ ꯍꯥꯏꯕꯗꯣ, ꯃꯗꯨ ꯌꯥꯎꯗꯅꯕ ꯑꯩꯈꯣꯏ ꯑꯗꯥꯏꯗꯨꯗ ꯑꯣꯏꯅ ꯈꯟꯅꯁꯦꯕ꯫ ꯍꯧꯖꯤꯛ ꯃꯣꯏ ꯇꯧꯔꯤ ꯂꯥꯟꯁꯦ ꯑꯩꯈꯣꯏ ꯌꯥꯎꯗꯦ, ꯑꯩꯈꯣꯏ ꯀꯔꯤꯃꯨꯛ ꯁꯣꯛꯑꯣꯏ, ꯀꯔꯤꯝ ꯇꯧꯔꯣꯏ ꯑꯩꯈꯣꯏ ꯁꯤꯗ ꯀꯩꯁꯨ꯫ ꯑꯩꯈꯣꯏꯒ ꯀꯔꯤꯝ ꯃꯔꯤ ꯂꯩꯅꯗꯦ꯫ ꯑꯗꯨꯅ ꯀꯔꯤꯝꯇ ꯄꯦꯅꯤꯛ ꯑꯣꯏꯕꯤꯒꯅꯨ ꯃꯌꯥꯝ꯫ ꯑꯩꯈꯣꯏ ꯑꯣꯏꯗꯧꯗꯤ, ꯑꯩꯈꯣꯏ ꯍꯧꯖꯤꯛ ꯃꯣꯔꯦ ꯆꯠꯄ ꯌꯥꯗ꯭ꯔꯤ, ꯑꯩꯈꯣꯏ ꯆꯨꯔꯆꯥꯟꯄꯨꯔ ꯆꯠꯄ ꯌꯥꯗ꯭ꯔꯤ꯫ ꯑꯩꯈꯣꯏꯒꯤ ꯍꯧꯖꯤꯛ ꯂꯩꯔꯤꯕ ꯃꯌꯨꯝ ꯃꯩ ꯆꯥꯛꯈ꯭ꯔꯕꯁꯤꯡ ꯉꯁꯤꯁꯨ ꯄꯨꯟꯅ ꯆꯥꯛ ꯊꯣꯡ ꯊꯣꯡ ꯆꯥ ꯂꯩꯔꯤ꯫ ꯀꯔꯝꯕ ꯃꯇꯝꯗ ꯃꯈꯣꯏ ꯃꯁꯥꯒꯤ ꯃꯔꯝꯗ ꯍꯟꯖꯟꯗꯣꯏꯅꯣ? ꯍꯟꯖꯜꯂꯣꯏꯗꯧꯕ ꯑꯣꯏꯔꯒꯅ ꯃꯈꯣꯏ ꯃꯈꯣꯏꯒꯤ ꯂꯩꯔꯤꯕ ꯌꯨꯝꯗꯨꯒꯤ ꯂꯝꯒꯤ ꯚꯦꯂꯨꯗꯨ ꯌꯦꯡꯊꯣꯛꯑꯒ, ꯃꯈꯣꯏꯒꯤ ꯚꯦꯂꯨꯗꯨ ꯍꯣꯠꯂꯒ ꯑꯔꯩꯕꯅ ꯂꯩꯔꯦ, ꯂꯩꯇꯕꯅ ꯂꯩꯇ꯭ꯔꯦ꯫ ꯑꯩꯈꯣꯏꯒꯤ ꯍꯥꯡꯉꯤꯕ ꯃꯐꯝꯁꯤꯡ ꯂꯩꯔꯤꯕꯁꯤꯡꯁꯤꯗ ꯃꯈꯣꯏ ꯂꯝ ꯄꯤꯒꯦ ꯍꯥꯏꯕ꯭ꯔꯥ, ꯅꯠꯇ꯭ꯔꯒ ꯃꯐꯝ ꯃꯐꯝꯒꯤ ꯅꯠꯇ꯭ꯔꯁꯨ ꯂꯝꯒꯤ ꯚꯦꯂꯨꯗꯨꯒꯤ ꯁꯦꯟ ꯍꯣꯠꯂꯒ ꯊꯧꯕꯥꯜꯗ ꯂꯩꯅꯤꯡꯕꯅ ꯊꯧꯕꯥꯜꯗ, ꯀꯛꯆꯤꯡꯗ ꯂꯩꯅꯤꯡꯕꯅ ꯀꯛꯆꯤꯡꯗ, ꯃꯥꯅ ꯃꯥꯅ ꯊꯣꯛꯄ ꯂꯩꯒꯗꯕ ꯃꯐꯝꯁꯤꯡꯗ ꯂꯩꯍꯜꯂꯒ ꯃꯆꯥ ꯃꯁꯨ ꯁꯦꯝꯕ ꯌꯥꯅꯕ, ꯑꯗꯨꯒ ꯃꯈꯣꯏꯒꯤ ꯑꯣꯏꯕ ꯅꯧꯅ ꯇꯥꯟꯁꯤꯟꯖꯔꯛꯄ ꯁꯦꯟꯐꯝ ꯑꯗꯨꯅ ꯑꯃꯨꯛ ꯇꯨꯡꯁꯤꯟꯖꯔꯒ ꯃꯈꯣꯏꯒꯤ ꯇꯨꯡꯒꯤ ꯄꯨꯟꯁꯤꯗ ꯊꯦꯡꯅꯔꯛꯀꯗꯕ, ꯆꯠꯅꯒꯗꯕ ꯍꯤꯔꯝ ꯀꯌꯥꯁꯤꯡ ꯑꯗꯨꯗ ꯁꯤꯖꯤꯟꯅꯕ ꯌꯥꯅꯅꯕꯒꯤꯗꯃꯛꯇ ꯃꯈꯣꯏꯒꯤꯗꯃꯛꯇ ꯀꯩꯅꯣꯝꯃ ꯁꯤꯟꯕꯤꯕ꯫ ꯃꯁꯤ ꯅꯠꯇꯅꯅꯦ ꯎꯄꯥꯏ ꯂꯩꯔꯣꯏ꯫ ꯑꯗꯣ ꯍꯧꯖꯤꯛꯁꯨ ꯆꯨꯔꯆꯥꯟꯄꯨꯔꯗ ꯂꯩꯔꯤꯕ ꯀꯥꯡꯕꯨ ꯆꯨꯔꯆꯥꯟꯄꯨꯔꯗ ꯆꯠꯂꯒ ꯂꯩꯔꯨꯔꯣꯅ ꯊꯥꯗꯣꯛꯀꯥꯟꯗ ꯃꯈꯣꯏꯕꯨ ꯀꯅꯥꯅ ꯉꯥꯛꯇꯣꯏꯅꯣ? ꯃꯈꯣꯏ ꯉꯥꯛꯇꯣꯏꯁꯦ ꯑꯩꯈꯣꯏꯅ ꯀꯅꯥ ꯊꯥꯖꯗꯣꯏꯅꯣ? ꯑꯗꯨꯅ ꯌꯥꯝ ꯂꯨꯕ ꯐꯤꯕꯝ ꯑꯃ ꯂꯩ ꯍꯥꯏꯇꯥꯏ꯫ ꯑꯗꯨꯅ ꯂꯥꯟꯒꯤꯗꯤ ꯃꯌꯥꯝ ꯈꯟꯕꯤꯔꯨꯅꯨ꯫ ꯑꯩꯈꯣꯏꯅ ꯍꯧꯖꯤꯛ ꯈꯟꯒꯗꯧꯗꯤ ꯑꯩꯈꯣꯏꯒꯤ ꯁꯤꯗꯩꯗ ꯊꯣꯛꯏꯕ ꯂꯥꯟꯁꯦ, ꯃꯁꯤꯒꯤ ꯂꯥꯟꯁꯤ ꯀꯔꯝ ꯀꯥꯟꯗ ꯂꯣꯏꯁꯤꯟꯗꯣꯏꯅꯣ? ꯂꯣꯏꯁꯤꯟꯅꯕꯒꯤ ꯁꯤ ꯀꯔꯤꯒꯤꯗꯃꯛꯇ ꯍꯧꯖꯤꯛꯐꯥꯎ ꯍꯣꯠꯅꯕꯤꯗ꯭ꯔꯤꯅꯣ? ꯑꯗꯩ ꯏꯚꯟ ꯄ꯭ꯔꯁꯤꯗꯦꯟ ꯔꯨꯜꯅꯤ, ꯍꯧꯖꯤꯛ ꯂꯩꯉꯥꯛ ꯂꯩꯇ꯭ꯔꯤ, ꯅꯠꯇ꯭ꯔꯥ? ꯑꯩꯈꯣꯏꯒꯤꯗꯃꯛꯇ ꯍꯧꯖꯤꯛ ꯂꯨꯆꯤꯡꯕ ꯂꯩꯇ꯭ꯔꯦꯕ꯫ ꯑꯗꯨꯅ ꯚꯣꯠ ꯇꯧꯔꯒꯦ ꯍꯥꯏꯕ꯭ꯔꯥ, ꯚꯣꯠ ꯇꯧꯔꯣꯏ ꯍꯥꯏꯕ꯭ꯔꯥ, ꯅꯠꯇ꯭ꯔꯒ ꯀꯔꯤ ꯇꯧꯒꯦ ꯍꯥꯏꯕꯅꯣ? ꯑꯗꯣ ꯑꯃ ꯑꯣꯏꯔꯦ, ꯑꯃ ꯑꯣꯏꯔꯦ, ꯑꯗꯨꯒꯤ ꯐꯤꯕꯝ, ꯑꯗꯨꯒꯤ ꯇꯥꯟꯖꯥ, ꯑꯗꯨꯒꯤ ꯄꯨꯡꯐꯝꯗꯨ ꯂꯥꯛꯀꯗꯧꯔꯦ꯫ Thank you so much, ꯊꯥꯒꯠꯆꯔꯤ꯫ ꯌꯦꯡꯃꯤꯟꯅꯁꯤꯀꯣ꯫ ꯌꯥꯝꯅ ꯀꯩꯁꯨ ꯄꯦꯅꯤꯛ ꯑꯣꯏꯕꯤꯔꯨꯅꯨ꯫ ꯑꯩꯅ ꯍꯥꯏꯖꯒꯗꯕꯗꯤ ꯀꯩꯁꯨ ꯂꯩꯇꯦ꯫ ꯑꯩꯈꯣꯏ ꯁ꯭ꯋꯥꯏꯗ ꯄꯪꯋꯥꯗ ꯋꯥꯗꯅ ꯂꯩꯔꯦ꯫ ꯑꯩꯈꯣꯏꯒ ꯀꯔꯤ ꯃꯔꯤ ꯂꯩꯅꯒꯦ? ꯀꯔꯤꯝ ꯃꯔꯤ ꯂꯩꯅꯗꯦ ꯑꯩꯈꯣꯏꯒ꯫ ꯀꯔꯤꯝꯇ ꯃꯔꯤ ꯂꯩꯅꯗꯦ, ꯀꯔꯤꯝꯇ ꯋꯥꯕꯤꯔꯨꯅꯨ꯫ ꯑꯗꯨꯒ ꯏꯟꯗꯤꯌꯥꯗꯒ ꯕꯪꯒ꯭ꯂꯥꯗꯦꯁꯅ ꯍꯦꯛꯇ ꯄꯨꯡꯇꯧ ꯇꯧ ꯌꯥꯄꯣꯟꯇꯦ꯫ ꯑꯗꯨꯅ thank you so much, ꯊꯥꯒꯠꯆꯔꯤ꯫ ꯊꯧꯔꯝꯗ ꯁꯔꯨꯛ ꯌꯥꯕꯤꯔꯛꯄ ꯍꯟꯅ ꯍꯟꯅ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯀꯛꯆꯤꯡꯗꯒꯤ ꯕꯤꯔꯣꯍꯤꯅꯤꯅꯤ꯫ ꯇꯥꯛꯄꯤꯌꯨ, ꯀꯔꯤ ꯋꯥꯐꯝ ꯍꯥꯏꯕꯤꯅꯤꯡꯕ, ꯀꯔꯤ ꯊꯝꯕꯤꯅꯤꯡꯕ ꯍꯥꯏꯕꯤꯌꯨ꯫ ꯂꯥꯟꯒꯤ ꯃꯔꯝꯒꯤ ꯃꯔꯝꯗ ꯀꯩꯁꯨ ꯊꯣꯏꯅ ꯈꯟꯅꯉꯥꯏ ꯂꯩꯇꯕ꯭ꯔꯥ ꯈꯜꯂꯤ ꯏꯕꯨꯡꯉꯣ ꯑꯩꯗꯤ꯫ ꯀꯔꯤꯅꯣ ꯍꯥꯏꯕꯗ ꯃꯤ ꯌꯥꯝꯈꯠꯂꯛꯄꯒꯤ ꯋꯥ ꯌꯥꯝꯕ, ꯂꯝ ꯃꯨꯟꯅꯕ, ꯑꯃꯒ ꯑꯃꯒ ꯌꯦꯡꯊꯤꯅꯕ, ꯆꯥꯕ ꯐꯪꯗꯕꯒꯤ, ꯁꯦꯠꯄ ꯐꯪꯗꯕꯒꯤ, ꯑꯗꯨ ꯃꯁꯥꯅ ꯇꯥꯕꯅꯤ ꯌꯥꯝꯈꯠꯂꯛꯏꯃꯤꯅ꯫ ꯑꯗꯨ ꯅꯣꯡꯃ ꯄ꯭ꯔꯂꯣꯏ ꯍꯥꯏꯁꯤꯗꯤ ꯈꯔꯗꯤ ꯑꯗꯨꯝ ꯃꯆꯦꯠ ꯃꯆꯦꯠ ꯃꯥꯏ ꯃꯐꯝ ꯃꯐꯝ ꯈꯨꯗꯤꯡꯃꯛꯀꯤ ꯑꯗꯨꯝ ꯌꯦꯡꯕ ꯇꯥꯔꯕ ꯃꯥꯜꯂꯦ ꯈꯜꯂꯦꯗ ꯑꯩꯗꯤ꯫ ꯂꯥꯟ ꯄꯥꯝꯕ ꯀꯥꯡꯕꯨꯅ ꯂꯥꯟ ꯄꯪꯁꯣꯛ ꯁꯣꯛꯅꯖꯕ ꯑꯣꯏꯅ ꯑꯣꯏꯕ ꯇꯥꯔꯕ꯭ꯔꯥ? ꯁꯤꯅꯤ ꯑꯩ ꯃꯣꯠꯁꯦ꯫ ꯊꯥꯒꯠꯆꯔꯤ꯫ ꯀꯅꯥꯅꯁꯨ ꯈꯥꯝ ꯉꯝꯗꯦ꯫ ꯃꯥ ꯃꯥꯅ ꯄꯥꯝꯃꯤꯕ, ꯃꯥ ꯃꯥꯅ ꯈꯨꯠꯂꯥꯏ ꯊꯥꯗꯣꯛꯅꯕ ꯃꯇꯝꯗ ꯑꯗꯨꯝ ꯂꯥꯟ ꯂꯣꯏꯖꯔꯦ꯫ ꯂꯥꯟ ꯇꯧꯕ ꯄꯥꯝꯗꯕ ꯃꯤꯅ ꯀꯅꯥꯁꯨ ꯂꯥꯟ ꯇꯧ ꯏꯟꯁꯤꯟꯕꯗ ꯆꯠꯂꯨ ꯌꯥꯔꯣꯏ꯫ ꯏꯁꯦꯡ ꯁꯦꯡ ꯏꯆꯝ ꯆꯝꯅ ꯍꯥꯏꯔꯕꯗ ꯁꯪꯁꯥꯔꯁꯤꯗ ꯅꯣꯡꯃꯇ ꯂꯥꯛꯀꯦ ꯇꯧꯕꯅꯤ ꯃꯌꯥꯝ ꯀꯛꯆꯤꯡꯒꯤ ꯑꯩꯈꯣꯏ ꯈꯔ꯫ ꯑꯩꯈꯣꯏꯁꯨ ꯐꯪꯗ꯭ꯔꯦ, ꯑꯗꯒꯤ ꯅꯍꯥꯛꯀꯤꯁꯨ ꯊꯕꯛ ꯃꯌꯥꯝ ꯑꯃ, ꯂꯤꯂꯥ ꯁꯥꯟꯅꯕ ꯀꯩꯗꯧꯕ ꯀꯩꯗꯧꯕ ꯆꯠꯄꯒꯤ ꯄꯥꯎꯁꯨ ꯇꯥꯏ꯫ ꯍꯧꯖꯤꯛꯁꯨ ꯑꯗꯨꯝ ꯆꯤꯜꯂꯤꯕ꯭ꯔꯥ ꯈꯔ? ꯌꯥꯝ ꯀꯟꯅ ꯆꯤꯜꯂꯤ ꯍꯧꯖꯤꯛꯇꯤ, ꯃꯩ ꯇꯥꯔꯤ ꯍꯥꯏꯇꯥꯔꯦ꯫ ꯍꯧꯖꯤꯛꯇꯤ ꯈꯤꯇꯪ ꯆꯤꯜꯂꯤ, ꯂꯤꯂꯥ ꯑꯅꯧꯕ ꯐꯣꯡꯕꯒꯤ꯫ ꯍꯣꯏ꯫ ꯈꯤꯇꯪ ꯐꯔꯛꯑꯅꯤ, ꯐꯔꯛꯑꯀꯥꯟꯗ ꯑꯗꯨꯝ ꯐꯥꯎꯅꯕ ꯌꯥꯏ꯫ ꯃꯌꯥꯝꯒꯤ ꯗꯤꯃꯥꯟ ꯂꯩꯕ ꯍꯥꯏꯁꯤꯁꯨ ꯅꯦꯒ꯭ꯂꯦꯛ ꯇꯧ ꯌꯥꯄꯣꯟꯇꯦꯗꯣ꯫ ꯌꯥꯝ ꯐꯔꯦ, ꯅꯨꯡꯉꯥꯏꯔꯦ꯫ ꯊꯥꯒꯠꯆꯔꯤ꯫ ꯐꯔꯦ, ꯐꯔꯦ꯫ ꯊꯥꯒꯠꯆꯔꯤ꯫ ꯂꯤꯂꯥ ꯂꯩꯕ꯭ꯔꯥꯅ ꯍꯪꯕꯤꯔꯛꯈꯤ꯫ ꯂꯤꯂꯥ ꯂꯩ꯫ ꯇꯦꯛꯆꯝ, ꯇꯦꯛꯆꯝ ꯅꯠꯇꯦ, ꯋꯥꯡꯖꯤꯡ ꯍꯩꯇꯨꯞꯄꯣꯛꯄꯤꯗ ꯍꯥꯏꯇꯥꯔꯦ꯫ ꯄꯨꯡ 6, ꯄꯨꯡ 6 ꯍꯥꯏꯁꯦ ꯑꯗꯨꯝ ꯅꯨꯃꯤꯗꯥꯡ ꯋꯥꯏꯔꯝ ꯍꯥꯏꯇꯥꯔꯦ꯫ ꯄꯨꯡ 6 ꯂꯩꯖꯩ꯫ ꯂꯤꯂꯥꯁꯦ ꯑꯅꯧꯕꯅꯤ, ꯑꯅꯧꯕ ꯐꯣꯡꯗꯣꯏꯅꯤ꯫ ꯑꯅꯧꯕ ꯐꯣꯡꯕ ꯍꯥꯏꯁꯦ ꯂꯤꯂꯥꯁꯦ ꯑꯦꯕ꯭ꯔꯤ ꯃꯤ ꯈꯨꯗꯤꯡꯃꯛꯀꯤ ꯍꯥꯏꯇꯥꯔꯦ, ꯂꯤꯂꯥ ꯗꯣꯜ ꯈꯨꯗꯤꯡꯃꯛꯀꯤ ꯂꯤꯂꯥ ꯑꯅꯧꯕ ꯑꯃ ꯐꯣꯡꯉꯛꯄ ꯑꯁꯤ ꯂꯤꯂꯥꯁꯦ ꯑꯩꯈꯣꯏꯒꯤ ꯅꯨꯃꯤꯠ 30ꯅꯤ ꯍꯦꯟꯅ ꯇꯝꯃꯛꯄ ꯂꯤꯂꯥ, ꯑꯗꯒꯤ ꯅꯨꯃꯤꯠ 5ꯅꯤꯗ ꯐꯣꯡꯕ ꯂꯤꯂꯥ, 10ꯅꯤꯗ ꯐꯣꯡꯕ ꯂꯤꯂꯥ ꯍꯥꯏꯗꯅ ꯂꯤꯂꯥꯒꯤ ꯃꯆꯠꯁꯦ ꯃꯌꯥꯝ ꯁꯨꯃꯥꯏꯅ ꯂꯩ꯫ ꯑꯗ ꯑꯩꯈꯣꯏꯁꯦ ꯂꯤꯂꯥ ꯆꯠꯅ ꯆꯠꯅ ꯇꯝꯕ ꯂꯤꯂꯥꯅꯤ꯫ ꯂꯤꯂꯥꯁꯦ ꯁꯥꯡꯉꯦ ꯍꯥꯏꯇꯥꯔꯦ ꯍꯧꯖꯤꯛꯁꯦ ꯂꯤꯂꯥꯁꯦ꯫ ꯑꯗꯨꯅ ꯂꯤꯂꯥꯁꯦ ꯁꯥꯡꯈꯤꯕꯁꯦ ꯃꯊꯪ ꯁꯥꯟꯅꯔꯛꯑꯀꯥꯟꯗ ꯁꯥꯡꯉꯤꯁꯦ ꯀꯛꯊꯠꯂꯛꯀꯅꯤ, ꯋꯥꯠꯂꯦ ꯍꯥꯞꯆꯤꯟꯒꯅꯤ꯫ ꯂꯤꯂꯥꯁꯦ ꯐꯣꯡꯉꯒ ꯌꯦꯡꯀꯥꯟꯗ, "ꯑꯦ, ꯁ꯭ꯋꯥꯏꯗ ꯅꯣꯛꯄ ꯋꯥꯠꯈ꯭ꯔꯦ", ꯀꯣꯟꯅ ꯍꯥꯞꯆꯤꯜꯂꯛꯇꯣꯏꯅꯤ꯫ "ꯑꯦ, ꯁ꯭ꯋꯥꯏꯁꯦ ꯀꯞꯄ ꯍꯦꯟꯃꯟꯈ꯭ꯔꯦ", ꯀꯛꯊꯠꯇꯣꯏꯅꯤ꯫ "ꯁ꯭ꯋꯥꯏꯁꯦ ꯗꯥꯏꯂꯣꯛ ꯁꯥꯡꯃꯟꯈ꯭ꯔꯦ", ꯑꯗꯩ ꯑꯦꯛꯇꯤꯡ ꯐꯖꯈꯤꯗ꯭ꯔꯦ ꯀꯣ, ꯁꯨꯃꯥꯏꯅ ꯂꯤꯂꯥꯒꯤ ꯇꯧꯋꯦꯕ꯫ ꯁꯝꯅ ꯍꯥꯏꯔꯕꯗ ꯑꯩꯈꯣꯏꯒꯤ ꯑꯣꯖꯥꯁꯤꯡꯅ, ꯂꯤꯂꯥꯒꯤ ꯑꯣꯖꯥꯁꯤꯡꯅꯀꯣ, ꯇꯥꯛꯄꯤꯔꯝꯕꯗ ꯍꯥꯏꯕꯤꯔꯛꯄ ꯋꯥꯐꯝ ꯑꯃꯈꯛ ꯂꯩꯌꯦ ꯃꯣꯏꯅ꯫ ꯀꯩꯁꯥꯝꯊꯣꯡ ꯊꯣꯏꯕꯤ ꯍꯥꯏꯕ ꯂꯤꯂꯥꯁꯦ ꯌꯥꯝꯅ ꯁꯥꯡꯅ ꯁꯥꯟꯅꯈꯤꯕ ꯂꯤꯂꯥꯁꯤꯡꯒꯤ ꯃꯅꯨꯡꯗ ꯂꯤꯂꯥ ꯑꯃꯅꯦ꯫ ꯃꯌꯥꯝ ꯀꯩꯁꯥꯝꯊꯣꯡ ꯊꯣꯏꯕꯤ ꯍꯥꯏꯕꯗ ꯈꯪꯗꯕ ꯀꯅꯥꯕꯨ ꯂꯩꯒꯦ? ꯀꯩꯁꯥꯝꯊꯣꯡ ꯊꯣꯏꯕꯤ ꯍꯥꯏꯁꯦ ꯑꯩꯒꯥ ꯄꯥꯃꯦꯁꯣꯔ ꯀꯥꯏꯅ ꯍꯥꯏ, ꯃꯌꯥꯝ ꯈꯪꯗꯕ ꯂꯩꯇꯦꯗꯅꯀꯣ꯫ ꯑꯗꯨꯅ ꯀꯩꯁꯥꯝꯊꯣꯡ ꯊꯣꯏꯕꯤ ꯍꯥꯏꯔꯤꯕ ꯂꯤꯂꯥꯁꯤ ꯑꯍꯥꯟꯕ ꯂꯤꯂꯥꯁꯤ ꯇꯦꯟꯊꯥꯗ ꯐꯣꯡꯉꯦ ꯍꯥꯏ, ꯑꯩꯈꯣꯏ ꯑꯣꯖꯥ ꯏꯕꯣꯌꯥꯏꯃ ꯈꯨꯃꯟꯅ ꯇꯥꯛꯄꯤꯕꯗ꯫ ꯀꯩꯁꯥꯝꯊꯣꯡ ꯊꯣꯏꯕꯤ ꯐꯣꯡꯕꯁꯤꯗ ꯇꯦꯟꯊꯥꯗ ꯂꯤꯂꯥꯁꯤ ꯌꯦꯡꯕꯗ, ꯇꯦꯟꯊꯥꯒꯤ ꯃꯤꯌꯥꯝꯅ, ꯂꯤꯂꯥ ꯌꯦꯡꯕꯤꯔꯤꯕ ꯃꯤꯌꯥꯝꯅ ꯍꯥꯏꯇꯥꯔꯦ, ꯌꯦꯡꯗꯕꯅ ꯅꯠꯇꯕ, ꯑꯌꯦꯡꯕꯅ, "ꯑꯁ, ꯁꯤꯕꯨ ꯂꯤꯂꯥꯅꯤꯅ ꯅꯣꯏꯅ ꯁꯥꯟꯅꯩꯁꯦ, ꯂꯤꯂꯥꯁꯦ ꯇꯣꯛꯊꯣꯛꯑꯣꯗ, ꯂꯤꯂꯥꯁꯦ ꯐꯖꯗꯦ" ꯍꯥꯏꯗꯅ ꯌꯦꯡꯕ ꯃꯤꯅ ꯍꯥꯏ ꯍꯥꯏ꯫ ꯑꯗ ꯂꯤꯂꯥꯁꯤ ꯐꯖꯕ ꯂꯤꯂꯥꯗꯨꯗ ꯇꯦꯟꯊꯥꯒꯤ ꯃꯤꯌꯥꯝꯅ ꯐꯖꯗꯦꯅ ꯍꯥꯏꯕꯗꯤ ꯅꯠꯇꯦꯕ꯫ ꯐꯣꯡꯉꯛꯄ ꯃꯇꯝꯗꯨꯗ ꯂꯤꯂꯥꯗꯨꯒꯤ ꯑꯩꯈꯣꯏꯒꯤ ꯅꯧꯔꯛꯄꯒꯤ ꯍꯥꯏꯒꯗ꯭ꯔꯥ, ꯗꯥꯏꯂꯣꯛ ꯐꯥꯗꯕꯒꯤ ꯍꯥꯏꯒꯗ꯭ꯔꯥ, ꯃꯅꯤꯡ ꯃꯃꯥꯡ ꯑꯣꯟꯊꯣꯛ ꯑꯣꯟꯁꯤꯟ ꯀꯩꯒꯨꯝꯕ ꯈꯔ ꯂꯩꯕꯗꯩ ꯍꯥꯏꯇꯥꯔꯦ꯫ ꯑꯗꯨꯕꯨ ꯄꯔꯥ ꯑꯃꯅꯦꯕ, ꯇꯦꯟꯊꯥꯒꯤ ꯌꯦꯡꯍꯧꯕ ꯃꯤꯌꯥꯝꯅ ꯍꯥꯏꯕꯗꯨꯗꯒꯤ ꯑꯃꯨꯛ ꯍꯟꯅ ꯂꯤꯂꯥꯁꯦ ꯔꯤꯚꯥꯏꯁ ꯇꯧꯕꯅꯦ ꯃꯣꯏꯅ, ꯑꯣꯖꯥꯁꯤꯡꯅ ꯍꯥꯏꯇꯥꯔꯦ꯫ ꯃꯃꯩꯊꯪꯗ ꯈꯤꯇꯪ ꯑꯃꯨꯛ ꯁꯦꯝꯗꯣꯛꯄ, ꯈꯤꯇꯪ ꯑꯃꯨꯛ ꯁꯦꯝꯗꯣꯛꯄ, ꯈꯤꯇꯪ ꯑꯃꯨꯛ ꯁꯦꯝꯗꯣꯛꯄ꯫ ꯑꯗꯨ ꯂꯤꯂꯥꯗꯤ ꯆꯠꯅ ꯆꯠꯅꯅꯤꯀꯣ, ꯂꯤꯂꯥꯗꯤ ꯁꯣ ꯁꯥꯟꯅ ꯁꯥꯟꯅꯅ ꯈꯤꯇꯪ ꯁꯦꯝꯗꯣꯛꯄ, ꯈꯤꯇꯪ ꯁꯦꯝꯗꯣꯛꯄ꯫ ꯃꯃꯩꯊꯪꯗ ꯂꯤꯂꯥꯁꯦ ꯁꯤꯠ ꯅꯥꯜꯂꯀꯥꯟꯗꯗꯤ ꯀꯩꯗꯧꯔꯦ? ꯀꯩꯁꯥꯝꯊꯣꯡ ꯊꯣꯏꯕꯤꯁꯦ ꯂꯤꯂꯥ ꯆꯍꯤ 7 ꯁꯥꯟꯅꯈꯤꯕ꯫ ꯆꯍꯤ 7꯫ ꯑꯗꯨ ꯃꯌꯥꯝꯗꯤ ꯑꯩꯈꯣꯏ ꯁꯤꯗꯩꯗ ꯍꯥꯀꯨꯝꯒꯤ ꯂꯤꯂꯥ ꯁꯥꯟꯅꯩ ꯑꯗꯣ, "ꯑꯦ, ꯑꯔꯤꯕꯅꯤꯗ"ꯅ ꯍꯥꯏꯌꯦꯕ ꯑꯩꯈꯣꯏ ꯁꯤꯗꯗꯤ꯫ ꯋꯥꯈꯜ ꯇꯥꯗꯕ ꯃꯌꯥꯝ ꯀꯩꯁꯥꯝꯊꯣꯡ ꯊꯣꯏꯕꯤꯁꯦ ꯀꯃꯥꯏꯅ ꯇꯧꯒꯦꯕ? ꯑꯍꯥꯟꯕꯗ ꯀꯩꯁꯥꯝꯊꯣꯡ ꯊꯣꯏꯕꯤꯁꯤꯒꯤ ꯍꯦꯔꯣꯏꯟꯒꯤ ꯃꯄꯥ ꯁꯥꯕꯁꯤ ꯑꯣꯖꯥ ꯀꯩꯔꯥꯎ ꯔꯥꯖꯦꯅ ꯁꯥꯏꯌꯦꯕ꯫ ꯀꯩꯅꯣꯒꯤ ꯆꯥꯛꯀꯧꯕꯒꯤ ꯀꯩꯅꯣꯗꯨꯗꯤ, ꯑꯋꯨꯟꯄꯣꯠ ꯄꯣꯔꯛꯅꯕ ꯃꯥꯜ ꯇꯥꯇꯥ ꯒꯥꯔꯤꯗꯨ 10 ꯄꯨꯔ ꯂꯥꯛꯄꯤꯔꯣ ꯀꯥꯏꯅ ꯇꯧꯕꯗꯣ꯫ ꯑꯗꯨꯒ ꯀꯩꯅꯣ, ꯂꯩꯁꯥꯕꯤꯅ ꯆꯥꯅꯕꯗꯨꯅ ꯔꯧꯗꯨ ꯃꯄꯨꯝ ꯈꯨꯅꯤꯡ ꯈꯨꯅꯤꯡꯃꯨꯛ ꯁꯥꯕꯗꯣ ꯄꯨꯝꯇꯥꯎ ꯄꯨꯝꯇꯥꯎ ꯇꯧꯕꯤꯔꯣ ꯀꯥꯏꯅ ꯇꯧꯕ꯫ ꯌꯥꯝ ꯐꯖꯕꯅꯦꯕ ꯑꯣꯖꯥ ꯀꯩꯔꯥꯎꯅ ꯍꯥꯏꯕꯗꯣ꯫ ꯑꯩꯈꯣꯏꯗꯤ ꯑꯁ ꯑꯣꯟꯊꯣꯛ ꯅꯨꯡꯉꯥꯏꯖꯈ꯭ꯔꯕ ꯗꯥꯏꯂꯣꯛꯇꯣ ꯑꯃꯃꯝꯇꯪ ꯇꯥꯕꯗꯅꯦ꯫ ꯍꯦꯛꯇ ꯀꯔꯤ ꯍꯥꯏꯅꯤ, ꯏꯁꯥꯁꯦ ꯅꯨꯡꯉꯥꯏꯖꯕꯗꯨꯅꯤꯗ꯫ ꯑꯗꯨꯗꯒꯤ ꯑꯣꯖꯥ ꯔꯥꯖꯦꯟꯅ ꯆꯍꯤ 3 ꯁꯥꯟꯅꯔꯦꯀꯣ꯫ ꯑꯣꯖꯥ ꯔꯥꯖꯦꯟꯅ ꯆꯍꯤ 3 ꯁꯥꯟꯅꯔꯀꯥꯟꯗ ꯃꯊꯪꯒꯤ ꯁꯤꯖꯟꯗ ꯑꯣꯖꯥ ꯔꯥꯖꯦꯟꯁꯦ ꯑꯇꯣꯞꯄ ꯗꯣꯜ ꯑꯃꯗ ꯆꯠꯈ꯭ꯔꯦꯕ, ꯍꯥꯏꯕꯗꯤ ꯂꯤꯂꯥꯒꯤ ꯇ꯭ꯔꯥꯟꯁꯐꯔꯗ ꯆꯠꯈ꯭ꯔꯦꯕ꯫ ꯑꯗꯨꯒꯤ ꯃꯊꯪꯗꯒꯤ ꯑꯩꯈꯣꯏ ꯑꯣꯖꯥ ꯊꯣꯏꯕ, ꯃꯌꯥꯝꯅ ꯏꯕꯥꯏ ꯊꯣꯏꯕ ꯀꯥꯏꯅ ꯍꯥꯏꯅꯕꯗꯣ, ꯏꯕꯥꯏ ꯊꯣꯏꯕꯗꯨꯅ ꯑꯃꯨꯛ ꯀꯨꯝꯃꯦꯕ꯫ ꯑꯗꯩꯗ ꯑꯩꯈꯣꯏꯒꯤ ꯀꯔꯤ, ꯑꯣꯖꯥ ꯆꯤꯡꯂꯦꯟ ꯑꯃꯨꯛ ꯄꯥꯎ ꯍꯩꯗꯣꯛꯄ ꯂꯥꯛꯑꯦꯕ꯫ ꯑꯗꯨꯗ ꯑꯃꯨꯛ ꯀꯩꯁꯥꯝꯊꯣꯡ ꯊꯣꯏꯕꯤꯁꯨ ꯑꯩꯈꯣꯏꯒꯤ ꯏꯕꯥꯏ ꯊꯣꯏꯕꯅ ꯑꯃꯨꯛ ꯑꯣꯏꯌꯦꯕ꯫ ꯑꯗꯨ ꯑꯣꯏꯕ ꯃꯇꯝꯗꯨꯗꯗꯤ ꯆꯞ ꯃꯥꯟꯅꯩ, ꯂꯤꯂꯥꯗꯤ ꯆꯞ ꯃꯥꯟꯅꯩꯀꯣ꯫ ꯑꯗ ꯑꯣꯖꯥ ꯀꯩꯔꯥꯎꯅ ꯀꯨꯝꯃꯝꯕ ꯔꯣꯜꯗꯨ ꯑꯣꯖꯥ ꯏꯕꯥꯏ ꯊꯣꯏꯕꯅ ꯑꯣꯏꯕ꯫ ꯑꯩꯈꯣꯏꯗ ꯑꯅꯤꯃꯛ ꯂꯩ ꯂꯤꯂꯥ ꯑꯅꯤꯃꯛ, ꯑꯃꯅ ꯑꯣꯖꯥ ꯀꯩꯔꯥꯎꯅ ꯑꯣꯏꯕ, ꯑꯃꯅ ꯑꯣꯖꯥ ꯏꯕꯥꯏ ꯊꯣꯏꯕꯅ ꯑꯣꯏꯕꯗꯣ꯫ ꯑꯗꯨ ꯂꯩꯌꯦꯕ ꯑꯅꯤꯁꯦ, ꯁꯤꯁꯨ ꯃꯍꯥꯎ ꯑꯃꯅꯤ ꯍꯥꯏꯇꯥꯔꯦ꯫ ꯑꯗꯨꯒ ꯑꯃꯨꯛ ꯃꯊꯪꯒꯤ ꯁꯤꯖꯟꯗ ꯑꯣꯖꯥ ꯊꯣꯏꯕ ꯑꯃꯨꯛ ꯑꯇꯣꯞꯄ ꯃꯐꯝꯗ ꯆꯠꯈ꯭ꯔꯦ, ꯑꯣꯖꯥ ꯀꯩꯔꯥꯎ ꯑꯃꯨꯛ ꯍꯜꯂꯛꯑꯦ ꯆꯥꯛꯊꯦꯛꯄꯤꯗ꯫ ꯑꯗꯨ ꯍꯜꯂꯛꯄ ꯃꯇꯝꯗ ꯑꯣꯖꯥ ꯀꯩꯔꯥꯎꯅ ꯑꯃꯨꯛ ꯉꯁꯥꯏ ꯀꯩꯁꯥꯝꯊꯣꯡ ꯊꯣꯏꯕꯤ ꯁꯥꯟꯅꯩꯌꯦꯕ꯫ ꯑꯗꯨꯅ ꯇꯥꯛꯄꯗꯤ ꯁꯤꯖꯟ ꯑꯅꯤꯒꯤ ꯆꯍꯤ 3, 3, 2, ꯑꯃꯨꯛ ꯍꯜꯂꯛꯄꯒ 7, ꯑꯗꯨꯅ ꯆꯍꯤ 7 ꯁꯥꯟꯅꯈꯤꯕ ꯂꯤꯂꯥꯁꯦ꯫ ꯑꯗꯨꯅ ꯐꯣꯡꯕ ꯃꯇꯝꯗ ꯅꯨꯡꯉꯥꯏꯈꯤꯗ꯭ꯔꯁꯨ ꯂꯤꯂꯥꯁꯦ ꯁꯦꯝꯇꯣꯛꯑ ꯁꯦꯝꯇꯣꯛꯑꯀꯥꯟꯗ ꯐꯖꯕ ꯂꯩꯌꯦꯕ꯫ ꯑꯗꯨꯅ ꯑꯩꯈꯣꯏꯒꯤꯁꯨ ꯂꯥꯛꯂꯔꯣꯏ ꯑꯃꯨꯛ ꯌꯦꯅꯤꯡꯊꯥꯁꯦ ꯑꯍꯥꯟꯕ ꯐꯣꯡꯕꯗ ꯂꯤꯂꯥꯁꯦ ꯐꯖꯕ ꯌꯥꯗꯦꯕ꯫ ꯂꯥꯛꯂꯔꯣꯏ ꯑꯃꯨꯛ ꯌꯦꯅꯤꯡꯊꯥꯁꯦ꯫ ꯑꯩ ꯁꯤꯟ ꯑꯍꯨꯝ ꯊꯣꯛꯑꯝꯃꯤ, ꯑꯗꯒꯤ ꯑꯩꯈꯣꯏ ꯀꯥꯟꯇ ꯄꯨꯂꯤꯁ ꯁꯥꯕ ꯑꯃꯨꯛ ꯌꯥꯎꯔꯝꯃꯤ, ꯑꯗꯩ ꯁꯨꯔꯖꯤꯠꯁꯨ ꯃꯇꯦꯛ ꯑꯃ ꯌꯥꯎꯔꯝꯃꯤ꯫ ꯁꯨꯔꯖꯤꯠꯀꯤ ꯁꯤꯟ ꯂꯧꯊꯣꯛꯈ꯭ꯔꯦ, ꯀꯥꯟꯇꯅ ꯀꯨꯝꯍꯧꯔꯦ, ꯀꯥꯟꯇꯒꯤ ꯁꯤꯟ ꯂꯧꯊꯣꯛꯈ꯭ꯔꯦ꯫ ꯑꯩꯒꯤ ꯁꯤꯟ ꯑꯍꯨꯝ ꯊꯣꯛꯄꯗꯨꯅ ꯑꯅꯤꯈꯛ ꯊꯣꯛꯑꯦ꯫ ꯑꯗꯨꯒ ꯑꯇꯩ ꯑꯇꯩꯒꯤꯁꯨ ꯈꯔ ꯍꯣꯡꯗꯣꯛ ꯍꯣꯡꯖꯤꯟ ꯇꯧꯔꯦ꯫ ꯃꯃꯩꯊꯪꯗꯗꯤ ꯁꯤꯠ ꯅꯥꯟꯕ ꯄ꯭ꯂꯦ ꯑꯃ ꯑꯣꯏꯗꯅ ꯍꯧꯖꯤꯛ ꯍꯧꯖꯤꯛꯁꯨ ꯁꯥꯟꯅꯔꯤꯕ꯫ ꯁꯤ ꯋꯥꯅꯤ꯫ Anyway, thank you so much. ꯊꯥꯒꯠꯆꯔꯤ꯫ ꯑꯩ ꯀꯣꯜ ꯂꯧꯈꯠꯆꯔꯔꯣꯏ, ꯃꯇꯝ ꯂꯣꯏꯔꯦ꯫ ꯉꯁꯤꯒꯤ ꯃꯇꯝꯁꯤ ꯇꯦꯟꯁꯤꯟꯖꯔꯒꯦ꯫ ꯑꯗꯨꯒ ꯃꯔꯛꯇ ꯃꯇꯦꯡ ꯄꯥꯡꯕꯤꯔꯛꯄ ꯈꯔꯗꯤ ꯑꯉꯥꯡꯈꯩꯅ ꯑꯗꯨꯝ ꯂꯥꯎꯊꯣꯛꯇꯕ ꯑꯩꯈꯣꯏꯅ ꯏꯁꯟꯕ ꯈꯔꯁꯨ ꯂꯩꯖꯩ꯫ ꯁꯔꯃꯨꯔꯥꯏꯂꯥꯄꯝ ꯁꯅꯥꯇꯣꯝꯕꯤꯅ ꯏꯟꯁꯄꯦꯛꯇꯔ ꯇꯌꯥꯏꯒꯤ ꯒꯥꯡꯃꯩꯒꯤ ꯗꯥꯏꯂꯣꯛ ꯐꯖꯈꯤꯅ꯫ ꯑꯉꯝꯕꯁꯤꯡꯒꯤ ꯃꯇꯥꯡꯗ, "ꯑꯉꯝꯕꯅ ꯉꯝꯕꯁꯤꯡ ꯉꯝꯃꯤꯀꯣꯅ" ꯍꯥꯏꯔꯛꯄꯗꯨꯗ ꯂꯨꯄꯥ 500 ꯄꯤꯕꯤꯔꯛꯈꯤꯕꯅꯤ꯫ ꯊꯥꯒꯠꯆꯔꯤ ꯃꯗꯨꯒꯤꯗꯃꯛ꯫ ꯑꯗꯨꯒ ꯁꯥꯔ ꯖꯌꯟꯇ ꯊꯥꯒꯠꯆꯔꯤ꯫ ꯏꯃꯥ ꯃꯦꯝꯃꯒꯤ ꯍꯥꯏꯇꯥꯔꯦꯀꯣ, ꯔꯦꯗꯤꯑꯣ ꯂꯩꯅꯅꯕꯒꯤ 500 ꯄꯤꯕꯤꯔꯛꯄ, ꯏꯅꯥꯎ ꯁꯦꯛꯁꯄꯤꯌꯔ ꯂꯨꯄꯥ 500 ꯑꯃꯁꯨ ꯄꯤꯕꯤꯔꯛꯈꯤꯕ ꯍꯥꯏꯕ ꯇꯥꯔꯦ꯫ ꯑꯩ ꯏꯃꯥ ꯃꯦꯝꯃꯒꯤ ꯔꯦꯗꯤꯑꯣ ꯄꯤꯕ ꯉꯝꯗ꯭ꯔꯤ, ꯑꯗꯨꯛꯀꯤ ꯃꯇꯤꯛ ꯆꯤꯟꯕꯅ꯫ ꯑꯩ ꯌꯥꯝ ꯌꯥꯡꯅ ꯄꯤꯅꯕ ꯍꯣꯠꯅꯖꯒꯅꯤ꯫ ꯈ꯭ꯋꯥꯏꯔꯥꯛꯄꯝ ꯕꯔꯅꯥꯕꯇꯤ ꯀꯣꯡꯕꯗꯒꯤꯅ ꯂꯥꯛꯄꯤꯔꯒ ꯂꯨꯄꯥ 300 ꯄꯤꯕꯤꯔꯝꯕꯅꯤ, ꯃꯗꯨꯒꯤꯗꯃꯛꯇꯁꯨ ꯊꯥꯒꯠꯆꯔꯤ꯫ ꯅꯥꯎꯔꯦꯝ ꯏꯕꯦꯝꯃꯜ, ꯊꯥꯒꯠꯆꯔꯤ꯫ ꯂꯨꯄꯥ 2500 ꯄꯤꯕꯤꯔꯝꯕ, ꯑꯗꯨ ꯃꯔꯤꯛ ꯆꯨꯝꯅ ꯏꯕꯤꯔꯛꯇ꯭ꯔ ꯃꯥꯜꯂꯦ꯫ ꯈ꯭ꯋꯥꯏꯔꯥꯛꯄꯝ ꯁꯨꯃꯟ, ꯑꯩꯈꯣꯏꯒꯤ ꯁꯦꯛꯃꯥꯏꯗꯒꯤ ꯂꯨꯄꯥ 500 ꯄꯤꯕꯤꯔꯛꯈꯤꯕꯅꯤ, ꯃꯗꯨꯒꯤꯗꯃꯛꯇꯁꯨ ꯊꯥꯒꯠꯆꯔꯤ꯫ ꯑꯗꯨꯒ ꯃꯦꯗꯥꯝ ꯈꯦꯗꯥꯄꯇꯤ ꯀꯣꯟꯊꯧꯖꯝ, ꯕꯥꯕꯨ ꯕꯖꯥꯔꯗꯒꯤꯅ ꯂꯨꯄꯥ 1000 ꯏꯟꯁꯄꯦꯛꯇꯔ ꯇꯦꯡꯉꯩꯒꯤ ꯄꯔꯤꯡꯁꯤ ꯄꯦꯟꯕꯗꯒꯤ ꯍꯥꯏꯇꯥꯔꯦ ꯄꯤꯕꯤꯔꯛꯄꯅꯤ꯫ ꯑꯗꯨꯅ ꯌꯥꯝ ꯅꯨꯡꯉꯥꯏꯖꯩ ꯃꯗꯨꯒꯤꯗꯃꯛ, ꯄꯤꯕꯤꯔꯛꯄꯁꯤꯒꯤꯗꯃꯛ ꯍꯥꯏꯇꯥꯔꯦ꯫ ꯀꯣꯜꯗꯤ ꯌꯥꯝ ꯂꯥꯛꯏ, ꯀꯣꯜꯗꯤ ꯂꯧꯈꯠꯆꯔꯔꯣꯏ, ꯃꯇꯝꯁꯤ ꯌꯥꯈꯤꯗ꯭ꯔꯦ, 1:30ꯅ ꯑꯩꯅ ꯍꯥꯏꯖꯈꯤꯕꯗꯣ꯫ ꯑꯗꯨꯅ ꯍꯌꯦꯡꯒꯤ ꯄꯨꯡꯐꯝꯗ ꯑꯃꯨꯛ ꯄꯨꯛꯅꯤꯡꯒꯤ ꯋꯥꯔꯣꯜꯗ ꯃꯌꯥꯝ ꯊꯦꯡꯅꯃꯤꯟꯅꯔꯁꯤ꯫ ꯑꯗꯨꯒ ꯑꯣꯖꯥ ꯍꯤꯔꯣꯝ ꯁꯃꯥꯅꯟꯗ, ꯏꯟꯇꯔꯅꯦꯁꯅꯦꯜ ꯔꯦꯐ꯭ꯔꯤ ꯐ꯭ꯔꯣꯝ ꯃꯅꯤꯄꯨꯔꯗꯒꯤꯅ ꯍꯥꯏꯕ ꯇꯥꯏ, ꯑꯩꯈꯣꯏꯒꯤ ꯊꯧꯔꯝꯁꯤꯗ ꯊꯥꯕꯤꯔꯛꯄ ꯈꯦꯂꯣ ꯏꯟꯗꯤꯌꯥꯒꯤ ꯚꯤꯗꯤꯑꯣ ꯃꯇꯦꯛ ꯑꯃ ꯊꯥꯕꯤꯔꯛꯑꯦ꯫ ꯚꯤꯗꯤꯑꯣꯁꯤ ꯈꯤꯇꯪ ꯊꯦꯡꯈ꯭ꯔꯦ ꯍꯥꯏꯇꯥꯔꯦ ꯑꯣꯖꯥꯅ ꯊꯥꯕꯤꯔꯛꯏꯁꯦ꯫ ꯑꯗꯨꯕꯨ ꯑꯩ ꯂꯣꯏꯁꯤꯜꯂꯛꯄꯗ ꯃꯇꯦꯛ ꯑꯃꯇꯪꯗꯤ ꯎꯠꯄ ꯅꯪꯕ꯭ꯔꯥ ꯌꯦꯡꯖꯒꯦ꯫ ꯇꯧꯕꯇꯗꯤ ꯚꯤꯗꯤꯑꯣꯒꯨꯝꯕ ꯀꯩꯒꯨꯝꯕ ꯊꯥꯔꯛꯄꯁꯦ ꯍꯥꯟꯅ ꯃꯥꯡꯖꯧꯅꯅ ꯊꯥꯕꯤꯔꯛꯄ ꯅꯠꯇ꯭ꯔꯒꯗꯤ ꯑꯩꯈꯣꯏꯅ ꯍꯦꯛꯇ ꯎꯠꯄ ꯉꯝꯖꯗꯕ ꯍꯥꯏꯕ ꯇꯥꯏ꯫ ꯑꯩꯈꯣꯏꯒꯤ ꯈꯨꯗꯛꯀꯤ ꯑꯣꯏꯅ ꯗꯥꯎꯟꯂꯣꯗ ꯇꯧꯕ, ꯑꯗꯨꯒꯤ ꯁꯦꯝ ꯁꯥꯕ ꯍꯥꯏꯕꯅꯆꯤꯡꯕ ꯀꯌꯥ ꯃꯔꯨꯝ ꯂꯩ ꯍꯥꯏꯖꯔꯤꯕ꯫ ꯑꯗꯨꯕꯨ ꯍꯥꯏꯔꯤꯕꯁꯤꯒꯤ ꯊꯥꯕꯤꯔꯛꯄ ꯚꯤꯗꯤꯑꯣ ꯃꯇꯦꯛ ꯑꯃ, ꯑꯗꯣ ꯀꯔꯝꯍꯥꯏꯅ ꯇꯧꯕꯅꯣ, ꯑꯗꯨ ꯋꯥꯔꯣꯜꯗꯨꯗꯤ ꯏꯕꯤꯔꯛꯇ꯭ꯔꯦ ꯑꯣꯖꯥꯅꯀꯣ꯫ ꯎꯠꯂꯛꯄꯁꯤ ꯑꯣꯖꯥꯅ ꯊꯥꯕꯤꯔꯛꯄ ꯚꯤꯗꯤꯑꯣꯗꯨꯗꯤ ꯎꯠꯆꯔꯦ꯫ Khelo India Youth Game, Manipur win gold, defeated Bihar 2.0 girls squad event ꯇꯥꯛꯄꯤꯔꯦ꯫ Medal ceremony ꯍꯥꯏꯇꯥꯔꯦꯀꯣ, ꯄꯤꯔꯛꯈꯤꯕ ꯑꯗꯨꯒꯤꯗꯃꯛ ꯑꯩꯈꯣꯏꯒꯤ ꯆꯠꯈꯤꯕ ꯏꯟꯇꯔꯅꯦꯁꯅꯦꯜ ꯔꯦꯐ꯭ꯔꯤ ꯑꯣꯏꯕꯤꯔꯤꯕ ꯍꯤꯔꯣꯝ ꯁ꯭ꯌꯥꯃꯥꯅꯟꯗ, ꯃꯅꯤꯄꯨꯔꯗꯒꯤ ꯍꯥꯏꯕ ꯇꯥꯔꯦ꯫ ꯑꯗꯨꯒ ꯁꯔꯨꯛ ꯌꯥꯈꯤꯕ ꯁ꯭ꯇꯥꯐꯀꯤ ꯁꯦꯄꯥꯛ ꯇꯥꯀ꯭ꯔꯣ ꯋꯥꯔꯜ ꯀꯞ 2025 ꯄꯠꯅꯥ, ꯕꯤꯍꯥꯔ, ꯄꯠꯂꯤꯄꯨꯔꯥ ꯁ꯭ꯄꯣꯔꯠ ꯀꯝꯄ꯭ꯂꯦꯛꯁꯇ 20ꯗꯒꯤꯅ 25 ꯃꯥꯔꯆ 2025꯫ ꯃꯦꯟ ꯄꯥꯔꯇꯤꯁꯤꯄꯦꯟꯠ ꯐ꯭ꯔꯣꯝ ꯃꯅꯤꯄꯨꯔꯗꯒꯤ ꯌꯨꯝꯅꯥꯝ ꯑꯀꯥꯁ, ꯂꯥꯏꯐꯝ ꯈꯨꯅꯧ, ꯑꯗꯨꯒ ꯂꯥꯏꯁ꯭ꯔꯝ ꯂꯟꯆꯦꯟꯕ, ꯍꯩꯉꯥꯡ ꯃꯈꯥ ꯂꯩꯀꯥꯏ, ꯑꯗꯨꯒ ꯈꯨꯟꯅꯥꯏꯖꯝ ꯍꯦꯂꯦꯟꯗ꯭ꯔꯣ, ꯍꯩꯉꯥꯡ, ꯑꯗꯨꯒ ꯍꯩꯉꯥꯡ ꯃꯌꯥꯏ ꯂꯩꯀꯥꯏ, ꯁꯣꯔꯣꯛꯈꯥꯏꯕꯝ ꯃꯥꯂꯦꯝꯉꯥꯟꯕ, ꯍꯤꯌꯥꯡꯂꯝ, ꯑꯗꯨꯒ ꯋꯥꯍꯦꯡꯕꯝ ꯍꯦꯅꯔꯤ, ꯇꯣꯞ ꯁꯤꯐꯥꯏ꯫ ꯋꯤꯃꯦꯟ ꯄꯥꯔꯇꯤꯁꯤꯄꯦꯟꯠꯁꯤꯡꯒꯤꯅ ꯏꯂꯥꯡꯕꯝ ꯄ꯭ꯔꯤꯌꯥ, ꯍꯤꯌꯥꯡꯂꯝ, ꯁꯣꯏꯕꯝ ꯗꯥꯏꯅꯥ, ꯍꯩꯉꯥꯡ ꯃꯈꯥ ꯂꯩꯀꯥꯏ, ꯑꯣꯏꯅꯥꯝ ꯆꯥꯎꯕ, ꯍꯤꯌꯥꯡꯂꯝ, ꯑꯌꯦꯛꯄꯝ ꯃꯩꯄꯥꯛ, ꯐꯨꯕꯥꯂꯥ, ꯏꯂꯥꯡꯕꯝ ꯂꯩꯔꯦꯟꯇꯣꯝꯕꯤ, ꯍꯤꯌꯥꯡꯂꯝ, ꯁꯣꯔꯣꯛꯈꯥꯏꯕꯝ Elizabeth. So Indian team are training to Thailand till now. They will arrive tomorrow at India. Hirom ꯁ꯭ꯌꯥꯃꯥꯅꯟꯗ international ꯑꯩꯈꯣꯏꯒꯤ ꯔꯦꯐ꯭ꯔꯤꯁꯤꯅ ꯊꯥꯕꯤꯔꯛꯄꯅꯤ꯫ Thank you so much. ꯍꯟꯅ ꯍꯟꯅ ꯊꯥꯒꯠꯆꯔꯤ ꯍꯥꯏꯅ ꯃꯥꯏ ꯄꯥꯛꯄ ꯑꯗꯨ ꯚꯤꯗꯤꯑꯣꯁꯤ ꯑꯣꯖꯥ ꯃꯇꯨꯡꯗꯗꯤ ꯐꯩꯔꯒ ꯅꯝꯕꯤꯔꯛꯄ ꯍꯥꯏꯇꯥꯔꯦ꯫ ꯑꯗꯨꯅ ꯚꯤꯗꯤꯑꯣꯁꯤ ꯅꯝꯕ ꯀꯥꯟꯗ ꯌꯨꯡꯉ ꯅꯝꯕꯁꯤꯅ ꯅꯥꯀꯟꯗ ꯃꯥꯡꯍꯧꯔꯤꯁꯤ ꯀꯔꯤꯅꯣ? ꯀꯌꯥꯝ ꯃꯥꯡꯈ꯭ꯔꯦ? ꯕ꯭ꯂꯦꯛ ꯚꯤꯗꯤꯑꯣ ꯂꯩꯔꯤꯁꯤꯅꯦꯀꯣ꯫ ꯕ꯭ꯂꯦꯛ ꯚꯤꯗꯤꯑꯣꯁꯤ ꯃꯥꯡꯉꯤꯁꯦ꯫ ꯑꯗꯨꯅ ꯁꯤ ꯐꯩꯔꯒ ꯅꯝꯕꯤꯔꯝ ꯇꯥꯔꯒꯗꯤ ꯁ꯭ꯀ꯭ꯔꯤꯟꯁꯤ ꯐꯨꯜ ꯇꯥꯗꯧꯅꯦꯕ꯫ ꯃꯣꯕꯥꯏꯜ ꯅꯝꯕꯤꯕ ꯃꯇꯝꯗ ꯃꯌꯥꯝꯗ ꯎꯍꯟꯅꯤꯡꯉꯗꯤ ꯁꯥꯡꯅ ꯅꯝꯕꯒꯤ ꯃꯍꯨꯠꯇ ꯐꯩꯔꯒ ꯅꯝꯕꯤꯌꯨ ꯍꯥꯏꯇꯥꯔꯦ꯫ ꯊꯥꯒꯠꯆꯔꯤ ꯍꯟꯅ ꯍꯟꯅ ꯄꯨꯛꯅꯤꯡꯒꯤ ꯋꯥꯔꯣꯜꯗ ꯁꯔꯨꯛ ꯌꯥꯕꯤꯔꯤꯕ ꯃꯌꯥꯝ ꯄꯨꯝꯅꯃꯛ ꯁꯤꯒꯤ ꯊꯧꯔꯝ ꯑꯁꯤꯗ ꯃꯥꯏ ꯄꯥꯛꯍꯟꯕꯤꯕ꯫ ꯑꯗꯨꯒ ꯍꯟꯅ ꯍꯟꯅ ꯊꯥꯒꯠꯆꯔꯤ꯫ ꯊꯧꯔꯝꯁꯤ ꯂꯣꯏꯔꯀꯥꯟꯗ ꯀꯣꯜ ꯌꯥꯝ ꯂꯥꯛꯑꯦ, ꯑꯗꯨꯒ ꯋꯥꯔꯧꯕꯤꯔꯣꯏ꯫ ꯊꯧꯔꯝꯁꯤ ꯇꯥꯔꯒ ꯐꯣꯟ ꯇꯧꯕꯤꯌꯨ꯫ ꯊꯧꯔꯝ ꯂꯣꯏꯔꯦ ꯍꯥꯏꯅ ꯂꯥꯎꯊꯣꯛꯆꯈ꯭ꯔꯕꯅꯤ꯫ ꯑꯗꯨꯅ ꯊꯥꯒꯠꯆꯔꯤ ꯍꯟꯅ ꯍꯟꯅ ꯃꯌꯥꯝ ꯄꯨꯝꯅꯃꯛ ꯉꯁꯤꯒꯤ ꯄꯨꯛꯅꯤꯡꯒꯤ ꯋꯥꯔꯣꯜꯗ ꯍꯦꯟꯅ ꯃꯄꯨꯡ ꯐꯥꯍꯟꯕꯤꯕ ꯑꯁꯤꯒꯤꯗꯃꯛ꯫ ꯑꯗꯨꯒ ꯅꯤꯉꯣꯜ ꯃꯋꯥ ꯍꯥꯏꯔꯤꯕ ꯁꯨꯃꯥꯡ ꯀꯨꯝꯍꯩ ꯑꯁꯤꯒꯤ ꯍꯥꯏꯇꯥꯔꯦ, ꯏꯁꯩ ꯑꯅꯤꯈꯛ ꯃꯌꯥꯝꯗ ꯈꯨꯗꯣꯜ ꯇꯝꯖꯒꯦ ꯂꯣꯏꯁꯤꯜꯂꯛꯄꯗ ꯃꯌꯥꯝꯒꯤ꯫ ꯑꯗꯨꯒ ꯉꯁꯤꯒꯤ ꯊꯧꯔꯝꯗ ꯌꯥꯎꯕꯤꯔꯤꯕꯁꯤꯡ ꯍꯥꯏꯅꯤꯡꯉꯥꯏ ꯂꯩꯇꯅ ꯊꯥꯒꯠꯆꯔꯤ, ꯊꯧꯔꯝ ꯑꯁꯤꯗ ꯃꯄꯨꯡ ꯐꯥꯍꯟꯕꯤꯕ ꯑꯁꯤꯒꯤꯗꯃꯛ꯫ ꯑꯗꯨꯒ ꯄꯨꯝꯅꯃꯛꯄꯨ ꯈꯨꯔꯨꯝꯖꯔꯤ꯫ ꯑꯐꯕ ꯌꯥꯏꯐꯕ ꯂꯦꯝꯍꯧꯔꯤꯕ ꯄꯨꯡꯁꯤꯡꯁꯤꯡ, ꯄꯨꯡꯖꯥꯁꯤꯡ ꯑꯁꯤꯗ ꯑꯐꯕ ꯑꯣꯏꯃꯤꯟꯅꯁꯤ꯫ ꯈꯨꯔꯨꯝꯖꯔꯤ꯫ Take care. Hello. Hello. ꯇꯥꯗꯤꯌꯦ꯫ ꯍꯛꯇꯨꯅ ꯂꯩꯔꯦ꯫ ꯇꯥꯗ꯭ꯔꯒ ꯀꯃꯥꯏ? ꯏꯒꯤ ꯃꯌꯦꯛꯅ ꯇꯨꯡꯁꯤꯟꯗꯨꯅ ꯊꯝꯂꯤ ꯅꯪꯒꯤ ꯅꯨꯡꯁꯤꯕ꯫ ꯍꯛꯇꯨꯅ ꯂꯩꯔꯦ ꯏꯒꯤ ꯃꯌꯦꯛꯅ ꯇꯨꯡꯁꯤꯟꯗꯨꯅ ꯊꯝꯂꯤ ꯅꯪꯒꯤ ꯅꯨꯡꯁꯤꯕ꯫ ꯄꯨꯟꯁꯤꯟꯕꯤꯔꯦ ꯅꯥꯟꯊꯣꯛꯄ ꯌꯥꯗꯅ꯫ ꯍꯨ ꯑꯣꯟꯗ꯭ꯔꯤꯕ ꯅꯪꯒꯤ ꯅꯨꯡꯁꯤꯕꯅ ꯄꯨꯟꯁꯤꯟꯕꯤꯔꯦ ꯅꯥꯟꯊꯣꯛꯄ ꯌꯥꯗꯅ꯫ ꯍꯨ ꯑꯣꯟꯗ꯭ꯔꯤꯕ ꯅꯪꯒꯤ ꯅꯨꯡꯁꯤꯕꯅ ꯍꯛꯇꯨꯅ ꯂꯩꯔꯦ ꯏꯒꯤ ꯃꯌꯦꯛꯅ ꯇꯨꯡꯁꯤꯟꯗꯨꯅ ꯊꯝꯂꯤ ꯅꯪꯒꯤ ꯅꯨꯡꯁꯤꯕ꯫ ꯏꯒꯤ ꯃꯌꯦꯛꯅ ꯇꯨꯡꯁꯤꯟꯗꯨꯅ ꯊꯝꯂꯤ ꯅꯪꯒꯤ ꯅꯨꯡꯁꯤꯕ꯫ ꯍꯛꯇꯨꯅ ꯂꯩꯔꯦ ꯏꯒꯤ ꯃꯌꯦꯛꯅ ꯇꯨꯡꯁꯤꯟꯗꯨꯅ ꯊꯝꯂꯤ ꯅꯪꯒꯤ ꯅꯨꯡꯁꯤꯕ꯫ ꯄꯨꯟꯁꯤꯟꯕꯤꯔꯦ ꯅꯥꯟꯊꯣꯛꯄ ꯌꯥꯗꯅ ꯍꯨ ꯑꯣꯟꯗ꯭ꯔꯤꯕ ꯅꯪꯒꯤ ꯅꯨꯡꯁꯤꯕꯅ꯫ ꯄꯨꯟꯁꯤꯟꯕꯤꯔꯦ ꯅꯥꯟꯊꯣꯛꯄ ꯌꯥꯗꯅ ꯍꯨ ꯑꯣꯟꯗ꯭ꯔꯤꯕ ꯅꯪꯒꯤ ꯅꯨꯡꯁꯤꯕꯅ꯫ ꯍꯛꯇꯨꯅ ꯂꯩꯔꯦ ꯏꯒꯤ ꯃꯌꯦꯛꯅ ꯇꯨꯡꯁꯤꯟꯗꯨꯅ ꯊꯝꯂꯤ ꯅꯪꯒꯤ ꯅꯨꯡꯁꯤꯕ꯫ ꯇꯥꯔꯤꯕ ꯅꯣꯡ ꯅꯪꯅꯤ, ꯆꯣꯠꯂꯤꯕ ꯍꯛꯆꯥꯡ ꯑꯩꯅꯤ꯫ ꯇꯥꯔꯤꯕ ꯅꯣꯡꯁꯨ ꯅꯪꯅꯤ, ꯆꯣꯠꯂꯤꯕ ꯍꯛꯆꯥꯡ ꯑꯩꯅꯤ꯫ ꯆꯣꯠꯂꯔꯣ, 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 ꯉꯥꯏꯔꯤꯕ ꯅꯪꯕꯨ ꯑꯩꯅ꯫ ꯆꯣꯠꯂꯔꯣ, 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 ꯉꯥꯏꯔꯤꯕ ꯅꯪꯕꯨ ꯑꯩꯅ꯫ ꯋꯥꯡꯂꯤꯕꯅꯤ ꯑꯇꯤꯌꯥꯒꯨꯝ ꯅꯪꯅ, ꯊꯦꯡꯂꯨꯕꯅ ꯆꯨꯔꯛꯏ ꯑꯩꯁꯨ꯫ ꯏꯁꯥꯎ ꯊꯣꯛꯏ ꯊꯃꯣꯏꯗ, ꯐꯥꯔꯣ ꯉꯁꯤꯗꯤ ꯏꯁꯥꯎꯁꯦ꯫ ꯏꯁꯥꯎ ꯊꯣꯛꯏ ꯊꯃꯣꯏꯗ, ꯐꯥꯔꯣ ꯉꯁꯤꯗꯤ ꯏꯁꯥꯎꯁꯦ꯫ ꯊꯦꯡꯂꯨꯕꯅ ꯆꯨꯔꯛꯏ ꯑꯩꯁꯨ꯫ ꯋꯥꯡꯂꯤꯕꯅꯤ ꯑꯇꯤꯌꯥꯒꯨꯝ ꯅꯪꯅ꯫ ꯅꯣꯡꯂꯤꯛꯅ ꯆꯣꯠꯂꯕꯤ ꯍꯛꯆꯥꯡꯅꯤ, ꯐꯪꯂꯕꯔꯥ ꯑꯄꯥꯝꯕ ꯅꯪꯒꯤ? ꯄꯨꯈꯣꯡ ꯊꯜꯂꯤꯕ ꯅꯣꯡꯂꯤꯛꯅ ꯍꯪꯂꯤ ꯋꯥꯍꯪ ꯂꯤꯁꯤꯡ ꯂꯤꯁꯤꯡ, ꯊꯛꯂꯣ ꯇꯨꯈꯣꯡꯒꯤ ꯏꯗꯤ, ꯅꯣꯡꯂꯤꯛꯅ ꯆꯣꯠꯂꯕꯤ ꯍꯛꯆꯥꯡꯁꯤ, ꯅꯣꯡꯂꯤꯛꯅ ꯆꯣꯠꯂꯕꯤ ꯍꯛꯆꯥꯡꯁꯤ꯫ ꯏꯪꯂ ꯂꯥꯏꯖꯅ ꯊꯦꯡꯇꯅꯧꯔꯤ ꯀꯨꯆꯨꯗ, ꯈꯥꯡꯐꯝ ꯈꯪꯗꯦ ꯊꯃꯣꯏ, ꯂꯦꯞꯈꯤꯅꯨ ꯅꯣꯡꯁꯨ ꯊꯃꯣꯏ ꯏꯅꯣꯠ ꯀꯥꯔꯛꯂꯦ꯫ ꯏꯪꯂꯕ ꯂꯥꯏꯖꯅ ꯊꯦꯡꯕꯗ꯫ ꯌꯦꯡꯉꯨ ꯅꯨꯡꯁꯤꯅ ꯑꯩꯕꯨ꯫ ꯍꯣꯡꯗꯕ ꯃꯤꯐꯝꯅꯤ ꯑꯩꯁꯨ꯫ ꯅꯪꯅꯤꯡꯗ꯭ꯔꯕ ꯄꯥꯝꯕꯤꯅꯤ ꯑꯩꯁꯤ꯫ ꯇꯅꯧꯕꯤ ꯎꯔꯤꯒꯨꯝ ꯅꯪꯅ꯫ ꯊꯥꯔꯤꯕ ꯅꯣꯡꯁꯤ ꯅꯪꯅꯤ꯫ ꯆꯣꯠꯂꯤꯕ ꯍꯛꯆꯥꯡ ꯑꯩꯅꯤ꯫ ꯂꯦꯞꯇꯨꯅ ꯂꯩꯕꯤꯌꯨꯀꯣ ꯅꯨꯡꯁꯤꯕ ꯅꯪꯅ꯫ ꯃꯄꯣꯛ ꯈꯨꯗꯤꯡꯃꯛꯇ ꯊꯥꯗꯣꯛꯄꯤꯅꯨ ꯑꯩꯕꯨ꯫ ꯁꯛꯂꯕꯅꯤ ꯅꯪꯒꯤ ꯃꯄꯣꯛ ꯃꯄꯣꯛ ꯈꯨꯗꯤꯡ꯫ ꯁꯛꯈ꯭ꯔꯕ ꯋꯥꯁꯛꯅꯤ ꯍꯣꯡꯂꯔꯣꯏ ꯑꯃꯨꯛ, ꯅꯪꯅ ꯑꯩꯒꯤ ꯊꯋꯥꯏꯅꯤ꯫ ꯊꯥꯖꯕꯤꯌꯨ ꯅꯪꯅ ꯑꯩꯕꯨ꯫ ꯄꯥꯎꯈꯨꯝ ꯄꯤꯔꯒꯦ ꯋꯥꯍꯪ ꯀꯌꯥꯒꯤ, ꯄꯥꯎꯈꯨꯝ ꯄꯤꯔꯒꯦ ꯋꯥꯍꯪ ꯀꯌꯥ ꯀꯌꯥꯒꯤ꯫ ꯇꯥꯔꯤꯕ ꯅꯣꯡꯁꯨ ꯅꯪꯅꯤ, ꯆꯣꯠꯂꯤꯕ ꯍꯛꯆꯥꯡ ꯑꯩꯅꯤ꯫ ꯋꯥꯡꯂꯤꯕꯅꯤ ꯑꯇꯤꯌꯥꯒꯨꯝ ꯅꯪꯅ, ꯊꯦꯡꯂꯨꯕꯅ ꯆꯨꯔꯛꯏ ꯑꯩꯁꯨ꯫ ꯍꯦ, ꯍꯦ, ꯍꯦ꯫ ꯅꯨꯡꯉꯥꯏꯔꯕ ꯄꯥꯎꯖꯦꯜ, ꯅꯨꯡꯉꯥꯏꯔꯕ ꯄꯥꯎꯖꯦꯜ꯫ HN homeo clinic, ꯀꯣꯅꯨꯡ ꯃꯃꯥꯡ ꯋꯥꯡꯈꯩ, ꯅꯤꯌꯔ ꯊꯪꯒꯥꯜ ꯇꯦꯝꯄꯜ꯫ ꯄꯟꯖꯔꯤꯕ HN homeo clinic ꯑꯁꯤꯒꯤ ꯃꯔꯨꯑꯣꯏꯅ ꯁꯥꯏꯅꯣꯁꯥꯏꯇꯤꯁ, ꯇꯣꯟꯁꯤꯂꯥꯏꯇꯤꯁ ꯑꯃꯗꯤ ꯅꯨꯡꯁꯪ ꯏ ꯇꯥꯕ ꯑꯁꯤꯅꯆꯤꯡꯕꯁꯤꯡ ꯑꯁꯤꯒꯤ ꯀꯥꯟꯅꯕ ꯂꯧꯕꯤꯍꯧ꯫ ꯃꯐꯝꯅ HN homeo clinic, ꯀꯣꯅꯨꯡ ꯃꯃꯥꯡ ꯋꯥꯡꯈꯩ, ꯅꯤꯌꯔ ꯊꯪꯒꯥꯜ ꯇꯦꯝꯄꯜ꯫ ꯑꯌꯨꯛꯀꯤ ꯄꯨꯡ 9ꯗꯒꯤꯅ ꯄꯨꯡ 2:30 ꯐꯥꯎꯕ, ꯂꯣꯏꯅꯅ ꯅꯣꯡꯃꯥꯏꯖꯤꯡ ꯅꯨꯃꯤꯠ ꯑꯌꯨꯛꯀꯤ ꯄꯨꯡ